ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ MBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯏꯁꯤꯡ ꯆꯥꯏꯕꯤ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯏꯁꯤꯡ ꯆꯥꯏꯕꯤ꯫ ꯃꯝꯂꯔꯕ ꯑꯍꯤꯡꯒꯤ ꯃꯇꯝ ꯑꯗꯣ ꯅꯣꯡꯁꯨ ꯑꯗꯨꯃꯛ ꯖꯝ ꯖꯝ ꯆꯨꯔꯤ꯫ ꯅꯤꯄꯥ ꯑꯃꯈꯛ ꯃꯍꯥꯛ ꯃꯃꯩ ꯃꯀꯣꯛ ꯈꯪꯗꯈꯩ ꯆꯦꯜꯂꯛꯂꯤ꯫ ꯃꯈꯨꯠ ꯑꯗꯨꯗꯁꯨ ꯊꯥꯡꯁꯥꯡ ꯑꯃꯅꯤ ꯁꯥꯡꯅ ꯄꯥꯏꯔꯤꯕ꯫ ꯀꯔꯤꯒꯨꯝꯕ ꯍꯨꯔꯥꯟ ꯂꯣꯅꯥꯗ ꯊꯕꯛ ꯑꯃ ꯇꯧꯔꯝꯂꯕꯒꯤ ꯃꯄꯨ ꯅꯠꯇ꯭ꯔꯒꯅ ꯃꯤꯑꯣꯏ ꯈꯔꯅ ꯃꯍꯥꯛꯄꯨ ꯍꯥꯠꯂꯒꯦ ꯍꯥꯏꯗꯨꯅ ꯇꯥꯟꯅꯔꯛꯄꯒꯤ ꯃꯑꯣꯡꯒꯨꯝꯅ ꯇꯧꯔꯤ ꯃꯍꯥꯛꯅ ꯆꯦꯜꯂꯛꯂꯤꯕ ꯃꯑꯣꯡꯗꯣ꯫ ꯈꯪꯗꯕ ꯃꯤꯀꯨꯞꯇ ꯈꯪꯍꯧꯗꯦ, ꯖꯝ ꯂꯥꯎꯅ ꯏꯁꯤꯡ ꯏꯔꯣꯜꯅꯨꯡꯗꯨꯗ ꯇꯥꯊꯈꯤꯕ꯫ ꯆꯦꯜꯂꯛꯂꯤꯕ ꯃꯐꯝ ꯑꯁꯤ ꯐꯥꯎꯕ ꯃꯁꯥꯅ ꯋꯥꯈꯜ ꯑꯣꯏꯗꯕꯣꯏ ꯈꯣꯡꯅ ꯄꯨꯕ ꯃꯥꯏꯀꯩꯗ ꯆꯦꯜꯂꯛꯈꯤꯕꯅꯤ ꯅꯤꯄꯥꯗꯨ꯫ ꯁꯤꯡꯗꯨꯗ ꯑꯗꯨꯝ ꯇꯥꯁꯤꯜꯂꯛꯄꯗꯒꯤ ꯃꯈꯨꯠꯅ ꯄꯥꯏꯔꯝꯕ ꯊꯥꯡꯁꯥꯡꯗꯣ ꯊꯥꯈ꯭ꯔꯦ꯫ ꯊꯥꯕꯜꯒꯤ ꯃꯉꯥꯜꯅ ꯐꯥꯎꯊꯔꯛꯄ ꯏꯔꯣꯜꯅꯨꯡ ꯑꯗꯨꯗ ꯃꯁꯦꯠ ꯃꯉꯥꯜ ꯈꯔꯗꯤ ꯎꯔꯤ꯫ ꯊꯥꯕꯜꯒꯤ ꯃꯉꯥꯜ ꯊꯣꯛꯂꯔꯗꯅ ꯏꯔꯣꯜꯅꯨꯡ ꯑꯗꯨꯗ ꯃꯁꯦꯛ ꯃꯉꯥꯜ ꯎꯒꯅꯤ ꯍꯥꯏꯕꯒꯤꯁꯨ ꯅꯠꯇꯦ꯫ ꯏꯃꯝ ꯃꯝꯃꯤ ꯏꯔꯣꯜꯅꯨꯡ ꯑꯗꯨ꯫ ꯅꯣꯡꯅꯁꯨ ꯖꯝ ꯖꯝ ꯆꯨꯔꯔꯤꯕꯅꯤ꯫ ꯃꯁꯥꯗꯨ ꯏꯔꯣꯜꯅꯨꯡꯗꯨꯗꯒꯤ ꯇꯥꯎꯈꯠꯂꯛꯅꯕ ꯍꯥꯏꯗꯅ ꯀꯟꯅ ꯍꯣꯟꯒꯠꯂꯤ꯫ ꯃꯈꯨꯠ ꯑꯗꯨꯅ ꯍꯥꯏꯔ ꯍꯥꯏꯔꯒ ꯇꯥꯎꯈꯠꯂꯛꯂꯤ꯫ ꯉꯥꯏꯍꯥꯛꯀꯤ ꯃꯇꯨꯡꯗ ꯃꯁꯥꯗꯨ ꯏꯃꯥꯏ ꯌꯧꯕ ꯉꯝꯂꯦ꯫ ꯑꯀꯣꯏꯕꯗꯨꯗ ꯌꯦꯡꯉꯤ꯫ ꯀꯅꯥꯁꯨ ꯂꯩꯕ ꯎꯗꯕꯗꯨꯗꯒꯤ ꯇꯣꯔꯕꯥꯜ ꯑꯗꯨ ꯇꯝꯅ ꯀꯥꯈꯠꯂꯛꯂꯤ꯫ ꯇꯣꯔꯕꯥꯜ ꯑꯗꯨꯗ ꯐꯖꯔꯕ ꯃꯅꯝ ꯆꯦꯜꯂꯔꯕ ꯂꯩꯔꯥꯡ ꯀꯌꯥꯁꯨ ꯍꯧꯔꯤ꯫ ꯑꯗꯨꯕꯨ ꯅꯣꯡꯅ ꯖꯝ ꯖꯝ ꯆꯨꯕꯅꯤ꯫ ꯂꯩꯔꯥꯡꯁꯤꯡ ꯑꯗꯨꯒꯤ ꯊꯣꯠꯂꯔꯕ ꯂꯩꯅꯥꯗꯨꯗ ꯅꯣꯡꯂꯤꯛ ꯑꯗꯨꯅ ꯁꯥꯐꯨ ꯀꯟꯅ ꯆꯩꯅꯥ ꯄꯤꯅ ꯐꯨꯊꯔꯛꯄꯒꯨꯝ ꯇꯧꯔꯤ꯫ ꯇꯣꯔꯕꯥꯟ ꯑꯗꯨꯗ ꯐꯥꯎꯒꯠꯂꯛꯂꯔꯦ ꯍꯥꯏꯔꯒ ꯂꯩ ꯃꯔꯛ ꯑꯗꯨꯗ ꯉꯥꯏꯍꯥꯛ ꯂꯥꯎꯅ ꯐꯝꯃꯤ꯫ ꯈꯪꯕ ꯃꯤꯀꯨꯞꯇ ꯃꯁꯥꯗꯨ ꯂꯣꯡꯈ꯭ꯔꯥꯛ ꯂꯣꯡꯅ ꯍꯤꯞꯊꯈ꯭ꯔꯦ꯫ ꯅꯣꯡ ꯖꯝ ꯖꯝ ꯆꯨꯊꯔꯛꯂꯤꯕꯗꯨꯗ ꯃꯃꯤꯠꯇꯨꯗ ꯅꯣꯡꯂꯤꯛꯅ ꯊꯥꯕꯒꯤ ꯆꯩꯅꯥ ꯐꯥꯎꯕ ꯈꯪꯗꯈꯩ ꯅꯣꯡꯊꯛ ꯑꯗꯣꯝꯗ ꯌꯦꯡꯈꯠꯂꯤ꯫ ꯁꯨꯝꯅ ꯂꯩꯔꯤꯉꯩ ꯈꯪꯍꯧꯗꯦ, ꯃꯍꯥꯛ ꯑꯁꯤ ꯂꯩ ꯄꯥꯝꯕꯤꯁꯤꯡ ꯑꯗꯨꯒꯤ ꯃꯁꯦꯛ ꯃꯉꯥꯜ ꯀꯌꯥ ꯑꯃ, ꯂꯩꯅꯥꯁꯤꯡ ꯑꯃꯗꯤ ꯂꯩ ꯄꯥꯝꯕꯤꯗꯨꯒꯤ ꯃꯔꯥꯁꯤꯡ ꯐꯥꯎꯒꯠꯂꯛꯂꯒ ꯐꯥꯖꯤꯟꯈꯤ꯫ ꯉꯥꯏꯍꯥꯛꯀꯤ ꯃꯤꯀꯨꯞꯇ ꯅꯤꯄꯥꯗꯨ ꯍꯧꯒꯠꯅꯕ ꯍꯥꯏꯗꯅ ꯃꯨꯛꯄꯅꯤ꯫ ꯑꯗꯨꯕꯨ ꯍꯧꯒꯠꯄ ꯂꯦꯡꯕ ꯉꯝꯈꯤꯗ꯭ꯔꯦ꯫ ꯂꯩ ꯄꯥꯝꯕꯤꯁꯤꯡ ꯑꯗꯨꯅ ꯃꯁꯥ ꯄꯨꯝꯅꯃꯛ ꯐꯥꯖꯤꯟꯈ꯭ꯔꯦ꯫ ꯈꯣꯟꯖꯦꯜ ꯑꯗꯨ ꯈꯛꯇꯅꯤ ꯈꯥꯛꯅ ꯂꯥꯎꯔꯝꯈꯤꯕ, "ꯌꯥ!" ꯍꯥꯏꯗꯅ꯫ ꯃꯊꯪꯒꯤ ꯅꯨꯃꯤꯠꯀꯤ ꯑꯌꯨꯛ ꯌꯦꯟꯗꯥ ꯑꯉꯟꯕꯗꯅꯤ꯫ ꯁꯒꯣꯜ ꯈꯨꯔꯨꯞ ꯊꯥꯔꯔꯒ ꯆꯤꯡ ꯂꯝꯕꯤ ꯑꯗꯨꯗ ꯊꯧꯗꯨꯅ ꯂꯥꯛꯂꯤ꯫ ꯀꯔꯣꯝ ꯃꯥꯏꯀꯩꯗꯅꯣ ꯈꯣꯃꯩꯅ ꯂꯥꯛꯂꯔꯤꯕ꯫ ꯄꯥꯏꯇꯨ ꯈꯥꯎ ꯑꯃꯁꯨ ꯅꯥꯀꯜꯗꯨꯗ ꯌꯥꯜꯂꯤ꯫ ꯃꯀꯣꯛꯇꯁꯨ ꯀꯣꯛꯁꯦꯠ ꯑꯃ ꯁꯦꯠꯂꯤ꯫ ꯃꯟꯆꯨꯅꯔꯕ ꯈꯨꯗꯩ ꯑꯗꯨꯒ ꯂꯣꯏꯅꯗꯨꯅ ꯂꯥꯛꯂꯤ ꯃꯍꯥꯛ꯫ ꯉꯥꯏꯍꯥꯛꯀꯤ ꯃꯇꯨꯡꯗ ꯆꯤꯡꯆꯦꯞ ꯑꯗꯨ ꯌꯧꯔꯗꯨꯅ ꯃꯥꯏꯀꯩ ꯈꯥ ꯋꯥꯡꯗꯨ ꯅꯨꯡꯁꯥ ꯃꯉꯥꯜ ꯃꯔꯛ ꯑꯗꯨꯗ ꯃꯈꯨꯠ ꯑꯗꯨ ꯈꯜꯂꯒ ꯌꯦꯡꯂꯤ꯫ ꯀꯗꯥꯏꯋꯥꯏꯗꯅꯣꯅꯦ ꯂꯪꯊ꯭ꯔꯩ ꯄꯣꯛꯄꯤꯗꯨꯕꯣ? ꯇꯥꯛꯂꯛꯄꯒꯤ ꯃꯇꯨꯡ ꯏꯟꯅ ꯂꯥꯛꯄꯅꯤ꯫ ꯑꯩꯗꯤ ꯑꯃꯨꯛꯇꯐꯥꯎ ꯈꯪꯗ꯭ꯔꯦ꯫ ꯑꯣ, ꯑꯣ, ꯑꯣ꯫ ꯁꯤꯒꯤ ꯆꯤꯡ ꯑꯁꯤꯒꯤ ꯊꯪꯅꯕꯗ ꯃꯩꯈꯨ ꯈꯔ ꯀꯥꯕꯒꯨꯝ ꯎꯔꯦ꯫ ꯃꯁꯤꯗ ꯁꯣꯏꯗꯅꯃꯛꯀꯤ ꯂꯪꯊ꯭ꯔꯩ ꯄꯣꯛꯄꯤꯗꯣ ꯂꯩꯔꯝꯂꯒꯅꯤ꯫ ꯃꯈꯥ ꯇꯥꯅ ꯁꯒꯣꯜ ꯈꯨꯔꯨꯞ ꯊꯥꯔꯒ ꯊꯧꯗꯨꯅ ꯑꯗꯨꯃꯛ ꯆꯠꯈꯤ꯫ ꯁꯣꯝꯗꯅ ꯀꯝꯗꯧꯔꯤꯕ? ꯁꯨꯛꯂꯔꯕ ꯎꯃꯪ ꯑꯗꯨꯗ ꯅꯤꯄꯥ ꯑꯍꯨꯝꯈꯛ ꯃꯈꯨꯠꯇ ꯁꯤꯡꯖꯪ ꯄꯥꯏꯔꯔꯦ ꯍꯥꯏꯔꯒ ꯎ ꯑꯗꯨꯕꯨ ꯌꯥꯜꯂꯤ꯫ ꯃꯅꯤꯊꯣꯏꯅ, "ꯍꯩ, ꯍꯩ, ꯅꯪꯕꯨ ꯇꯥꯗꯕ꯭ꯔꯅꯦ? ꯀꯩꯗꯧꯔꯦ ꯃꯅꯤꯊꯣꯏ? ꯃꯤꯡ ꯀꯧꯅꯒꯨꯝꯁꯤ ꯍꯥꯏꯕꯅꯤꯅꯦ꯫ ꯑꯣ, ꯀꯩꯗꯧꯔꯒꯦ ꯍꯥꯏꯕꯅꯤꯅꯦ ꯅꯤꯄꯥ ꯅꯪꯕꯣ? ꯅꯪꯒꯤꯗꯨꯕꯨ ꯀꯌꯥꯝ ꯋꯥꯠꯂꯤꯒꯦ ꯇꯣꯛꯀꯗꯕ? ꯂꯝꯕꯤ ꯐꯥꯎꯅ ꯆꯠꯄ ꯃꯐꯝꯅꯤꯅꯦ ꯑꯩꯈꯣꯏꯅ ꯎ ꯌꯥꯜꯂꯤꯕꯁꯦ꯫" ꯑꯃꯗꯨꯅꯁꯨ ꯍꯥꯏꯔꯤ, "ꯅꯤꯄꯥ, ꯈꯖꯤꯛꯇꯪ ꯉꯥꯏꯔꯕꯅꯤ꯫ ꯑꯩꯒꯤ ꯁꯤꯗꯪ ꯇꯣꯛꯂꯕꯗꯤ ꯑꯩꯒꯤꯗꯤ ꯋꯥꯏ ꯑꯃ ꯁꯪꯂꯒꯅꯤ꯫" ꯁꯣꯝꯗ ꯅꯥꯀꯜꯗ ꯎ ꯑꯃ ꯌꯥꯜꯂꯤꯕ ꯅꯤꯄꯥ ꯑꯗꯨꯅ ꯌꯥꯜꯂꯤꯕ ꯎꯗꯨ ꯗꯝ ꯂꯥꯎꯅ ꯇꯨꯊꯈ꯭ꯔꯦ꯫ ꯇꯨꯊꯔꯛꯂꯤꯕ ꯎꯗꯨꯗ ꯃꯈꯣꯏ ꯑꯅꯤꯅ ꯌꯥꯜꯂꯝꯂꯤꯕ ꯎꯗꯨꯁꯨ ꯂꯦꯞꯂꯒ ꯆꯪꯁꯤꯟꯈꯤ꯫ ꯑꯗꯨꯒ ꯎꯗꯨꯕꯨ ꯃꯀꯛ ꯃꯀꯛ ꯀꯛꯅꯅꯕ ꯍꯣꯠꯅꯔꯤ꯫ ꯁꯨꯝꯅ ꯂꯩꯔꯤꯉꯩꯗ ꯃꯈꯣꯏ ꯑꯍꯨꯝ ꯃꯇꯨꯡ ꯑꯗꯣꯝꯗ ꯀꯔꯤꯒꯨꯝꯕ ꯑꯃ ꯐꯠ ꯁꯝꯂꯒ ꯆꯠꯈꯤꯕꯒꯨꯝ ꯃꯈꯣꯏ ꯑꯍꯨꯝ ꯁꯃꯤꯟ ꯐꯪꯏ꯫ ꯁꯤꯡꯖꯪ ꯑꯗꯨ ꯐꯠ ꯐꯠ ꯊꯥꯡꯒꯠꯂꯒ ꯃꯃꯥꯏ ꯂꯩꯔꯒ ꯌꯦꯡꯏ꯫ ꯑꯃꯅ ꯑꯃꯗ ꯏꯪꯒꯤꯠ ꯄꯤꯅꯔꯤ ꯃꯈꯣꯏ ꯑꯍꯨꯝꯗꯨ꯫ ꯃꯅꯤꯊꯣꯏ ꯀꯧꯕꯗꯨꯅ, "ꯑꯩ ꯎꯁꯦ ꯃꯁꯥ ꯏꯗꯣꯔꯛꯂꯒꯦ꯫ ꯅꯈꯣꯏꯅ ꯌꯦꯡꯉꯨ꯫ ꯃꯀꯛ ꯑꯃꯠꯇ ꯑꯣꯏꯔꯕꯁꯨ ꯄꯨꯈꯤꯗꯕ ꯌꯥꯗꯕꯅꯤ꯫" ꯒꯤ ꯃꯇꯨꯡꯗ ꯎꯗꯨꯕꯨ ꯇꯣꯞ ꯇꯣꯞ ꯌꯥꯜꯂꯔꯦ ꯍꯥꯏꯔꯒ ꯃꯀꯛ ꯑꯍꯨꯝ ꯊꯣꯛꯅ ꯀꯛꯂꯦ꯫ ꯑꯗꯨꯒ ꯃꯈꯣꯏ ꯑꯍꯨꯝ ꯂꯦꯡꯕꯥꯟꯗ ꯂꯦꯡꯊꯣꯡꯅꯔꯒ ꯃꯀꯛ ꯑꯍꯨꯝꯗꯨꯕꯨ ꯑꯃꯃꯝ ꯄꯨꯗꯨꯅ ꯆꯠꯈꯤ꯫ ꯃꯥꯅꯤ, ꯃꯈꯣꯏꯅ ꯌꯥꯜꯂꯔꯤꯕ ꯎ ꯑꯁꯤꯃꯛ ꯑꯁꯨꯛꯀꯤ ꯃꯇꯤꯛ ꯇꯥꯡꯂꯔꯕ ꯎ ꯃꯈꯜ ꯑꯃꯈꯛꯅꯤ꯫ ꯀꯔꯤꯒꯤꯗꯃꯛꯇ ꯌꯥꯜꯂꯔꯤꯕ ꯆꯟꯗꯟ ꯄꯥꯝꯕꯤꯅꯤ ꯎꯁꯤ꯫ ꯎꯁꯤꯕꯨ ꯃꯈꯣꯏꯅ ꯌꯣꯟꯊꯣꯛꯂꯨꯔꯒ ꯇꯔꯦꯠ ꯁꯦꯟ ꯇꯥꯟꯒꯗꯧꯔꯤꯕꯅꯤ꯫ ꯁꯨꯝꯅ ꯃꯈꯣꯏꯅ ꯍꯥꯊꯨ ꯍꯥꯊꯨ ꯃꯤꯅ ꯆꯠꯅꯗꯕ ꯂꯝꯕꯤ ꯑꯁꯣꯝꯗ ꯂꯥꯛꯄ ꯃꯇꯝꯁꯤꯗꯅꯤ꯫ ꯅꯤꯄꯥ ꯑꯃꯗꯤ ꯇꯨꯡ ꯊꯪꯂꯛꯂꯤꯕꯗꯨ ꯃꯈꯣꯡꯗ ꯈꯨꯔꯧ ꯀꯔꯤꯒꯨꯝꯕ ꯑꯃꯅ ꯊꯥꯖꯤꯜꯂꯛꯇꯨꯅ ꯅꯥꯄꯤ ꯎ ꯃꯣꯡꯁꯣꯡ ꯍꯥꯕꯨꯡ ꯃꯔꯛ ꯑꯗꯨꯗ ꯊꯔꯣ ꯊꯔꯣ ꯑꯣꯟꯊꯈꯤ꯫ ꯄꯥꯏꯔꯝꯂꯤꯕ ꯎ ꯑꯗꯨ ꯀꯣꯜꯂꯔꯒ ꯑꯅꯤꯗꯨꯅꯁꯨ, "ꯃꯅꯤꯊꯣꯏ, ꯆꯠꯂꯣ, ꯆꯠꯂꯣ꯫ ꯊꯣꯝꯕ, ꯑꯃꯁꯤꯗꯤ ꯀꯃꯥꯏꯅ ꯇꯧꯗꯣꯔꯤꯕꯅꯣ? ꯑꯃꯁꯤꯗꯤ ꯆꯥꯎꯕꯁꯤꯗꯤ꯫ ꯌꯥꯔꯦ, ꯃꯥꯒꯤ ꯊꯣꯛꯄ ꯍꯣꯔꯦꯟ ꯂꯥꯛꯆꯔꯁꯤꯅꯤ꯫ ꯑꯩꯈꯣꯏ ꯑꯍꯨꯝ ꯐꯥꯔꯕꯗꯤ ꯌꯥꯔꯣꯏ꯫ ꯃꯁꯤ ꯑꯩꯈꯣꯏ ꯍꯥꯏꯅꯕ ꯅꯠꯇ꯭ꯔꯣ? ꯆꯠꯂꯣ, ꯑꯩꯈꯣꯏ ꯑꯍꯨꯝꯒꯤ ꯃꯅꯨꯡꯗ ꯑꯩꯈꯣꯏ ꯑꯅꯤ ꯅꯥꯟꯊꯣꯛꯂꯕꯗꯤ ꯌꯥꯔꯦ꯫" ꯁꯨꯝꯅ ꯇꯣꯝꯕ ꯑꯃꯗꯤ ꯃꯅꯤꯊꯣꯏ ꯎꯀꯛ ꯑꯗꯨ ꯄꯨꯔꯒ ꯆꯦꯟꯈꯤ꯫ ꯁꯣꯝꯗꯅ ꯀꯝꯗꯧꯔꯤꯕ? ꯃꯈ꯭ꯋꯥꯡ ꯀꯣꯜꯂꯔꯕ, ꯄꯣꯛꯅ ꯄꯨꯡꯉꯧ ꯉꯧꯔꯔꯕ ꯑꯍꯜ ꯑꯣꯏꯕꯗꯤ ꯃꯥꯟꯗꯦ꯫ ꯆꯍꯤ 60ꯃꯨꯛꯀꯤ ꯂꯣꯟ ꯃꯥꯜꯂꯤ꯫ ꯑꯗꯨꯕꯨ ꯃꯈ꯭ꯋꯥꯡꯗꯨꯗꯤ ꯌꯥꯝ ꯀꯣꯜꯂꯤ꯫ ꯃꯁꯝ ꯃꯀꯣꯏ ꯐꯥꯎꯕ ꯄꯣꯛꯅꯗꯤ ꯄꯨꯡꯉꯧ ꯉꯧꯔꯦ꯫ ꯊꯣꯔꯛꯂꯔꯦ ꯍꯥꯏꯔꯒ ꯎ ꯀꯛꯂꯝꯂꯤꯕ ꯌꯥꯜꯂꯝꯂꯤꯕꯗꯨꯕꯨ ꯌꯦꯡꯅ ꯃꯍꯥꯛ ꯍꯤꯛꯅ ꯍꯤꯛꯅ ꯀꯞꯂꯤ꯫ ꯃꯇꯝ ꯑꯁꯤꯃꯛꯇꯗ ꯁꯒꯣꯜ ꯈꯨꯔꯨꯞ ꯊꯥꯗꯨꯅ ꯂꯥꯛꯈꯤꯕ ꯈꯣꯃꯩ ꯑꯗꯨꯗꯤ ꯂꯪꯊ꯭ꯔꯩꯄꯣꯛꯄꯤ ꯌꯧꯁꯤꯜꯂꯛꯂꯦꯗꯣ꯫ ꯌꯧꯗꯤ ꯌꯧꯔꯦꯗꯅ꯫ ꯃꯁꯤ ꯑꯣꯏꯒꯅꯤꯕ ꯂꯪꯊ꯭ꯔꯩꯄꯣꯛꯄꯤ ꯍꯥꯏꯔꯤꯕꯁꯤ꯫ ꯑꯩꯒꯤ ꯑꯣꯖꯥꯅ ꯇꯥꯛꯄꯤꯔꯛꯄꯗꯣ ꯁꯣꯏꯗꯅ ꯑꯣꯏꯒꯅꯤ꯫ ꯃꯁꯤꯗꯒꯤ ꯍꯦꯛꯇꯃꯛ ꯍꯤꯗꯥꯛ ꯂꯥꯡꯊꯛꯇꯣ ꯐꯪꯅꯅꯕ ꯍꯣꯠꯅꯔꯒꯗꯕꯅꯤ꯫ ꯁꯒꯣꯜꯗꯣ ꯊꯧꯁꯤꯜꯂꯛꯂꯦ꯫ ꯁꯨꯝ ꯑꯁꯨꯝ ꯈꯨꯜ ꯇꯥꯕ ꯂꯝꯕꯤꯗꯨꯗ ꯊꯧꯁꯤꯜꯂꯛꯄꯗ ꯐꯖꯈ꯭ꯔꯕ ꯎ ꯀꯌꯥ, ꯃꯍꯥꯛꯅ ꯑꯃꯨꯛꯇꯕꯨ ꯎꯗ꯭ꯔꯤꯕ ꯃꯐꯝ ꯑꯗꯨꯗ ꯁꯔꯥ ꯁꯟꯅ ꯂꯝꯕꯤ ꯅꯥꯀꯜ ꯅꯥꯀꯜꯗ ꯍꯧꯔꯒ ꯂꯩ꯫ ꯁꯤꯗꯁꯨ ꯅꯠꯇꯅ ꯃꯍꯥꯛꯅ ꯁꯨꯝ ꯌꯦꯡꯁꯜꯂꯨꯕꯗ ꯑꯍꯜ ꯑꯃ ꯀꯞꯂꯔꯕ ꯎ ꯃꯁꯥ ꯃꯔꯦꯟ ꯀꯣꯜꯂꯒ ꯀꯞꯂꯒ ꯂꯩꯔꯝꯂꯤꯕꯗꯨ꯫ ꯃꯗꯨꯗꯒꯤ ꯁꯒꯣꯜꯗꯨ ꯑꯍꯜ ꯑꯗꯨꯒꯤ ꯃꯅꯥꯛ ꯇꯝꯅ ꯎ ꯃꯔꯛ ꯑꯗꯨꯗ ꯊꯧꯁꯤꯜꯂꯛꯂꯤ꯫ ꯁꯒꯣꯜꯗꯨꯗꯒꯤ ꯐꯟ ꯆꯣꯡꯊꯔꯒ, "ꯀꯔꯤꯒꯤꯗꯃꯛꯇꯅꯣ ꯑꯍꯟꯅ ꯇꯧꯕꯤꯔꯤꯕꯁꯤꯕꯣ?" ꯀꯨꯝꯊꯔꯛꯂꯔꯦ ꯍꯥꯏꯔꯒ ꯑꯍꯟꯗꯨꯕꯨ ꯁꯧꯒꯠꯂꯤ꯫ "ꯄꯟꯊꯧ ꯃꯥꯟꯕ, ꯀꯔꯤꯅꯣ ꯇꯧꯕꯤꯔꯤꯕꯁꯤꯕꯣ? ꯎ ꯑꯁꯤꯒꯤꯗꯃꯛꯇ ꯑꯗꯨꯝꯅ ꯇꯧꯕ ꯍꯧꯅꯕ꯭ꯔꯥ? ꯅꯄꯥꯝ ꯀꯅꯥ ꯌꯥꯎꯗ ꯃꯐꯝ ꯑꯁꯤꯗ ꯂꯩꯕꯤꯔꯝꯂꯤꯕꯁꯤꯕꯨ ꯎꯃꯪꯒꯤ ꯁꯥ ꯀꯩ ꯀꯤꯕꯤꯕ ꯄꯣꯛꯄꯤꯗꯕ꯭ꯔꯥ?" ꯑꯍꯜꯒꯤ ꯃꯇꯝ ꯑꯣꯏꯔꯔꯕ ꯂꯨꯃꯣꯟ ꯌꯦꯡꯈꯠꯂꯛꯂꯤ ꯅꯤꯄꯥ ꯑꯗꯨꯗ꯫ ꯅꯤꯄꯥ ꯑꯗꯨꯒꯤ ꯁꯛꯇꯝꯗꯨ ꯎꯕꯗ ꯃꯁꯥꯗ ꯊꯨꯛ ꯂꯥꯎꯕ ꯑꯃꯗꯤ ꯐꯥꯎꯏ꯫ "ꯏꯕꯨꯡꯉꯣ, ꯅꯪ ꯀꯅꯥꯅꯣ?" "ꯄꯟꯊꯧ ꯃꯥꯟꯕ, ꯑꯩ ꯋꯥꯔꯨꯀꯣꯛꯇꯒꯤꯅꯤ꯫" "ꯀꯔꯤ ꯋꯥꯔꯨꯀꯣꯛꯇꯒꯤ?" "ꯋꯥꯔꯨꯀꯣꯛ ꯆꯤꯡꯁꯥꯗꯒꯤ꯫" "ꯑꯧ, ꯃꯥꯅꯤ, ꯋꯥꯔꯨꯀꯣꯛ ꯆꯤꯡꯁꯥꯗꯒꯤꯅꯤ꯫ ꯑꯩ ꯂꯪꯊ꯭ꯔꯩꯄꯣꯛꯄꯤ ꯍꯥꯏꯗꯅ ꯃꯐꯝ ꯑꯃ ꯊꯤꯖꯔꯛꯄꯅꯤ꯫ ꯃꯐꯝ ꯑꯁꯤ ꯑꯣꯏꯗꯣꯔꯤꯕ꯭ꯔꯣ?" "ꯃꯥꯅꯤ, ꯃꯥꯅꯤ, ꯅꯤꯄꯥ ꯃꯆꯥ꯫ ꯃꯐꯝ ꯑꯁꯦ ꯂꯪꯊ꯭ꯔꯩꯄꯣꯛꯄꯤꯅꯤ꯫ ꯀꯔꯤꯒꯤꯅꯣ ꯅꯍꯥꯛꯅ ꯂꯪꯊ꯭ꯔꯩꯄꯣꯛꯄꯤ ꯊꯤꯔꯛꯂꯤꯕꯗꯤ? ꯅꯪꯁꯨ ꯎ ꯀꯛꯄ ꯌꯥꯟꯕ ꯂꯥꯛꯂꯤꯕ꯭ꯔꯥ?" "ꯅꯠꯇꯦ, ꯅꯠꯇꯦ, ꯄꯟꯊꯧ ꯃꯥꯟꯕ꯫ ꯑꯗꯨꯒꯤ ꯅꯠꯆꯗꯦ꯫ ꯑꯩꯒꯤ ꯑꯣꯖꯥꯅ ꯑꯩꯕꯨ ꯍꯤꯗꯥꯛ ꯑꯃꯈꯛ ꯍꯦꯛꯂꯨꯅꯕꯒꯤꯗꯃꯛꯇ ꯃꯐꯝ ꯑꯁꯤꯗ ꯊꯥꯕꯤꯔꯛꯄꯅꯤ꯫" "ꯀꯔꯤ ꯍꯤꯗꯥꯛꯅꯣ?" "ꯂꯥꯡꯊ꯭ꯔꯩ, ꯂꯥꯡꯊ꯭ꯔꯩꯅꯤ, ꯂꯥꯡꯊ꯭ꯔꯩ꯫ ꯏꯁꯤꯡ ꯂꯥꯡꯊ꯭ꯔꯩ ꯍꯥꯏꯕ꯭ꯔꯥ? ꯂꯥꯡꯊ꯭ꯔꯩꯅꯤ, ꯂꯥꯡꯊ꯭ꯔꯩ꯫ ꯑꯩ ꯑꯃꯨꯛꯇꯗꯤ ꯎꯗ꯭ꯔꯤ꯫ ꯑꯗꯨꯒ ꯑꯩꯈꯣꯏꯒꯤ ꯋꯥꯔꯨꯀꯣꯛ ꯆꯤꯡꯁꯥꯗꯁꯨ ꯂꯥꯡꯊ꯭ꯔꯩ ꯄꯥꯝꯕꯤꯁꯦ ꯍꯧꯗꯦ꯫ ꯃꯃꯥꯡꯒꯤ ꯃꯇꯝꯗꯒꯤ ꯊꯥꯔꯕꯁꯨ ꯍꯦꯛꯇ ꯁꯤꯒꯜꯂꯤ ꯍꯥꯏꯗꯅ ꯈꯨꯜꯗ ꯑꯃꯠꯇꯐꯥꯎ ꯍꯧꯗꯦ꯫ ꯑꯇꯩ ꯃꯐꯝꯗꯁꯨ ꯐꯪꯂꯣꯏ꯫ ꯂꯥꯡꯊ꯭ꯔꯩ ꯄꯣꯛꯄꯤꯗ ꯆꯠꯂꯣ ꯍꯥꯏꯔꯛꯄꯗꯒꯤ ꯂꯥꯛꯆꯔꯤꯕꯅꯤ, ꯄꯟꯊꯧ ꯃꯥꯟꯕ꯫" "ꯐꯔꯦ, ꯐꯔꯦ, ꯏꯄꯥ ꯃꯆꯥ꯫" ꯁꯤ ꯍꯥꯏꯔꯒ ꯋꯥ ꯃꯈꯥ ꯇꯥꯔꯝꯗꯕꯤꯗ ꯃꯍꯥꯛ ꯇꯨꯃꯤꯟꯅ ꯎ ꯃꯔꯛ ꯑꯗꯨꯗ ꯐꯥꯎ ꯐꯥꯎꯗꯅ ꯂꯣꯃꯣꯟꯗꯣ ꯆꯠꯈꯤ꯫ ꯈꯣꯃꯩꯁꯨ ꯌꯦꯡꯂꯒ ꯂꯩꯍꯧꯏ꯫ ꯅꯤꯄꯥꯗꯨꯅ ꯍꯦꯛ ꯆꯠꯈꯤꯕꯒ ꯃꯀꯣꯛꯇꯣ ꯄꯥꯏꯔꯒ, "ꯑꯁ, ꯀꯔꯤ ꯑꯍꯟꯅꯣꯅꯦ ꯁꯤꯕꯣ? ꯄꯦꯡꯒ ꯁꯣꯏꯔꯕ ꯖꯥꯠꯂꯣ? ꯁꯤꯗ ꯍꯧꯕꯅꯤ, ꯁꯤꯗꯒꯤ ꯂꯧꯔꯣ ꯍꯥꯏꯕ ꯐꯥꯎ ꯍꯥꯏꯔꯝꯗꯦ꯫ ꯇꯨꯃꯤꯟꯅ ꯆꯠꯈ꯭ꯔꯤꯁꯤꯕꯣ? ꯍꯣꯏꯗ, ꯑꯉꯥꯎꯕ ꯑꯣꯏꯔꯝꯅꯤꯗ꯫ ꯎ ꯑꯀꯛꯄꯁꯤꯕꯨ ꯀꯣꯜ ꯑꯀꯛꯄ ꯂꯩꯔꯝꯃꯤꯕꯁꯤꯕꯨ, ꯃꯁꯤꯕꯨ ꯋꯥꯈꯜ ꯇꯥꯏ ꯍꯥꯏꯗꯧꯔꯤꯕ꯭ꯔꯣ? ꯀꯥꯟꯅꯗꯦ꯫ ꯀꯥꯔꯨꯕꯤ꯫" ꯁꯤ ꯍꯥꯏꯔꯒ ꯐꯟ ꯆꯣꯡꯈꯠꯈ꯭ꯔꯦ꯫ ꯑꯗꯨꯒ, "ꯆꯠꯂꯣ, ꯈꯨꯜ ꯃꯅꯨꯡꯂꯣꯝꯗ ꯆꯪꯁꯤ꯫ ꯆꯠꯂꯣ!" ꯕꯝ ꯊꯥꯈꯤꯕꯒ ꯑꯗꯨꯃꯛ ꯂꯥꯡꯊ꯭ꯔꯩ ꯄꯣꯛꯄꯤꯔꯣꯝꯗ ꯆꯪꯈꯤꯔꯝꯃꯤ꯫ ꯑꯗꯨꯕꯨ ꯑꯍꯜꯗꯨꯅꯗꯤ ꯎꯔꯛ ꯋꯥꯔꯛꯇꯨꯗ ꯆꯠꯂꯤꯕꯗꯨ ꯂꯝꯕꯤꯗ ꯁꯒꯣꯜ ꯊꯧꯈ꯭ꯔꯤꯕ ꯅꯤꯄꯥ ꯃꯆꯥ ꯑꯗꯨꯗ ꯃꯨꯅ ꯌꯦꯡꯂꯒ ꯂꯩꯍꯧꯈꯤ꯫ ꯅꯨꯃꯤꯠꯁꯤꯒꯤ ꯅꯨꯃꯤꯗꯥꯡ ꯋꯥꯏꯔꯝꯒꯤ ꯃꯇꯝꯅꯤ꯫ ꯈꯣꯃꯩ ꯃꯍꯥꯛ ꯑꯗꯨꯗꯤ ꯂꯥꯡꯊ꯭ꯔꯩ ꯄꯥꯝꯕꯤ ꯀꯌꯥꯅ ꯐꯖꯅ ꯍꯧꯔꯤꯕ ꯃꯅꯥꯛ ꯑꯗꯨꯗ ꯆꯪꯂꯒ ꯍꯔꯥꯎ ꯍꯔꯥꯎ ꯍꯦꯛꯂꯤ꯫ "ꯏꯁ, ꯑꯣꯟꯊꯣꯛꯅ ꯐꯖꯈ꯭ꯔꯦꯗ, ꯑꯣꯟꯊꯣꯛꯅ ꯌꯥꯝꯈ꯭ꯔꯦꯗ ꯂꯥꯡꯊ꯭ꯔꯩꯁꯤꯡꯁꯦ꯫ ꯃꯁꯤꯕꯨ ꯑꯩꯅ ꯌꯥꯔꯤꯈꯩ ꯄꯥꯏꯇꯨ ꯈꯥꯎꯁꯤꯃ ꯊꯟꯅ ꯍꯦꯛꯂꯒ ꯆꯠꯈ꯭ꯔꯒꯗꯕꯅꯤ꯫ ꯑꯗꯨꯒ ꯑꯩꯈꯣꯏꯒꯤ ꯋꯥꯔꯨꯀꯣꯛ ꯈꯨꯜꯕꯨ ꯌꯧꯔꯕꯗꯤ ꯁꯅꯥ ꯑꯣꯟꯗꯧꯔꯤꯕꯅꯦꯕ ꯃꯁꯤ꯫" ꯍꯦꯛꯂꯤ꯫ ꯁꯨꯝꯅ ꯇꯧꯔꯤꯉꯩ ꯃꯇꯨꯡ ꯑꯗꯨꯗ ꯆꯩꯁꯨ ꯑꯃꯅ ꯀꯣꯛ ꯀꯣꯛ ꯍꯥꯏꯗꯅ ꯃꯅꯝ ꯑꯗꯨꯗ ꯊꯤꯜꯂꯛꯂꯤ꯫ "ꯍꯩ!" ꯂꯩꯊꯣꯛꯂꯨꯕꯗ ꯉꯁꯥꯏꯒꯤ ꯑꯍꯟꯗꯨ ꯑꯣꯏꯔꯝꯃꯤ꯫ ꯂꯣꯃꯣꯟꯅ, "ꯍꯥꯏ, ꯅꯤꯄꯥ ꯃꯆꯥ, ꯅꯪꯗꯤ ꯁꯤꯗ ꯀꯩꯗꯧꯔꯤꯕ?" "ꯂꯥꯡꯊ꯭ꯔꯩꯁꯦ ꯑꯁꯤꯗꯒꯤ ꯍꯦꯛꯑꯣꯏꯗꯅ ꯅꯈꯣꯏꯒꯤ ꯂꯥꯡꯊ꯭ꯔꯩ ꯄꯣꯛꯄꯤꯒꯤ ꯅꯨꯄꯥ ꯑꯃꯅ ꯍꯥꯏꯔꯛꯄꯗꯒꯤ ꯍꯦꯛꯆꯔꯝꯂꯤꯕꯅꯤ꯫" "ꯍꯦꯛꯎ, ꯍꯦꯛꯎ꯫" ꯁꯤ ꯍꯥꯏꯔꯒ ꯃꯈꯨꯠ ꯑꯣꯏ ꯑꯃꯅ ꯄꯥꯏꯔꯛꯂꯤꯕ ꯀꯔꯤꯒꯨꯝꯕ ꯃꯔꯨ ꯈꯔ ꯃꯍꯥꯛꯅ ꯄꯥꯏꯔꯤꯕ ꯆꯩꯁꯨ ꯑꯗꯨꯅ ꯂꯥꯡꯊ꯭ꯔꯩ ꯍꯧꯔꯤꯕ ꯅꯥꯀꯜ ꯑꯗꯨꯗ ꯈꯣꯠꯇꯣꯛꯂꯦ ꯍꯥꯏꯔꯒ ꯃꯔꯨꯗꯨꯕꯨ ꯍꯨꯟꯖꯤꯟ ꯍꯨꯟꯖꯤꯟꯗꯨꯅ ꯂꯩꯕꯥꯛꯅ ꯀꯨꯞꯁꯤꯜꯂꯒ ꯊꯥꯔꯤ꯫ ꯀꯩꯅꯣꯅꯦ? ꯄꯟꯊꯧ ꯃꯥꯟꯕ ꯏꯄꯨ, ꯀꯔꯤꯒꯨꯝꯕ ꯑꯝꯇꯪ꯫ ꯀꯧꯔꯛꯂꯤꯕꯗꯨ ꯇꯥꯕꯗ ꯂꯨꯃꯣꯟ ꯆꯞ ꯂꯦꯞꯂꯒ, "ꯀꯔꯤ? ꯄꯟꯊꯧ ꯃꯥꯟꯕꯁꯨ ꯑꯃꯨꯛ ꯀꯧꯕ, ꯏꯄꯨꯁꯨ ꯑꯃꯨꯛ ꯀꯧꯕ, ꯀꯔꯤ ꯈꯣꯟꯗꯥ ꯂꯣꯛꯇꯥ ꯃꯤꯀꯧꯅꯣ?" "ꯉꯥꯛꯄꯤꯒꯅꯤ, ꯑꯩ ꯄꯟꯊꯧ ꯃꯥꯟꯕ ꯏꯄꯨ ꯍꯥꯏꯗꯨꯅ ꯀꯧꯖꯕꯁꯦ꯫ ꯄꯟꯊꯧ ꯃꯥꯟꯕ, ꯀꯔꯤꯅꯣ ꯇꯧꯕꯤꯔꯤꯕꯗꯨꯕꯣ?" "ꯃꯉꯥꯎ ꯊꯤꯗꯀꯣ ꯅꯤꯄꯥ ꯃꯆꯥ꯫ ꯌꯦꯡꯉꯨ, ꯃꯐꯝꯁꯤꯒꯤ ꯑꯀꯣꯏꯕꯗ ꯍꯧꯔꯤ ꯄꯥꯜꯂꯤꯕ ꯃꯍꯥꯛꯀꯤ ꯆꯩꯁꯨ ꯑꯗꯨꯅ ꯊꯤꯜꯂꯔꯦ ꯑꯀꯣꯏꯕꯗꯨꯗ꯫ ꯈꯣꯃꯩꯁꯨ ꯐꯖꯅ ꯁꯪꯕꯥꯅꯅ ꯍꯧꯔꯤ ꯄꯥꯜꯂꯤ ꯎꯄꯥꯜ ꯋꯥꯄꯥꯜꯁꯤꯡꯁꯦ꯫ ꯁꯤꯕꯨ ꯀꯩꯗꯧꯔꯕꯒꯦꯅꯦ, ꯄꯟꯊꯧ ꯃꯥꯟꯕ?" "ꯃꯈꯣꯏꯁꯤꯡ ꯑꯁꯦ ꯑꯩꯒꯤ ꯈꯨꯕꯥꯡ ꯑꯁꯤꯅ ꯆꯥꯔ ꯊꯥꯈꯤꯕ ꯉꯥꯛꯇꯅꯤ꯫ ꯑꯩꯅ ꯄꯥꯝꯕꯤ ꯁꯣꯡꯈꯤꯕ ꯉꯥꯛꯇꯅꯤ꯫ ꯍꯧꯖꯤꯛꯇꯤ ꯃꯈꯣꯏ ꯃꯄꯨꯡ ꯃꯔꯩ ꯐꯥꯅ ꯍꯧꯔꯔꯦꯗꯅ꯫" ꯋꯥꯍꯩꯗꯣ ꯍꯥꯏꯔꯛꯄꯒ ꯈꯣꯃꯩ ꯃꯍꯥꯛ ꯂꯥꯡꯊ꯭ꯔꯩ ꯍꯦꯛꯂꯝꯂꯤꯕꯗꯨ ꯆꯞ ꯂꯦꯞꯂꯒ, ꯂꯥꯡꯊ꯭ꯔꯩꯁꯦ ꯑꯍꯜ ꯑꯁꯤꯅ ꯊꯥꯔꯝꯕ ꯑꯣꯏꯔꯒꯅꯤ, ꯃꯄꯨ ꯇꯥꯛꯇꯅ ꯍꯦꯛꯂꯨꯕꯒꯤ ꯃꯍꯥꯛ ꯊꯤꯅ ꯆꯩꯕꯤꯔꯒꯗ꯭ꯔꯥ ꯈꯟꯅ ꯄꯥꯈꯠꯅ ꯂꯩꯔꯤ꯫ "ꯅꯤꯄꯥ ꯃꯆꯥ, ꯅꯪꯅ ꯍꯦꯛꯂꯤꯕ ꯂꯥꯡꯊ꯭ꯔꯩꯗꯨꯁꯨ ꯑꯩꯅ ꯊꯥꯕꯅꯤ꯫ ꯑꯗꯨꯅ ꯃꯄꯨ ꯑꯩꯍꯥꯛꯀꯤ ꯑꯌꯥꯕ ꯌꯥꯎꯗꯅ ꯅꯪꯅ ꯍꯦꯛꯂꯝꯕꯒꯤꯗꯃꯛ ꯅꯪ ꯆꯩꯔꯥꯛ ꯐꯪꯕ ꯇꯥꯔꯦꯗꯅ꯫" "ꯅꯠꯇꯦ ꯄꯟꯊꯧ ꯃꯥꯟꯕ, ꯑꯩ ꯁꯣꯏꯈ꯭ꯔꯦ꯫ ꯅꯤꯄꯥ ꯑꯃꯅ ꯍꯦꯛꯎ ꯍꯥꯏꯕꯗꯒꯤ ꯍꯦꯛꯆꯕꯅꯤ꯫ ꯑꯩ ꯀꯔꯤꯁꯨ ꯈꯪꯉꯨꯗ꯭ꯔꯦ꯫" "ꯍꯣꯏ, ꯆꯩꯔꯥꯛ ꯐꯪꯗꯅꯗꯤ ꯇꯣꯛꯄ ꯌꯥꯔꯣꯏ꯫ ꯑꯩꯒꯤꯗꯃꯛ ꯅꯪꯒꯤ ꯑꯄꯥꯝꯕ ꯄꯣꯠꯁꯛ ꯀꯔꯤꯒꯤ ꯑꯩꯒꯤ ꯄꯣꯠ ꯑꯁꯤꯕꯨ ꯍꯦꯛꯂꯕ ꯃꯇꯝꯗ ꯍꯦꯛꯇ꯭ꯔꯤꯉꯩ ꯃꯃꯥꯡꯗ ꯑꯩꯉꯣꯟꯗ ꯈꯪꯍꯟꯗꯕꯅꯣ? ꯆꯩꯔꯥꯛ ꯐꯪꯒꯅꯤ ꯅꯍꯥꯛ, ꯃꯐꯝꯁꯤ ꯊꯥꯗꯣꯛꯅ ꯆꯠꯄ ꯌꯥꯔꯣꯏ꯫" "ꯄꯟꯊꯧ ꯃꯥꯟꯕ, ꯀꯔꯤꯅꯣ ꯇꯥꯛꯄꯤꯔꯤꯕꯗꯨꯕꯨ? ꯑꯩ..." "ꯑꯩꯒꯤ ꯇꯨꯡ ꯏꯜꯂꯛꯎ꯫" ꯃꯔꯨꯁꯤꯡꯗꯨ ꯈꯔ ꯑꯃꯨꯛ ꯍꯨꯟꯖꯜꯂꯝꯂꯒ ꯑꯍꯜꯗꯨ ꯆꯩꯁꯨ ꯀꯣꯛ ꯀꯣꯛ ꯁꯨꯗꯨꯅ ꯈꯔ ꯉꯝꯂꯞ ꯇꯧꯔꯤꯕ ꯃꯐꯝ ꯑꯗꯣꯝꯗ ꯀꯥꯈꯠꯈꯤ꯫ ꯈꯣꯃꯩꯁꯨ ꯎꯄꯥꯏ ꯂꯩꯇꯦ꯫ ꯃꯍꯥꯛꯁꯨ ꯀꯥꯔꯛꯂꯤ꯫ ꯁꯒꯣꯜ ꯑꯗꯨꯗꯤ ꯂꯥꯡꯊ꯭ꯔꯩ ꯄꯣꯛꯄꯤꯒꯤ ꯃꯐꯝ ꯑꯃꯗ ꯃꯍꯥꯛꯅ ꯊꯥꯔꯒ ꯊꯝꯂꯝꯂꯕꯅꯤ꯫ ꯍꯜꯂꯗꯨꯅ ꯁꯨꯝ ꯇ꯭ꯔꯤꯡꯅ ꯁꯨꯝ ꯀꯥꯔꯛꯄꯗ ꯂꯝꯕꯤ ꯑꯁꯤꯒꯤ ꯅꯥꯀꯜ ꯅꯥꯀꯜꯗ ꯐꯖꯈ꯭ꯔꯕ ꯃꯁꯛꯇꯤ ꯈꯪꯗꯕ ꯂꯩꯔꯥꯡ ꯀꯌꯥꯁꯨ ꯁꯥꯠꯅ ꯎꯔꯤ꯫ ꯉꯥꯏꯍꯥꯛꯀꯤ ꯃꯇꯨꯡꯗ ꯌꯧꯔꯔꯦ꯫ ꯎꯔꯤ ꯋꯥꯔꯤ, ꯍꯩꯄꯥꯜ ꯂꯩꯄꯥꯜ ꯀꯌꯥꯅ ꯄꯨꯡꯌꯣꯝ ꯌꯣꯝꯁꯤꯜꯂꯔꯕ ꯌꯨꯝꯒꯨꯝꯅ ꯇꯧꯕ ꯃꯐꯝ ꯑꯃ꯫ ꯑꯍꯜ ꯑꯗꯣ ꯄꯔꯞ ꯄꯔꯞ ꯃꯅꯨꯡ ꯑꯗꯨꯗ ꯆꯪꯈꯤ꯫ ꯃꯥꯅꯤ, ꯃꯐꯝ ꯑꯁꯤ ꯂꯣꯃꯣꯟꯒꯤ ꯌꯨꯝꯅꯤ꯫ ꯂꯦꯞꯂꯒ ꯂꯩꯍꯧꯔꯤꯗꯣ ꯀꯅꯥꯕꯨ? ꯈꯣꯃꯩꯗꯤ ꯄꯥꯈꯠꯄ ꯑꯉꯛꯄ ꯑꯃꯒ ꯂꯣꯏꯅꯅ ꯃꯐꯝ ꯑꯁꯤꯒꯤ ꯐꯖꯕꯁꯤꯁꯨ ꯌꯦꯡꯅ꯫ ꯊꯥꯕꯜꯒꯤ ꯃꯉꯥꯜꯅ ꯌꯩꯅ ꯐꯨꯔꯛꯄꯗ ꯀꯥꯐꯅ ꯁꯥꯠꯂꯤꯕ ꯂꯩꯔꯥꯡ ꯀꯌꯥꯒꯤ ꯃꯅꯝ ꯁꯤꯟꯕ ꯊꯨꯡꯅ ꯃꯐꯝ ꯑꯁꯤꯗ ꯌꯦꯜꯂꯤ꯫ ꯃꯗꯨꯕꯨꯅꯤ ꯃꯍꯥꯛ ꯄꯥꯈꯠꯂꯕꯁꯨ ꯄꯥꯈꯠꯅ ꯁꯣꯔ ꯁꯥꯡꯅ ꯁꯥꯡꯅ ꯍꯣꯟꯖꯜꯂꯒ ꯂꯩꯅꯝ ꯅꯨꯡꯁꯤꯔꯕꯗꯨꯕꯨ ꯃꯍꯥꯛ ꯃꯍꯥꯎ ꯇꯪꯂꯤꯗꯣ ꯈꯣꯃꯩ꯫ ꯑꯁꯨꯝꯅ ꯂꯩꯔꯤꯉꯩ ꯈꯪꯍꯧꯗ ꯇꯥꯝꯂꯔꯕ ꯃꯐꯝ ꯑꯃꯗꯒꯤ ꯅꯨꯡꯁꯤꯔꯕ ꯁꯌꯦꯛꯇ, ꯅꯨꯡꯁꯤꯔꯕ ꯈꯣꯟꯖꯦꯜꯗ, ꯏꯪꯂꯕ ꯁꯌꯦꯛ ꯑꯃꯗ ꯏꯁꯩ ꯁꯛꯂꯛꯂꯤꯕꯗꯨ ꯇꯥꯔꯔꯦꯗꯣ꯫ ꯀꯅꯥꯒꯤ ꯅꯥꯞꯄꯗ? ꯈꯣꯃꯩꯒꯤ ꯅꯥꯞꯄꯗ꯫ ꯈꯣꯃꯩ ꯃꯃꯥꯏ ꯐꯠ ꯂꯩꯔꯔꯒ ꯃꯐꯝ ꯑꯗꯨꯗꯒꯤ ꯊꯣꯔꯛꯂꯤ꯫ ꯆꯤꯡꯊꯛ ꯑꯣꯏꯅꯅꯤ ꯂꯣꯃꯣꯟꯒꯤ ꯃꯌꯨꯝꯁꯤ꯫ ꯆꯤꯡꯊꯛꯇꯨꯗ ꯂꯦꯞꯂꯔꯦ ꯍꯥꯏꯔꯒ ꯈꯣꯟꯖꯦꯜ ꯑꯗꯨꯒꯤ ꯃꯥꯏꯀꯩ ꯇꯝꯅ ꯌꯦꯡꯂꯤ꯫ ꯃꯇꯝ ꯑꯁꯤꯗ ꯎꯔꯤ, ꯐꯖꯅ ꯏꯁꯤꯡ ꯖꯣꯔꯣ ꯖꯣꯔꯣ ꯇꯥꯅ ꯂꯩꯔꯤꯕ ꯏꯁꯤꯡ ꯆꯥꯏꯕꯤ ꯑꯋꯥꯡ ꯊꯪꯕꯗꯨꯗ ꯂꯩꯔꯤꯕꯗꯨ ꯆꯤꯡ ꯑꯁꯤꯗꯒꯤ ꯈꯔ ꯆꯠꯊꯣꯛꯂꯒ꯫ ꯈꯣꯟꯖꯦꯜ ꯑꯗꯨꯁꯨ ꯃꯗꯨꯗꯒꯤ ꯁꯛꯂꯛꯄꯒꯨꯝ ꯇꯥꯈꯤ꯫ ꯃꯗꯨꯗꯒꯤ ꯈꯣꯃꯩ ꯄꯟꯊꯗꯦ, ꯂꯣꯃꯣꯟꯗꯁꯨ ꯍꯥꯏꯔꯝꯕ ꯇꯧꯗꯦ, ꯃꯍꯥꯛ ꯈꯣꯟꯖꯦꯜ ꯑꯗꯨꯅ ꯁꯨꯝꯍꯠꯈ꯭ꯔꯕꯒꯨꯝꯅ ꯆꯤꯡꯆꯦꯞ ꯑꯗꯨꯗ ꯀꯨꯝꯊꯔꯛꯂꯤ꯫ ꯃꯍꯥꯛ ꯈꯣꯟꯖꯦꯜ ꯑꯗꯨꯒꯤ ꯂꯤꯈꯨꯜ ꯂꯤꯔꯛꯂꯤ꯫ ꯃꯍꯥꯛ ꯆꯤꯡꯆꯦꯞ ꯑꯗꯨꯗ ꯀꯨꯝꯊ ꯀꯨꯝꯊꯔꯛꯅ ꯃꯍꯥꯛ ꯂꯩꯇꯥꯗꯕꯅ ꯂꯣꯏꯔꯦ꯫ ꯈꯣꯟꯖꯦꯜ ꯑꯗꯨꯕꯨ ꯈꯣꯏꯊꯨꯝꯅ ꯇꯥꯅꯤꯡꯕꯅ꯫ ꯀꯅꯥꯕꯨ? ꯈꯣꯃꯩꯗꯨꯗꯤ꯫ ꯍꯥꯊꯨ ꯍꯥꯊꯨ ꯀꯨꯝꯊꯔꯛꯄꯅ ꯃꯁꯥꯗꯨꯁꯨ ꯕꯝ ꯂꯥꯎꯅ ꯌꯩꯔꯒ ꯂꯩꯃꯥꯏꯗꯨꯗ ꯆꯤꯡꯆꯦꯞ ꯑꯗꯨꯗ ꯊꯔꯣ ꯊꯔꯣꯒ ꯑꯣꯟꯊꯔꯛꯂꯤ꯫ ꯕꯣꯝ ꯂꯥꯎꯅ ꯇꯥꯕꯒ ꯏꯁꯤꯡ ꯆꯥꯏꯕꯤꯒꯤ ꯈꯖꯤꯛ ꯅꯥꯛꯆꯦꯞ ꯃꯃꯥꯡ ꯋꯥꯏꯗꯨꯗ ꯃꯍꯥꯛ ꯇꯥꯁꯤꯜꯂꯔꯤꯗꯣ꯫ ꯈꯣꯟꯖꯦꯜ ꯑꯁꯤꯗꯤ ꯁꯨꯝꯍꯠꯈ꯭ꯔꯦꯗ꯫ ꯅꯨꯖꯥ ꯀꯅꯥꯕꯨ ꯑꯣꯏꯔꯤꯒꯕ? ꯐꯨꯛ ꯍꯧꯒꯠꯂꯒ ꯏꯁꯤꯡ ꯆꯥꯏꯕꯤꯗꯨ ꯇꯝꯅ ꯆꯦꯟꯁꯤꯜꯂꯛꯂꯤ꯫ ꯏꯁꯤꯡ ꯆꯥꯏꯕꯤꯗꯨꯒꯤ ꯃꯃꯥꯡꯗ ꯂꯦꯞꯂꯤ꯫ ꯐꯖꯈ꯭ꯔꯦ꯫ ꯆꯥꯎꯔꯕ ꯏꯁꯤꯡ ꯆꯥꯏꯕꯤꯗꯨꯒꯤ ꯆꯦꯟꯊꯔꯛꯂꯤꯕ ꯂꯨꯔꯕ ꯂꯥꯏꯖꯗꯨꯅ ꯖꯝ ꯖꯝ ꯂꯩꯃꯥꯏꯗꯨꯗ ꯏꯁꯤꯡꯒꯤ ꯏꯊꯦꯜꯗꯨꯗ ꯌꯩꯕꯗ, ꯏꯁꯤꯡꯒꯤ ꯈꯣꯟꯖꯦꯜ ꯑꯗꯨꯅ ꯖꯟꯇ꯭ꯔ ꯑꯣꯏꯅ ꯁꯛꯂꯛꯂꯤꯕ ꯈꯣꯟꯖꯦꯜ ꯑꯗꯨꯅ ꯑꯃꯨꯛꯀ ꯍꯦꯟꯅꯁꯨ ꯏꯪꯅ ꯇꯞꯅ ꯁꯨꯝꯍꯠꯈ꯭ꯔꯕ ꯑꯣꯏꯔꯦ ꯃꯍꯥꯛꯇꯤ꯫ ꯑꯗꯨꯕꯨ ꯏꯁꯤꯡ ꯆꯥꯏꯕꯤꯒꯤ ꯃꯅꯥꯛꯇꯨ ꯍꯦꯛ ꯌꯧꯁꯤꯟꯕꯒ ꯏꯁꯤꯡꯒꯤ ꯖꯝ ꯖꯝ ꯇꯥꯊꯔꯛꯂꯤꯕ ꯃꯈꯣꯜ ꯑꯗꯨꯅ ꯏꯁꯩꯒꯤ ꯈꯣꯟꯖꯦꯜ ꯑꯗꯨ ꯇꯥꯔꯛꯇ꯭ꯔꯕꯗ ꯃꯐꯝ ꯑꯗꯨꯒꯤ ꯑꯀꯣꯏꯕꯗꯨꯕꯨ ꯁꯨꯝꯍꯠꯅꯤꯡꯉꯥꯏ ꯑꯣꯏꯅ ꯃꯨꯟꯅ ꯌꯦꯡꯂꯔꯤꯗꯣ ꯃꯍꯥꯛꯇꯤ꯫ ꯏꯁꯤꯡꯒꯤ ꯏꯊꯦꯜ ꯑꯗꯨꯗ ꯂꯨꯔꯕ ꯂꯥꯏꯖ ꯃꯍꯥꯛ ꯊꯥꯕꯜꯒꯤ ꯃꯉꯥꯜ ꯑꯗꯨꯅ ꯌꯩꯕꯗ ꯇꯊꯛ ꯇꯊꯛ ꯇꯅꯤꯛ ꯇꯅꯤꯛ ꯉꯥꯜꯂꯔꯤꯕ ꯃꯗꯨꯕꯨ ꯌꯦꯡꯅ ꯇꯣꯔꯕꯥꯜ ꯋꯥꯏꯗꯨꯗ ꯆꯠꯂꯤ ꯃꯍꯥꯛ꯫ ꯇꯣꯔꯕꯥꯜ ꯑꯁꯤꯗꯅꯤ ꯐꯖꯔꯕ, ꯃꯅꯝꯇꯅ ꯍꯥꯔꯕ ꯃꯈꯜ ꯃꯊꯦꯜ ꯂꯩ ꯀꯌꯥꯅꯤ ꯍꯧꯔꯤꯕ ꯁꯥꯠꯂꯔꯤꯕ, ꯃꯆꯨ ꯃꯃꯦꯜ ꯁꯨꯔꯔꯤ꯫ ꯉꯥꯏꯍꯥꯛꯀꯤ ꯃꯇꯨꯡꯗ ꯏꯁꯤꯡ ꯑꯗꯨꯕꯨ ꯃꯈꯨꯠ ꯑꯗꯨꯅ ꯄꯥꯛꯊꯔꯒ ꯈꯖꯤꯛꯇꯪ ꯁꯣꯛꯀꯠꯂꯒ ꯌꯦꯡꯉꯤ꯫ ꯇꯔꯨ ꯇꯔꯨꯔꯕ ꯏꯁꯤꯡꯒꯤ ꯐꯖꯕ ꯃꯌꯦꯛ ꯁꯦꯡꯕꯗꯨ ꯎꯕꯗ ꯊꯛꯀꯦ ꯍꯥꯏꯗꯨꯅ ꯃꯆꯤꯜꯕꯥꯜ ꯑꯗꯨꯗ ꯍꯦꯛ ꯊꯥꯡꯖꯤꯟꯕꯒ ꯃꯁꯛ ꯃꯇꯧꯗ ꯆꯪꯈꯣꯜꯂꯔꯕꯤ ꯃꯤꯠꯁꯅꯥ ꯑꯅꯤꯈꯛ ꯏꯁꯤꯡ ꯑꯗꯨꯗ ꯃꯃꯤ ꯇꯥꯔꯛꯂꯤꯕꯗꯨ ꯎꯏ꯫ ꯃꯍꯥꯛꯁꯨ ꯃꯨꯟꯅ ꯌꯦꯡꯂꯤ꯫ ꯊꯪꯅꯕ ꯃꯤꯀꯨꯞꯇ ꯏꯁꯤꯡ ꯑꯗꯨ ꯐꯠ ꯂꯥꯎꯅ ꯆꯥꯏꯊꯣꯛꯈꯤ꯫ ꯑꯗꯨꯒ ꯍꯧꯖꯤꯛꯀꯤꯗꯨꯕꯨ ꯀꯔꯤꯅꯣ ꯍꯥꯏꯗꯅ ꯋꯥꯈꯜ ꯑꯗꯨꯗ ꯅꯤꯡꯁꯤꯡꯂꯤꯉꯩ, ꯆꯤꯡ ꯏꯄꯥꯛ ꯏꯔꯦꯜꯗꯨꯗ ꯃꯉꯣꯟꯗ ꯃꯨꯅ ꯌꯦꯡꯂꯔꯒ ꯁꯛꯇꯝ ꯑꯃ ꯂꯦꯞꯄꯒ ꯂꯩꯔꯝꯂꯤꯕꯗꯨ ꯎꯏ꯫ ꯃꯈ꯭ꯋꯥꯡꯒꯤ ꯖꯒꯥ ꯃꯈꯥ ꯑꯗꯨꯃ ꯏꯁꯤꯡꯗ ꯂꯣꯏꯅꯃꯛ ꯂꯨꯞꯁꯤꯜꯂꯒ ꯂꯩ꯫ ꯌꯦꯡꯊꯣꯛꯂꯨꯕꯗ ꯃꯍꯥꯛꯇꯨ ꯊꯥꯕꯜꯒꯤ ꯃꯉꯥꯜ ꯑꯗꯨꯗ ꯃꯌꯦꯛ ꯁꯦꯡꯅ ꯎꯔꯦ꯫ ꯆꯪꯈꯣꯜꯂꯔꯕꯤ ꯁꯛꯇꯝ, ꯉꯧꯔꯣꯛ ꯉꯧꯅ ꯁꯑꯣꯡ ꯁꯕꯥ ꯅꯤꯡꯊꯤꯖꯔꯕꯤ ꯐꯤꯕꯝ ꯑꯃꯈꯛ ꯂꯩꯔꯤꯕꯗꯨ꯫ ꯃꯗꯨ ꯎꯕꯗ ꯃꯍꯥꯛ ꯁ꯭ꯋꯥꯏ ꯂꯥꯎꯕꯅꯤ꯫ ꯑꯍꯤꯡꯁꯤꯗ ꯂꯥꯏ ꯑꯣꯏꯔꯕ ꯖꯥꯠꯂꯥ ꯍꯥꯏꯗꯅ ꯈꯜꯂꯒ ꯇꯨꯡ ꯍꯟꯗꯣꯛꯏ꯫ ꯊꯪꯅꯕ ꯃꯤꯀꯨꯞꯇ ꯈꯪꯍꯧꯗꯦ, ꯏꯁꯤꯡ ꯑꯗꯨꯗ ꯁꯨꯞ ꯂꯥꯎꯅ ꯂꯨꯞꯊꯈꯤꯕ꯫ ꯁꯨꯝꯅ ꯍꯦꯛ ꯂꯨꯞꯊꯈꯤꯕꯒ ꯃꯍꯥꯛꯁꯨ ꯇꯣꯔꯕꯥꯜ ꯑꯗꯨꯗ ꯑꯃꯨꯛ ꯆꯦꯟꯁꯤꯜꯂꯒ ꯑꯀꯣꯏꯕꯗꯨꯕꯨ ꯌꯦꯡꯂꯤ꯫ ꯉꯥꯏꯍꯥꯛꯀꯤ ꯃꯇꯨꯡꯗ ꯅꯥꯀꯜ ꯑꯃꯗ ꯑꯃꯨꯛ ꯐꯨꯠ ꯐꯥꯎꯒꯠꯂꯒ ꯏꯁꯤꯡ ꯆꯥꯏꯕꯗꯨꯒꯤ ꯃꯅꯥꯛꯇ ꯆꯥꯎꯅ ꯈꯤꯟꯈꯠꯂꯒ ꯂꯩꯔꯤꯕ ꯅꯨꯡ ꯃꯊꯛ ꯑꯗꯨꯗ ꯇꯣꯡꯗꯨꯅ ꯂꯩꯔꯝꯂꯤ꯫ ꯃꯈꯣꯡ ꯁꯥꯡꯅ ꯇꯤꯡꯊꯣꯛꯂꯒ ꯐꯝꯂꯔꯦ ꯍꯥꯏꯔꯒ ꯃꯗꯨꯕꯨꯁꯨ ꯃꯨꯟꯅ ꯌꯦꯡꯂꯤ꯫ ꯆꯦꯜꯍꯧꯅ ꯃꯈꯨꯠ ꯑꯅꯤꯗꯨ ꯈꯟꯖꯤꯜꯂꯒ ꯂꯥꯎꯔꯤ, "ꯀꯅꯥꯅꯣ ꯑꯍꯤꯡꯁꯤꯗ ꯁꯤꯠꯂꯕ ꯏꯁꯤꯡ ꯆꯥꯏꯕꯤꯁꯤꯗ ꯏꯔꯣꯏꯗꯅ ꯁꯥꯟꯅꯕꯤꯔꯝꯂꯤꯕꯁꯤꯕꯣ? ꯀꯅꯥꯅꯣ?" ꯅꯨꯡ ꯂꯩꯔꯤꯕꯗꯨꯒꯤ ꯃꯅꯥꯛ ꯈꯔ ꯆꯪꯁꯟ ꯃꯍꯥꯛꯅ ꯇꯣꯔꯕꯥꯟꯗꯒꯤ ꯑꯃꯨꯛ ꯇꯣꯔꯕꯥꯟꯗꯒꯤ ꯂꯦꯞꯅ ꯀꯧꯔꯦ꯫ ꯑꯗꯨꯕꯨ ꯄꯥꯎꯈꯨꯝꯗꯤ ꯑꯃꯠꯇ ꯄꯤꯔꯛꯇꯦ꯫ ꯃꯣꯟ ꯃꯣꯟ ꯅꯣꯛꯂꯔꯒ ꯆꯥꯏꯔꯦ꯫ ꯁꯨꯝꯅ ꯂꯩꯔꯤꯉꯩ ꯈꯪꯍꯧꯗꯅ ꯃꯍꯥꯛꯀꯤ ꯃꯥꯏꯀꯩ ꯇꯝꯅ ꯇꯨꯡꯂꯣꯝꯗꯒꯤ ꯄꯔꯞ ꯄꯔꯞ ꯆꯥꯟꯁꯤꯜꯂꯛꯂꯒ ꯃꯈꯨꯗꯥꯡ ꯑꯗꯨ ꯇꯥꯞ ꯄꯥꯏꯔꯒ ꯈꯪꯁꯤꯡꯁꯤ ꯈꯪꯄ꯭ꯔꯦꯛ ꯈꯪꯕꯅꯤ ꯈꯣꯃꯟ꯫ ꯃꯃꯥꯏ ꯂꯩꯊꯣꯔꯛꯄꯗꯗꯤ ꯑꯍꯜꯒꯤ ꯃꯇꯝ ꯑꯣꯏꯔꯕ ꯂꯣꯃꯣꯟ ꯑꯣꯏꯗꯨꯅ ꯂꯩꯔꯝꯂꯦ꯫ "ꯈꯣꯏ, ꯄꯟꯊꯧ ꯃꯥꯟꯕ, ꯄꯟꯊꯧ ꯃꯥꯟꯕ!" ꯂꯣꯃꯣꯟ ꯈꯨꯝꯗꯦ, ꯃꯃꯥꯏꯁꯨ ꯂꯩꯁꯤꯜꯂꯛꯇꯦ꯫ "ꯂꯥꯎ, ꯅꯪꯗꯤ ꯃꯐꯝ ꯑꯁꯤꯗ ꯀꯩꯗꯧꯔꯝꯂꯤꯕ? ꯍꯥ? ꯑꯩꯒꯤ ꯌꯨꯝꯗ ꯂꯥꯛꯂꯣ ꯍꯥꯏꯔꯒ ꯅꯪꯅ ꯑꯁꯨꯛ ꯂꯥꯞꯈ꯭ꯔꯕ ꯃꯐꯝ ꯑꯁꯤꯗ ꯀꯩꯗꯧꯔꯝꯂꯤꯕ? ꯂꯥꯎ, ꯆꯠꯁꯤ꯫ ꯀꯨꯏꯅ ꯂꯩꯊꯕ ꯌꯥꯕ ꯅꯠꯇꯦ ꯁꯤꯗ꯫" ꯄꯥꯏꯔꯒ ꯂꯥꯛꯇꯨꯅ ꯆꯤꯡꯈ꯭ꯔꯦ꯫ ꯄꯔꯞ ꯄꯔꯞ ꯃꯍꯥꯛꯁꯨ ꯍꯅꯨꯕꯗꯨꯅ ꯆꯤꯡꯂꯤꯕꯗꯨꯗ ꯂꯥꯛꯂꯦ꯫ ꯃꯍꯥꯛꯅ ꯉꯁꯥꯏꯗꯤ ꯑꯉꯝ ꯑꯔꯥꯏ ꯈꯪꯗꯈꯩ ꯏꯁꯤꯡ ꯆꯥꯏꯕꯤꯒꯤ ꯐꯖꯔꯕ ꯁꯛꯇꯝ ꯑꯃꯗꯤ ꯃꯗꯨꯗꯒꯤ ꯇꯥꯔꯛꯂꯤꯕ ꯏꯁꯩꯒꯤ ꯈꯣꯟꯖꯦꯜ ꯅꯤꯡꯊꯤꯖꯔꯕꯗꯨꯒꯤ ꯂꯤꯈꯨꯜ ꯂꯤꯔꯛꯄꯗ ꯃꯐꯝ ꯑꯁꯤ ꯀꯔꯣꯝꯗ ꯆꯠꯈꯤꯕꯅꯣ ꯍꯥꯏꯕ ꯐꯥꯎ ꯁꯥꯅ ꯅꯤꯡꯁꯤꯡꯗ꯭ꯔꯕꯅꯤꯗ ꯈꯣꯃꯩꯗꯤ꯫ ꯂꯝꯕꯤ ꯂꯩꯇꯕꯗ ꯃꯁꯥꯗꯨ ꯁꯤꯊꯔꯒ ꯆꯦꯟꯊꯔꯛꯈꯤꯕꯅꯤ꯫ ꯍꯧꯖꯤꯛ ꯍꯅꯨꯕꯁꯤꯅ ꯄꯨꯔꯒ ꯂꯥꯛꯂꯤꯕꯁꯤꯅ ꯆꯨꯝꯅ ꯃꯤꯌꯥꯝꯅꯁꯨ ꯆꯠꯅꯕ ꯂꯝꯕꯦꯜ ꯎꯃꯪ ꯐꯥꯎꯕꯗꯨꯗꯅꯤ꯫ ꯃꯈꯨꯗꯥꯡꯗꯨ ꯆꯤꯡꯂ ꯆꯤꯡꯂꯒ ꯂꯣꯃꯣꯟ ꯆꯤꯡꯕ ꯂꯦꯞꯇꯦ, ꯑꯗꯨꯃꯛ ꯂꯥꯛꯂꯤ꯫ ꯑꯃꯗꯨꯁꯨ ꯉꯥꯡꯕ ꯂꯦꯞꯇꯦ꯫ ꯃꯇꯝ ꯑꯁꯤꯗꯤ ꯊꯦꯡꯂꯔꯕ ꯃꯇꯝꯅꯤ꯫ ꯑꯍꯤꯡ ꯆꯕꯨꯛꯀꯤ ꯃꯇꯝ ꯌꯧꯁꯤꯜꯂꯛꯀꯗꯕ ꯈꯖꯤꯛꯇ ꯉꯥꯏꯔꯕꯅꯤ꯫ ꯄꯨꯡꯖꯥ ꯑꯁꯤꯗ ꯁꯒꯣꯜ ꯒꯥꯔꯤ ꯑꯃꯈꯛ ꯎꯃꯪ ꯑꯁꯤꯗ ꯊꯧꯔꯒ ꯂꯥꯛꯂꯤ꯫ ꯁꯒꯣꯜ ꯊꯧꯔꯤꯕ ꯅꯤꯄꯥꯗꯨ ꯃꯀꯣꯛꯇ ꯀꯔꯤꯒꯨꯝꯕ ꯌꯦꯝꯄꯥꯛ ꯑꯈꯟꯕ ꯑꯃꯁꯨ ꯎꯞꯂꯤ꯫ ꯃꯈꯨꯠ ꯅꯥꯝꯃꯅ ꯂꯤꯆꯩ ꯄꯥꯏ, ꯃꯈꯨꯠ ꯅꯥꯝꯃꯅ ꯁꯒꯣꯜꯒꯤ ꯆꯨꯞꯂꯤ ꯑꯗꯨ ꯄꯥꯏ꯫ ꯁꯒꯣꯜ ꯒꯥꯔꯤꯗꯨꯒꯤ ꯃꯅꯨꯡꯗꯅ ꯃꯁꯛ ꯃꯇꯧꯗ ꯆꯪꯈꯣꯜꯂꯕꯤ ꯅꯨꯄꯤ ꯑꯃꯒ, ꯑꯗꯨꯒ ꯃꯀꯣꯏ ꯃꯔꯥꯡ ꯏꯆꯣꯡ ꯆꯣꯡꯂꯔꯕ ꯑꯍꯜꯒꯤ ꯃꯇꯝ ꯑꯣꯏꯔꯔꯕ ꯅꯤꯄꯥ ꯑꯃꯒ꯫ ꯁꯦꯟꯖꯥꯎ ꯄꯥꯏꯕꯅꯤ ꯅꯤꯄꯥ ꯑꯁꯤ꯫ ꯅꯨꯄꯤ ꯑꯁꯤꯅ ꯃꯍꯥꯛꯀꯤ ꯅꯧꯅ ꯐꯪꯖꯕꯤ ꯅꯨꯄꯤꯅꯤ꯫ ꯂꯥꯛꯂꯤ ꯍꯥꯊꯨ ꯍꯥꯊꯨ꯫ ꯃꯅꯨꯡꯗꯒꯤ ꯅꯤꯄꯥ ꯑꯗꯨꯅ ꯍꯥꯏꯔꯛꯂꯤ, "ꯍꯩ, ꯁꯒꯣꯜ ꯊꯧꯕ, ꯀꯌꯥꯝ ꯋꯥꯠꯂꯤꯕꯒꯦꯅꯦ ꯅꯪꯕꯣ? ꯑꯩꯕꯨ ꯑꯍꯤꯡꯒꯤ ꯃꯇꯝ ꯑꯣꯏꯁꯤꯜꯂꯛꯂꯕꯗꯤ ꯃꯁꯤꯒꯤ ꯂꯥꯡꯊ꯭ꯔꯩꯄꯣꯛꯄꯤ ꯈꯨꯜꯁꯦ ꯂꯥꯟꯕ ꯀꯤꯕꯅꯤꯅꯦ꯫ ꯑꯊꯧꯕ, ꯀꯨꯏꯁꯜꯂꯛꯂꯔꯣꯏꯗ꯫ ꯃꯁꯤꯒꯤ ꯂꯥꯡꯊ꯭ꯔꯩꯄꯣꯛꯄꯤ ꯈꯨꯜꯁꯤꯗꯤ ꯌꯥꯝꯅ ꯊꯨꯅ ꯂꯥꯟꯕ ꯌꯥꯒꯅꯤ꯫ ꯂꯥꯟꯕ ꯍꯧꯁꯤꯜꯂꯛꯂꯕꯅꯤ꯫" ꯅꯨꯄꯤꯗꯨꯅꯁꯨ ꯃꯄꯨꯔꯣꯏꯕꯅꯤ ꯁꯥꯗꯅ ꯃꯈꯨꯠ ꯑꯗꯨ ꯀꯣꯜꯂꯤ꯫ ꯁꯨꯝꯅ ꯐꯠ ꯂꯥꯎꯅ ꯃꯈꯣꯏꯅ ꯆꯥꯎꯔꯔꯕ ꯂꯥꯡꯊ꯭ꯔꯩꯄꯣꯛꯄꯤ ꯈꯨꯜꯒꯤ ꯍꯧꯔꯤ ꯄꯥꯜꯂꯤꯕ ꯆꯟꯗꯟ ꯄꯥꯝꯕꯤꯁꯤꯡ ꯑꯗꯨꯒꯤ ꯃꯔꯛ ꯐꯥꯎꯔꯤꯕ ꯂꯝꯕꯤ ꯑꯗꯨꯗ ꯊꯧꯁꯤꯜꯂꯛꯄꯒ ꯈꯪꯍꯧꯗꯦ, ꯍꯧꯖꯤꯛꯇꯗ ꯋꯥꯔꯤ ꯁꯥꯟꯅꯔꯝꯕ ꯁꯒꯣꯜ ꯊꯧꯕ ꯅꯤꯄꯥ ꯑꯗꯨ ꯐꯠ ꯂꯥꯎꯅ ꯃꯁꯥꯁꯤ ꯀꯔꯤꯒꯨꯝꯕ ꯑꯀꯟꯕ ꯁꯥꯐꯨ ꯑꯃꯅ ꯍꯨꯝꯂꯒ ꯆꯦꯜꯂꯒ ꯆꯠꯈ꯭ꯔꯦ꯫ "ꯑꯩ, ꯁꯒꯣꯜ ꯊꯧꯕ!" ꯌꯦꯡꯂꯨꯕꯗꯗꯤ ꯐꯝꯐꯝ ꯑꯗꯨꯗ ꯀꯅꯥꯁꯨ ꯂꯩꯔꯝꯗꯦ꯫ ꯂꯤꯆꯩꯗꯨꯁꯨ ꯃꯈꯥꯗ ꯇꯥꯔꯒ ꯆꯨꯞꯂꯤꯗꯨꯁꯨ ꯃꯈꯥꯗ ꯁꯔꯥ ꯁꯔꯥ ꯆꯤꯡꯂꯒ ꯂꯩꯔꯦ꯫ ꯃꯗꯨꯗꯒꯤ ꯅꯤꯄꯥꯗꯨ ꯊꯣꯔꯛꯂꯦ꯫ "ꯁꯒꯣꯜ ꯊꯧꯕ!" ꯍꯥꯏꯗꯨꯅ ꯂꯥꯎꯔꯦ꯫ ꯊꯪꯅꯕ ꯃꯤꯀꯨꯞꯇ ꯆꯨꯞꯂꯤ ꯑꯗꯨ ꯃꯍꯥꯛꯅ ꯍꯦꯛ ꯄꯥꯏꯕꯒ ꯈꯪꯍꯧꯗꯦ, ꯁꯒꯣꯜ ꯒꯥꯔꯤꯗꯨꯕꯨ ꯆꯤꯡꯂꯔꯤꯕ ꯁꯒꯣꯜ ꯑꯅꯤꯃꯛꯇꯨ ꯃꯈꯣꯡ ꯈꯣꯡꯃꯥꯡ ꯑꯗꯨ ꯄꯨꯂꯞꯅ ꯄꯣꯗ꯭ꯔꯣꯛ ꯄꯣꯗ꯭ꯔꯣꯛ ꯇꯦꯛꯂꯔꯦ ꯍꯥꯏꯔꯒ ꯃꯃꯥꯏ ꯂꯨꯁꯝꯃꯗꯨꯅ ꯂꯩꯃꯥꯏ ꯂꯝꯕꯤꯗꯨꯗ ꯅꯝꯂꯒ ꯇꯨꯁꯜꯂꯔꯦꯗꯣ꯫ ꯁꯒꯣꯜꯗꯨꯅ ꯇꯨꯁꯜꯂꯔꯕꯅꯤꯅ ꯁꯒꯣꯜ ꯒꯥꯔꯤꯗꯨꯁꯨ ꯊꯔꯣ ꯊꯔꯣ ꯑꯣꯜꯂꯦ꯫ ꯉꯥꯏꯍꯥꯛꯀꯤ ꯃꯇꯨꯡꯗ ꯅꯤꯄꯥ ꯅꯨꯄꯤ ꯑꯅꯤꯃꯛꯇꯨ ꯃꯦꯟ ꯃꯥꯟ ꯇꯥꯗ꯭ꯔꯦ꯫ ꯃꯃꯤꯠ ꯎꯏꯔꯨꯝ ꯎꯏꯔꯨꯝ ꯄꯥꯡꯂꯔꯦ ꯍꯥꯏꯔꯒ ꯅꯤꯄꯥ ꯃꯍꯥꯛꯇꯨ ꯇꯞꯅ ꯍꯧꯒꯠꯂꯛꯏ꯫ ꯃꯁꯥꯗꯣ ꯃꯈꯨꯠ ꯑꯗꯨꯅ ꯅꯝꯂꯒ ꯃꯤꯠꯃꯥꯡꯗꯨꯗ ꯎꯔꯔꯤ ꯃꯍꯥꯛꯀꯤ ꯅꯧꯅ ꯐꯪꯖꯕꯤ ꯂꯣꯏꯅꯕꯤꯗꯣ ꯃꯃꯥꯏ ꯅꯥꯀꯜ ꯅꯥꯝꯃ ꯂꯩꯃꯥꯏꯗ ꯁꯨꯖꯜꯂꯒ ꯏ ꯉꯥꯛꯇ ꯍꯣꯔꯣ ꯍꯣꯔꯣ ꯇꯥꯅ ꯃꯃꯤꯠ ꯄꯥꯡꯂꯒ ꯁꯤꯔꯒ ꯂꯩꯔꯤꯕ꯫ ꯅꯥꯀꯜ ꯑꯗꯨꯗ ꯁꯒꯣꯜ ꯒꯥꯔꯤ ꯃꯅꯨꯡꯗ ꯊꯥꯜꯂꯛꯂꯤꯕ ꯂꯦꯇꯦꯟ ꯑꯗꯨꯅ ꯁꯝꯅꯔꯒ ꯁꯒꯣꯜ ꯒꯥꯔꯤꯗꯨꯁꯨ ꯃꯩ ꯆꯥꯛꯂꯛꯂꯤ꯫ ꯁꯨꯝꯅ ꯂꯩꯔꯤꯉꯩꯗ ꯈꯪꯍꯧꯗꯦ, ꯅꯤꯄꯥꯗꯨꯒꯤ ꯇꯨꯡꯂꯣꯝꯗꯒꯤ ꯇꯞꯅ ꯃꯔꯦꯡꯕꯥꯜ ꯑꯗꯨꯗ ꯄꯥꯏꯔꯒ ꯆꯤꯡꯂꯛꯏ꯫ ꯅꯤꯄꯥꯗꯨ ꯃꯃꯥꯏ ꯐꯠ ꯂꯩꯊꯣꯛꯂꯨꯕ ꯃꯇꯝꯗ ꯃꯔꯩ ꯁꯥꯡ ꯁꯥꯡꯉꯩ, ꯃꯃꯥꯏ ꯃꯃꯤꯠꯇꯨꯁꯨ ꯉꯧꯔꯣꯛ ꯉꯧꯉꯩ, ꯇꯥꯏꯕꯪ ꯃꯤꯑꯣꯏꯕ ꯅꯨꯄꯤꯒꯤ ꯃꯑꯣꯡꯒꯤ ꯃꯥꯟꯕ, ꯑꯗꯨꯕꯨ ꯈꯨꯖꯤꯟꯗꯨꯁꯨ ꯃꯨꯁꯤꯟ ꯃꯨꯅꯩ ꯁꯥꯡ ꯁꯥꯡꯕ ꯑꯃꯈꯛ ꯂꯩꯔꯝꯃꯤ꯫ ꯊꯪꯅꯕ ꯃꯤꯀꯨꯞꯇ ꯅꯤꯄꯥꯗꯨ ꯈꯣꯟꯖꯦꯜ ꯍꯧꯅ ꯂꯥꯎꯈꯤ꯫ "ꯁꯣꯝꯗ ꯂꯣꯃꯣꯟꯅ ꯆꯤꯡꯗꯨꯅ ꯄꯨꯔꯛꯂꯤꯕꯅꯤꯀꯣ ꯈꯣꯃꯩꯗꯤ꯫" ꯈꯣꯃꯩꯗꯨ ꯈꯣꯟꯖꯦꯜ ꯑꯗꯨ ꯇꯥꯕꯗ ꯃꯈꯨꯠ ꯀꯜꯂꯝꯂꯤꯕꯗꯨ ꯐꯠ ꯀꯟꯊꯣꯛꯈ꯭ꯔꯦ꯫ ꯑꯗꯨꯒ, "ꯄꯟꯊꯧ ꯃꯥꯟꯕ, ꯀꯔꯤꯅꯣ? ꯀꯗꯥꯏꯗꯒꯤꯅꯣ ꯈꯣꯟꯖꯦꯜꯁꯤꯗꯤ?" ꯂꯣꯃꯣꯟꯁꯨ ꯂꯦꯞꯂꯒ ꯃꯃꯥꯏ ꯑꯣꯟꯁꯤꯜꯂꯛꯏ꯫ ꯑꯗꯨꯒ, "ꯅꯤꯄꯥ ꯃꯆꯥ, ꯃꯐꯝ ꯑꯁꯤꯗ ꯀꯨꯏꯅ ꯄꯟꯊꯔꯒ ꯂꯩꯕ ꯌꯥꯕ ꯅꯠꯇꯦ꯫ ꯑꯩꯗꯤ ꯍꯩꯀꯣꯜ ꯂꯩꯀꯣꯜ ꯁꯦꯟꯅꯕ ꯃꯥꯜꯂꯤꯅꯤ꯫ ꯃꯐꯝ ꯑꯁꯤꯒꯤ ꯎꯃꯪ ꯑꯁꯤꯕꯨꯁꯨ ꯑꯩꯅ ꯁꯦꯟꯅꯕꯅꯤ꯫ ꯑꯗꯨꯅ ꯃꯐꯝ ꯑꯁꯤꯗ ꯀꯔꯤ ꯊꯣꯛꯂꯤ, ꯀꯔꯤ ꯎꯔꯤ ꯍꯥꯏꯕ ꯑꯩ ꯂꯣꯏꯅꯃꯛ ꯈꯪꯏ꯫ ꯂꯥꯎ, ꯆꯠꯂꯁꯤ ꯂꯥꯎ꯫ ꯈꯣꯡ ꯂꯝꯕꯤ ꯌꯧꯒꯗꯕꯁꯨ ꯈꯖꯤꯛꯇꯗ ꯉꯥꯏ꯫ ꯃꯅꯨꯡꯅ ꯍꯟꯖꯤꯟꯅ ꯂꯩꯕ ꯀꯔꯤꯒꯤ ꯏꯁꯤꯡ ꯆꯥꯏꯕꯤꯗꯨꯗ ꯅꯪꯅ ꯆꯠꯂꯨꯔꯤꯕꯅꯣ?" ꯈꯣꯃꯩꯁꯨ ꯅꯨꯄꯥꯁꯤꯅ ꯍꯥꯏꯔꯤꯕꯁꯤꯕꯨ ꯃꯍꯥꯛ ꯆꯃꯝꯅꯕ ꯄꯣꯛꯏ꯫ ꯃꯍꯥꯛꯅ ꯃꯈꯥ ꯇꯥꯅ ꯋꯥꯍꯪ ꯍꯪꯒꯦ ꯇꯧꯕꯒ ꯂꯣꯃꯣꯟꯅ ꯃꯈꯨꯗꯥꯡꯗꯨ ꯇꯥ ꯄꯥꯏꯔꯒ ꯂꯥꯛꯇꯨꯅ ꯆꯤꯡꯂꯛꯂꯤ꯫ ꯃꯈ꯭ꯋꯥꯡ ꯀꯣꯡ ꯀꯣꯜꯂꯕ ꯑꯍꯜ ꯑꯗꯨꯅ ꯆꯤꯡꯕꯗꯨꯗ ꯃꯍꯥꯛꯁꯨ ꯑꯗꯨꯃꯛ ꯆꯠꯂꯤꯗꯨ꯫ ꯃꯆꯤꯜ ꯑꯗꯨꯗꯗꯤ ꯉꯥꯡꯕ ꯂꯦꯞꯇꯦ꯫ ꯑꯀꯤꯕꯒ ꯂꯣꯏꯅꯅ ꯈꯣꯃꯩꯁꯨ ꯑꯀꯣꯏꯕꯗꯨꯗꯁꯨ ꯌꯦꯡꯂꯤ꯫ ꯎꯔꯛ ꯋꯥꯔꯛ ꯑꯁꯤꯗ ꯀꯔꯤꯒꯨꯝꯕ ꯈꯔꯁꯨ ꯂꯦꯞ ꯂꯦꯞꯇꯅ ꯂꯩꯕꯒꯤ ꯃꯑꯣꯡ, ꯁꯖꯤꯒꯤ ꯐꯤꯕꯝꯁꯨ ꯍꯦꯛ ꯃꯥꯜꯂꯤ꯫ ꯑꯗꯨꯒ ꯌꯦꯡꯗ ꯌꯦꯡꯁꯤꯜꯂꯨꯔꯒꯅ ꯇꯥꯏꯕꯪ ꯃꯤꯑꯣꯏꯕꯒꯤ ꯃꯑꯣꯡꯒꯨꯝꯅꯁꯨ ꯍꯦꯛ ꯃꯥꯜꯂꯤ꯫ ꯐꯤꯖꯣꯜ ꯑꯉꯧꯕ ꯐꯤꯖꯣꯜ ꯁꯦꯠꯂꯒ ꯂꯥꯞꯅ ꯂꯥꯞꯅ ꯂꯦꯞꯄꯒ ꯎꯒꯤ ꯃꯔꯨꯝꯗ ꯐꯠ ꯐꯠ ꯂꯩꯁꯤꯟꯕꯒꯨꯝꯅꯁꯨ ꯎꯔꯤ꯫ ꯉꯥꯏꯍꯥꯛꯀꯤ ꯃꯇꯨꯡꯗ ꯈꯣꯡ ꯂꯝꯕꯤ ꯃꯤꯒꯤ ꯆꯠꯅꯐꯝꯗꯨ ꯇꯥꯔꯔꯦ꯫ ꯂꯣꯃꯣꯟꯅ ꯑꯗꯨꯃꯛ ꯆꯤꯡꯗꯨꯅ ꯄꯨꯔꯛꯂꯤ ꯈꯣꯃꯩ꯫ ꯍꯣꯏ, ꯇꯞ ꯇꯞ ꯉꯥꯡ ꯆꯠꯂꯨ꯫ ꯂꯥꯡꯒꯅꯨ꯫ ꯁꯨꯝꯅ ꯂꯝꯕꯤꯗꯣ ꯍꯦꯛ ꯇꯥꯔꯛꯄꯒ ꯈꯣꯃꯩ ꯉꯥꯡꯂꯝꯂꯤꯕꯗꯨ ꯆꯞ ꯂꯦꯞꯄꯤ꯫ ꯆꯠꯄꯁꯨ ꯂꯦꯞꯇꯦ꯫ ꯂꯝꯕꯤꯒꯤ ꯅꯥꯀꯜꯗꯨꯗ ꯃꯩꯅ ꯉꯔꯪ ꯉꯔꯪ ꯆꯥꯛꯂꯔꯒ ꯁꯒꯣꯜ ꯒꯥꯔꯤ ꯑꯇꯦꯛ ꯑꯀꯥꯏ ꯇꯥꯔꯒ ꯂꯩꯔꯤꯕꯗꯨ ꯎꯔꯦ꯫ ꯃꯨꯟꯅ ꯌꯦꯡꯁꯜꯂꯨꯕꯗ ꯅꯨꯄꯤ ꯑꯃꯒꯤ ꯑꯁꯤꯕ ꯍꯛꯆꯥꯡ, ꯑꯗꯨꯒ ꯐꯤꯕꯝ ꯃꯑꯣꯡ ꯆꯥꯗꯅ ꯅꯤꯄꯥ ꯑꯃꯒꯤ ꯃꯁꯥ ꯇꯪꯈꯥꯏꯁꯨ ꯃꯩꯅ ꯋꯥꯏꯅ ꯆꯥꯛꯇꯨꯅ ꯁꯤꯕ ꯍꯛꯆꯥꯡ ꯑꯣꯏꯅ ꯇꯥꯔꯔꯤꯕ꯫ ꯑꯗꯨꯕꯨ ꯂꯣꯃꯣꯟꯗꯤ ꯃꯗꯨꯐꯥꯎ ꯍꯟꯅ ꯌꯦꯡꯗ ꯊꯧꯁꯥꯗꯅ ꯑꯗꯨꯃꯛ ꯃꯍꯥꯛꯀꯤ ꯃꯈꯨꯗꯥꯡ ꯑꯗꯨ ꯄꯥꯏꯔꯒ ꯆꯤꯡꯂꯒ ꯆꯠꯂꯤ꯫ ꯃꯐꯝ ꯑꯗꯨ ꯌꯧꯔꯛꯄꯒ ꯈꯣꯃꯩꯅ ꯐꯠ ꯂꯥꯎꯅ ꯃꯈꯨꯠꯇꯨ ꯊꯥꯗꯣꯛꯂꯒ, "ꯀꯔꯤꯅꯣ, ꯄꯟꯊꯧ ꯃꯥꯟꯕ? ꯃꯤꯁꯤ ꯍꯤꯡꯂꯤꯕ ꯖꯥꯠꯂꯣ?" ꯅꯨꯄꯤꯗꯨꯒꯤ ꯃꯅꯥꯛꯇ ꯆꯪꯁꯤꯟꯒꯦ ꯇꯧꯏ꯫ ꯑꯗꯨꯕꯨ ꯂꯣꯃꯣꯟꯅ ꯃꯈꯨꯗꯥꯡ ꯇꯥ ꯄꯥꯏꯔꯒ ꯐꯠ ꯂꯥꯎꯅ ꯃꯉꯣꯟꯗ ꯆꯤꯡꯁꯤꯜꯂꯒ, "ꯅꯤꯄꯥ ꯃꯆꯥ, ꯅꯪ ꯃꯁꯤꯒꯤ ꯃꯇꯦꯡ ꯄꯥꯡꯒꯦ ꯈꯟꯒꯅꯨ꯫ ꯅꯪ ꯑꯩꯅ ꯍꯥꯏꯔꯤꯕꯁꯤ ꯌꯥꯎꯅꯤ꯫ ꯄꯟꯊꯕ ꯌꯥꯗꯦ꯫ ꯑꯍꯤꯡꯒꯤ ꯃꯇꯝ ꯑꯣꯏꯔꯕꯅꯤ꯫ ꯄꯟꯊꯕ ꯌꯥꯗꯦ꯫ ꯂꯥꯎ, ꯆꯠꯂꯁꯤ꯫" "ꯄꯟꯊꯧ ꯃꯥꯟꯕ, ꯀꯔꯤꯅꯣ? ꯇꯦꯡꯕꯥꯡꯗ꯭ꯔꯕꯗꯤ ꯂꯣꯏꯅꯃꯛ ꯁꯤꯔꯒꯅꯤ꯫" "ꯁꯤꯔꯒꯗꯕꯅꯤ꯫ ꯂꯣꯏꯅꯃꯛ ꯁꯤꯔꯒꯗꯕꯅꯤ꯫ ꯑꯁꯤꯕ ꯍꯥꯏꯕꯗꯨ ꯑꯣꯏꯔꯔꯕꯅꯤꯅꯦ꯫ ꯃꯁꯥꯒꯤ ꯃꯤꯍꯨꯜ ꯑꯃꯅꯤꯃꯛ ꯉꯥꯏꯔꯦ ꯂꯩꯔꯝꯒꯗꯕ꯫ ꯂꯥꯎ, ꯆꯠꯁꯤ ꯂꯥꯎ, ꯄꯟꯊꯔꯒꯅ ꯆꯠꯂꯁꯤ ꯂꯥꯎ꯫" ꯍꯥꯏꯔꯒ ꯃꯈꯥ ꯇꯥꯅ ꯈꯣꯃꯩꯒꯤ ꯃꯈꯨꯗꯥꯡꯗꯨ ꯄꯥꯏꯔꯒ ꯑꯗꯨꯃꯛ ꯆꯤꯡꯈꯤ ꯂꯝꯕꯤꯗ꯫ ꯃꯈꯣꯏꯅꯗꯤ ꯎꯈꯤꯗ꯭ꯔꯦꯗꯣ꯫ ꯁꯒꯣꯜ ꯒꯥꯔꯤ ꯂꯣꯡꯁꯤꯜꯂꯒ ꯂꯩꯔꯤꯕꯗꯨꯗꯒꯤ ꯈꯔ ꯃꯈꯩ ꯆꯠꯂꯔꯦ ꯍꯥꯏꯔꯒ ꯎ ꯄꯥꯝꯕꯤ ꯑꯗꯨꯒꯤ ꯃꯇꯣꯜꯗ ꯃꯁꯥꯗꯨ ꯌꯥꯟꯊꯔꯔꯦ ꯍꯥꯏꯔꯒ ꯏꯈꯦꯡ ꯑꯔ ꯇꯥꯅ ꯉꯁꯥꯏꯒꯤ ꯁꯒꯣꯜ ꯊꯧꯕ ꯅꯤꯄꯥꯒꯤ ꯑꯁꯤꯕ ꯍꯛꯆꯥꯡꯗꯨꯁꯨ ꯌꯥꯟꯊꯔꯒ ꯂꯩꯍꯧꯔꯤ꯫ ꯃꯤꯀꯨꯞ ꯈꯔꯒꯤ ꯃꯇꯨꯡꯗ ꯂꯣꯃꯣꯅ ꯆꯤꯡꯗꯨꯅ ꯑꯗꯨꯃꯛ ꯈꯣꯃꯩꯗꯨ ꯄꯨꯔꯛꯄꯅ ꯃꯌꯨꯝ ꯌꯧꯔꯛꯂꯤ꯫ ꯍꯩꯀꯣꯜ ꯂꯩꯀꯣꯜꯒꯨꯝꯂꯔꯕ ꯍꯩ ꯂꯩ ꯀꯌꯥꯅ ꯌꯣꯝꯁꯤꯟꯅ ꯁꯥꯔꯕ ꯌꯨꯝꯗꯨ꯫ ꯌꯨꯝ ꯑꯗꯨꯒꯤ ꯃꯅꯨꯡꯗ ꯆꯪꯍꯟꯈ꯭ꯔꯔꯦ ꯍꯥꯏꯔꯒ ꯊꯣꯡꯗꯣ ꯐꯠ ꯂꯥꯎꯅ ꯂꯣꯟꯁꯤꯜꯂꯤ ꯂꯣꯃꯣꯟꯅ꯫ ꯈꯣꯃꯩꯗꯤ, "ꯄꯟꯊꯧꯃꯥꯟꯕ, ꯀꯔꯤꯅꯣ, ꯀꯔꯤꯅꯣ ꯑꯩꯅ ꯊꯦꯡꯅꯔꯤꯕ ꯇꯧꯔꯤꯕ? ꯑꯩꯅ ꯊꯦꯡꯅꯔꯤꯕ ꯎꯔꯤꯕ? ꯑꯗꯨꯒ ꯀꯔꯤꯒꯤ ꯅꯍꯥꯛꯅ ꯀꯅꯥꯒꯤꯁꯨ ꯃꯇꯦꯡ ꯄꯥꯡꯕꯤꯗ꯭ꯔꯤꯕ? ꯍꯥꯏꯌꯣ, ꯃꯁꯤ ꯄꯨꯝꯅꯃꯛ ꯀꯔꯤꯅꯣ?" ꯃꯀꯣꯛ ꯑꯗꯨꯗ ꯁꯦꯠꯂꯝꯂꯤꯕ ꯀꯣꯛꯁꯦꯠ ꯑꯗꯨ ꯐꯠ ꯂꯧꯊꯣꯛꯏ ꯑꯍꯟꯒꯤ ꯃꯇꯝ ꯑꯣꯏꯔꯕ ꯂꯣꯃꯣꯟ꯫ ꯑꯗꯨꯒ, "ꯅꯤꯄꯥ ꯃꯆꯥ, ꯃꯇꯝ ꯊꯦꯡꯂꯦ꯫ ꯄꯣꯊꯥꯅꯅꯕ ꯇꯧꯔꯣ꯫ ꯅꯍꯥꯛ ꯍꯌꯦꯡ ꯍꯦꯛ ꯅꯣꯡꯉꯥꯟꯕꯒ ꯅꯇꯤꯛ ꯆꯥꯕ ꯑꯩꯅ ꯆꯩꯔꯥꯛ ꯄꯤꯒꯗꯕ ꯌꯥꯝꯅ ꯋꯥꯠꯂꯤ꯫ ꯅꯪꯒꯤ ꯋꯥꯍꯪꯗꯨꯒꯤ ꯄꯥꯎꯈꯨꯝꯗꯤ ꯑꯩꯅ ꯅꯉꯣꯟꯗ ꯄꯤꯕ ꯉꯝꯂꯣꯏ꯫" ꯆꯪꯁꯤꯜꯂꯒ ꯃꯈꯨꯗꯣꯝꯕꯤꯒ ꯊꯤꯜꯂꯒ ꯍꯥꯏꯔꯝꯃꯤ꯫ ꯑꯗꯨꯒ ꯃꯍꯥꯛꯇꯤ ꯇꯨꯝꯐꯝ ꯂꯩꯕꯥꯛꯇ ꯊꯥꯔꯒ ꯂꯩꯔꯤꯕ ꯃꯔꯛ ꯑꯗꯨꯗ ꯇꯨꯝ ꯆꯪꯉꯒ ꯇꯨꯝꯈ꯭ꯔꯦ꯫ ꯈꯣꯃꯩꯁꯨ ꯃꯈꯥ ꯇꯥꯅ ꯋꯥ ꯉꯥꯡꯗꯦ꯫ ꯁꯧꯔꯥꯡꯅꯅ ꯃꯍꯥꯛ ꯅꯤꯡꯗꯣꯟ ꯄꯣꯝꯅ ꯑꯇꯣꯞꯄ ꯅꯥꯀꯜꯗ ꯊꯥꯔꯒ ꯂꯩꯔꯤꯕꯗꯨꯗ ꯐꯝꯊꯔꯒ ꯍꯤꯞꯊꯈꯤ꯫ ꯑꯃꯨꯛ ꯑꯃꯨꯛꯁꯨ ꯍꯅꯨꯕꯁꯤꯗ ꯃꯃꯤꯠꯇꯨ ꯄꯩꯅ ꯌꯦꯡꯂꯤ꯫ ꯍꯅꯨꯕꯗꯨꯗꯤ ꯑꯗꯨꯃꯛ ꯇꯨꯝꯊꯈ꯭ꯔꯦ꯫ ꯍꯌꯦꯡ ꯅꯣꯡꯉꯥꯟꯕ ꯉꯥꯏꯔꯒꯦ ꯍꯥꯏꯕꯒꯤ ꯋꯥꯈꯜꯗ ꯂꯦꯟꯈ꯭ꯔꯦꯗꯣ ꯃꯍꯥꯛꯇꯤ꯫ ꯇꯨꯝꯊꯈ꯭ꯔꯕ, ꯃꯈꯣꯏꯅ ꯄꯣꯊꯥꯅꯈ꯭ꯔꯕ ꯃꯇꯝ, ꯑꯍꯤꯡ ꯆꯕꯨꯛꯀꯤ ꯃꯇꯝ ꯂꯥꯟꯊꯔꯛꯂꯕ ꯃꯇꯝꯁꯤꯗꯅꯤ ꯇꯥꯔꯛꯂꯤꯕ ꯅꯨꯡꯁꯤꯔꯕ ꯈꯣꯟꯖꯦꯜꯗꯣ꯫ ꯆꯟꯗꯟ ꯄꯥꯝꯕꯤ ꯀꯌꯥ ꯍꯧꯔꯤꯕ ꯃꯔꯛ ꯑꯗꯨꯗ ꯃꯁꯛ ꯃꯇꯧꯗ ꯆꯪꯈꯣꯜꯂꯕꯤ ꯅꯨꯖꯥ ꯑꯃꯈꯛ ꯑꯉꯧꯕ ꯐꯤꯖꯣꯜ ꯁꯦꯠꯂꯔꯦ ꯍꯥꯏꯔꯒ ꯃꯁꯝ ꯏꯁꯥꯡ ꯁꯥꯡꯅ ꯀꯣꯏꯆꯦꯟ ꯆꯦꯜꯂꯤ꯫ ꯁꯛꯇꯝ ꯑꯗꯨꯁꯨ ꯃꯉꯥꯜ ꯅꯥꯏꯅ ꯎꯔꯤ꯫ ꯆꯟꯗꯟ ꯄꯥꯝꯕꯤ ꯑꯗꯨꯗ ꯃꯈꯨꯠꯅ ꯄꯥꯏꯔꯒ ꯃꯁꯥꯒꯗꯨ ꯎꯔꯨ ꯎꯔꯨ ꯂꯩꯅ ꯁꯥꯟꯅꯖꯔꯤ꯫ ꯃꯇꯝꯗꯤ ꯍꯧꯈꯤ꯫ ꯃꯊꯪꯒꯤ ꯑꯌꯨꯛ ꯌꯦꯟꯗꯥ ꯉꯟꯕꯗꯅꯤ꯫ ꯈꯣꯃꯩ ꯃꯃꯤꯠ ꯁꯤꯡꯂꯛꯄ ꯃꯇꯝꯗ ꯃꯅꯥꯛꯇ ꯀꯅꯥꯁꯨ ꯂꯩꯔꯝꯗ꯭ꯔꯦ꯫ ꯐꯨꯛ ꯍꯧꯒꯠꯂꯤ꯫ ꯃꯍꯥꯛꯀꯤ ꯀꯣꯛꯁꯦꯠ ꯑꯃ ꯂꯩꯔꯤꯕꯁꯤꯁꯨ ꯃꯍꯥꯛꯀꯤ ꯃꯁꯥꯒꯤ ꯁꯦꯠꯆꯔꯛꯄ ꯀꯣꯛꯁꯦꯠ ꯑꯃꯗꯤ ꯈꯥꯎꯗꯨꯁꯨ ꯐꯠ ꯌꯥꯟꯁꯤꯜꯂꯤ꯫ ꯌꯨꯝꯗꯨꯒꯤ ꯃꯄꯥꯜꯗ ꯊꯣꯡ ꯍꯥꯡꯇꯣꯛꯂꯒ ꯊꯣꯛꯂꯛꯂꯤ꯫ ꯑꯌꯨꯛꯀꯤ ꯃꯇꯝꯁꯤꯗꯅ ꯍꯦꯟꯅ ꯑꯀꯣꯏꯕꯁꯤ ꯅꯤꯡꯊꯤꯖꯔꯒ ꯂꯩꯔꯝꯃꯤ꯫ ꯂꯩꯔꯥꯡ ꯀꯌꯥꯒꯤ ꯃꯆꯨ ꯃꯃꯦꯜ ꯌꯥꯛꯅ ꯁꯥꯠꯂꯔꯕ ꯀꯌꯥ ꯑꯀꯣꯏꯕꯗꯨꯕꯨ ꯌꯦꯡꯂꯤ꯫ ꯀꯥꯏ ꯆꯠꯈ꯭ꯔꯕꯖꯥꯠꯅꯣꯅꯦ ꯃꯗꯨꯒꯤ ꯑꯍꯟꯗꯨꯕꯣ? ꯑꯩꯁꯨ ꯍꯧꯗꯣꯛꯂꯝꯗꯦ꯫ ꯀꯗꯥꯏ ꯌꯧꯈ꯭ꯔꯕꯖꯥꯠꯅꯣ? ꯑꯀꯣꯏꯕꯗꯨꯗꯁꯨ ꯌꯦꯡꯂꯤ, ꯑꯗꯨꯕꯨ ꯂꯩꯇꯦ꯫ ꯑꯗꯨꯕꯨ ꯆꯤꯡꯁꯦꯝ ꯅꯥꯀꯜ ꯏꯁꯤꯡ ꯆꯥꯏꯕꯤ ꯎꯔꯤꯕꯗꯨꯗ ꯂꯦꯞꯂꯒ ꯌꯦꯡꯊꯩ꯫ ꯏꯁꯤꯡ ꯆꯥꯏꯕꯤꯒꯤ ꯂꯥꯞꯅ ꯎꯔꯕ ꯐꯖꯔꯕ ꯁꯛꯇꯝ ꯑꯗꯨꯕꯨ ꯌꯦꯡꯅ ꯃꯁꯥꯗ ꯇꯌꯤꯡ ꯇꯌꯤꯡꯕ ꯐꯥꯎꯖꯔꯛꯄꯒꯨꯝ ꯇꯧ꯫ ꯑꯗꯨꯒ ꯃꯍꯥꯛꯅ ꯉꯔꯥꯡ ꯎꯈꯤꯕ ꯅꯨꯄꯤ ꯑꯗꯨꯕꯨꯁꯨ ꯅꯤꯡꯁꯤꯡꯂꯛꯂꯦ꯫ ꯁꯨꯝꯅ ꯇꯧꯔꯤꯉꯩ ꯃꯤꯑꯣꯏ ꯈꯔ ꯌꯥ ꯌꯥ ꯒꯥ ꯒꯥ ꯂꯥꯡꯅꯕꯒꯤ ꯃꯈꯣꯜ ꯇꯥꯔꯛꯂꯤ꯫ ꯂꯩꯔꯤꯕ ꯌꯨꯝ ꯑꯁꯤꯗꯒꯤ ꯈꯔ ꯀꯨꯝꯊꯔꯒ ꯁꯣꯝ ꯅꯥꯀꯜꯗ꯫ ꯃꯗꯨꯗꯒꯤꯗꯤ ꯃꯃꯥꯏ ꯐꯠ ꯂꯩꯔꯔꯦ ꯍꯥꯏꯔꯒ ꯃꯀꯣꯛꯇ ꯀꯣꯛꯁꯦ ꯁꯦꯠꯂꯤꯕꯗꯨ ꯂꯧꯊꯣꯛꯂꯒ ꯃꯈ꯭ꯋꯥꯡꯗ ꯂꯥꯛꯁꯤꯜꯂꯒ ꯆꯦꯟꯊꯔꯛꯂꯦ꯫ ꯆꯦꯟꯊꯔꯛꯄ ꯃꯇꯝꯗ ꯈꯖꯤꯛꯇꯪ ꯄꯥꯛꯄ ꯂꯝꯂꯣꯡ ꯐꯥꯡꯕꯗ ꯃꯤ ꯀꯌꯥ ꯌꯥ ꯌꯥ ꯒꯥ ꯒꯥ ꯂꯥꯡꯊ꯭ꯔꯩ ꯄꯣꯛꯄꯒꯤ ꯈꯨꯟꯖꯥꯁꯤꯡ ꯂꯥꯡꯅꯔꯝꯂꯤꯕꯗꯨ ꯎꯏ꯫ ꯂꯩꯃꯥꯏꯗꯨꯗ ꯅꯨꯄꯤ ꯑꯃꯒꯤ ꯑꯁꯤꯕ ꯍꯛꯆꯥꯡ ꯂꯩꯔꯤ, ꯃꯄꯣꯞ ꯇꯥꯗꯅ ꯃꯃꯤꯠꯁꯨ ꯄꯥꯡꯂꯔꯒ꯫ ꯑꯗꯨꯒ ꯅꯥꯀꯜ ꯑꯃꯗꯅ ꯅꯨꯄꯥꯒꯤ ꯑꯁꯤꯕ ꯍꯛꯆꯥꯡ, ꯃꯁꯥ ꯇꯪꯈꯥꯏ ꯑꯃꯗꯤ ꯈꯨꯝꯖꯤꯟꯈ꯭ꯔꯦ, ꯉꯔꯥꯡ ꯃꯩꯅ ꯆꯥꯛꯍꯧꯕꯗꯨ꯫ ꯑꯗꯨꯒ ꯑꯁꯣꯝꯗ ꯃꯁꯥ ꯄꯨꯝꯅꯃꯛ ꯈꯨꯝꯖꯤꯜꯂꯕ ꯑꯁꯤꯕ ꯍꯛꯆꯥꯡ ꯑꯃꯁꯨ꯫ ꯃꯥꯅꯤ, ꯃꯈꯣꯏ ꯑꯍꯨꯝꯁꯤ ꯉꯔꯥꯡ ꯂꯥꯛꯈꯤꯕ ꯁꯤꯈꯤꯕꯗꯨꯅꯤ꯫ ꯁꯨꯝꯅ ꯂꯩꯔꯤꯉꯩꯗ ꯈꯪꯍꯧꯗꯦ, ꯅꯤꯄꯥ ꯑꯃꯈꯛꯅ ꯍꯥꯏ, "ꯃꯁꯤꯕꯨ ꯇꯥꯏꯔꯦꯜꯈꯣꯡ ꯈꯨꯜꯒꯤ ꯁꯦꯟꯖꯥꯎ ꯄꯥꯏꯕ ꯀꯨꯕꯦꯔꯗꯨ ꯅꯠꯇ꯭ꯔꯅꯦ?" ꯑꯃꯅꯁꯨ, "ꯃꯥꯅꯤ, ꯃꯥꯅꯤ, ꯀꯨꯕꯦꯔ ꯑꯣꯏꯒꯅꯤ ꯃꯥꯒꯤ ꯁꯛꯇꯝꯁꯤ꯫ ꯍꯦꯛ ꯌꯦꯡꯕꯗꯗꯤ ꯃꯃꯥꯏꯁꯦ ꯃꯨꯁꯟꯕ ꯑꯃ ꯌꯥꯎꯕꯁꯤꯗ ꯈꯪꯂꯨꯗꯕ꯫ ꯀꯨꯕꯦꯔ ꯑꯣꯏꯒꯅꯤ꯫ ꯑꯗꯨꯒ ꯁꯤꯔꯤꯕ ꯅꯨꯄꯤꯁꯤꯅ ꯅꯧꯅ ꯃꯍꯥꯛ ꯂꯨꯍꯣꯡꯈꯤꯕ ꯃꯍꯥꯛꯀꯤ ꯅꯨꯄꯤꯗꯨ ꯑꯣꯏꯒꯅꯤ꯫ ꯑꯗꯨꯒ ꯃꯍꯥꯛꯅ ꯀꯔꯤꯒꯤ?" ꯍꯥꯏꯗꯅ ꯃꯌꯥꯝꯗꯣ ꯌꯥ ꯌꯥ ꯒꯥ ꯒꯥ ꯑꯃꯒ ꯑꯃꯒ ꯉꯥꯡꯅꯔꯤ꯫ ꯁꯨꯝꯅ ꯂꯩꯔꯤꯉꯩꯗ ꯃꯤꯌꯥꯝ ꯃꯔꯛ ꯑꯗꯨꯗ ꯉꯔꯥꯡꯒꯤ ꯂꯩꯀꯣꯜ ꯁꯦꯟꯅꯕ, ꯍꯩꯀꯣꯜ ꯂꯩꯀꯣꯜ ꯊꯥꯕ ꯃꯥꯂꯤ ꯂꯨꯃꯣꯜ ꯑꯗꯨ ꯂꯩꯕ ꯎꯔꯛꯇ꯭ꯔꯤ꯫ ꯃꯗꯨꯗꯒꯤꯗꯤ ꯃꯍꯥꯛ ꯅꯥꯊꯩꯔꯛꯂꯤ, ꯃꯁꯥꯗꯁꯨ ꯆꯤꯡꯅꯕ ꯑꯃꯒ ꯂꯣꯏꯅꯅ ꯂꯥꯡꯊ꯭ꯔꯩ ꯄꯣꯛꯄꯤ ꯈꯨꯜꯒꯤ ꯃꯇꯥꯏ ꯑꯗꯣꯝꯗ ꯆꯦꯟꯊꯣꯔꯛꯂꯤ꯫ ꯃꯍꯥꯛꯀꯤ ꯉꯔꯥꯡ ꯁꯒꯣꯜ ꯊꯥꯔꯝꯕ ꯃꯐꯝ ꯑꯗꯨꯗ ꯂꯥꯛꯏ꯫ ꯁꯒꯣꯜꯁꯨ ꯏꯔꯦꯟꯖꯅ ꯁꯖꯤꯛ ꯑꯅꯧꯁꯤꯡ ꯑꯗꯨ ꯆꯥꯔꯒ ꯂꯩꯔꯝꯃꯤ꯫ ꯁꯒꯣꯜꯗꯨꯒꯤ ꯃꯊꯛꯇ ꯐꯜ ꯂꯥꯎꯅ ꯆꯣꯡꯈꯠꯂꯒ, ꯃꯐꯝ ꯑꯁꯤꯕꯨ ꯊꯥꯗꯣꯛꯂꯒ ꯑꯍꯜꯗꯨ ꯎꯗ꯭ꯔꯤꯉꯩꯁꯤꯗ ꯆꯠꯍꯧꯔꯒꯦ꯫ ꯉꯔꯥꯡ ꯃꯍꯥꯛꯅ ꯍꯦꯛꯂꯛꯈꯤꯕ ꯂꯥꯡꯊ꯭ꯔꯩꯗꯨꯕꯨ ꯄꯨꯔꯔꯒ ꯍꯥꯏꯗꯅ ꯂꯝꯕꯤ ꯑꯁꯣꯝꯗ ꯊꯧꯊꯔꯛꯂꯦ꯫ ꯑꯁꯨꯝꯅ ꯁꯒꯣꯜ ꯑꯗꯨ ꯊꯧꯊꯔꯛꯄꯒ ꯆꯟꯗꯟ ꯄꯥꯝꯕꯤ ꯀꯌꯥ ꯍꯧꯔꯤꯕ ꯂꯝꯕꯤ ꯂꯝꯖꯥꯎꯗꯨ ꯌꯧꯁꯤꯜꯂꯛꯄꯒ ꯑꯍꯜ ꯑꯗꯨ ꯐꯠ ꯂꯥꯎ ꯆꯟꯗꯟ ꯃꯔꯛꯇꯨꯗꯒꯤ ꯊꯣꯔꯛꯂꯒ ꯃꯃꯥꯡꯗ ꯂꯦꯞꯈꯤ꯫ ꯑꯗꯨꯒ ꯃꯉꯣꯟꯗ ꯃꯨꯟꯅ ꯌꯦꯡꯉꯤ꯫ ꯁꯒꯣꯜꯗꯨ ꯈꯪꯈꯥꯝ ꯈꯥꯝꯃꯤ꯫ ꯈꯣꯃꯩꯅ, "ꯄꯟꯊꯧꯃꯟꯕ, ꯍꯟꯗꯣꯛꯄꯤꯌꯨ, ꯑꯩ ꯆꯠꯆꯈ꯭ꯔꯒꯦ꯫" "ꯍꯩ ꯅꯤꯄꯥ ꯃꯆꯥ, ꯀꯔꯤ? ꯅꯪ ꯀꯔꯤꯒꯤ ꯃꯐꯝꯁꯤ ꯊꯥꯗꯣꯛꯂꯒ ꯆꯠꯀꯗꯕ? ꯍꯥ? ꯅꯪꯒꯤ ꯅꯐꯝꯗ ꯑꯩꯅ ꯄꯤꯒꯗꯕ ꯆꯩꯔꯥꯛ ꯀꯌꯥ ꯂꯩꯔꯤ꯫ ꯅꯪ ꯃꯗꯨ ꯍꯥꯏꯔꯝ ꯇꯥꯛꯂꯝꯗꯅ ꯑꯩꯒꯤ ꯌꯨꯝꯗꯒꯤ ꯊꯣꯛꯂꯒ ꯅꯌꯨꯝꯗ ꯆꯠꯀꯦ ꯍꯣꯠꯅꯕ꯫ ꯑꯍꯦꯟꯕ ꯆꯩꯔꯥꯛ ꯑꯃꯒ ꯄꯤꯈꯣ ꯍꯥꯏꯕ꯭ꯔꯥ? ꯍꯅꯨꯕ, ꯑꯩꯗꯤ ꯁꯒꯣꯜꯅꯤ, ꯅꯪꯕꯨ ꯀꯥꯜꯂꯒ ꯆꯠꯈꯤꯕꯁꯨ ꯉꯝꯃꯤ꯫ ꯑꯗꯨꯅꯅꯦ, ꯑꯩꯒꯤ ꯂꯝꯕꯤ ꯊꯠꯂꯛꯀꯅꯨ, ꯊꯥꯗꯣꯛꯑꯣ꯫ ꯅꯪꯒꯤ ꯂꯥꯡꯊ꯭ꯔꯩꯁꯦ ꯃꯃꯜ ꯂꯩꯇꯕ ꯄꯣꯠꯅꯤ꯫ ꯑꯩꯈꯣꯏ ꯈꯨꯜꯗꯕꯨ ꯍꯧꯗꯕꯗꯒꯤ ꯑꯩꯅ ꯃꯐꯝ ꯑꯁꯤꯗ ꯊꯤꯕ ꯂꯥꯛꯄꯅꯤ꯫ ꯃꯁꯤꯒꯤ ꯃꯍꯨꯠꯇꯅꯦ, ꯁꯦ, ꯑꯩꯒꯤ ꯉꯛꯁꯝꯗ ꯁꯤꯔꯔꯤꯕ, ꯑꯩꯅ ꯍꯦꯛ ꯈꯪꯂꯛꯄꯗꯒꯤ ꯑꯩꯕꯨ ꯄꯣꯛꯄꯤꯕ ꯏꯄꯥꯅ ꯁꯤꯕꯤꯔꯝꯂꯤꯕ ꯂꯤꯛꯁꯦ, ꯃꯁꯤ ꯑꯣꯏꯅ ꯂꯧꯍꯧ" ꯍꯥꯏꯔꯒ ꯃꯉꯛꯁꯝꯗ ꯁꯤꯔꯤꯕ ꯀꯔꯤꯒꯨꯝꯕ ꯂꯤꯛꯐꯥꯡ ꯑꯃ ꯂꯧꯊꯣꯔꯛꯂꯤ꯫ ꯑꯗꯨꯒ ꯃꯍꯥꯛꯀꯤ ꯃꯥꯏꯀꯩ ꯇꯝꯅ ꯂꯪꯂꯛꯂꯤ꯫ ꯈꯣꯃꯩꯅ ꯂꯪꯂꯛꯂꯤꯕꯗꯨ ꯂꯨꯃꯣꯟꯅ ꯇꯥꯞ ꯎꯏ꯫ ꯂꯤꯛꯐꯥꯡ ꯑꯗꯨ ꯎꯕꯗ ꯃꯁꯥꯅ ꯁ꯭ꯋꯥꯏ ꯂꯥꯎꯕꯒꯨꯝ ꯇꯧꯏ꯫ ꯁꯅꯥꯒꯤ ꯂꯤꯛꯐꯥꯡ ꯅꯠꯇꯦ, ꯀꯔꯤꯒꯨꯝꯕ ꯌꯥ ꯑꯃꯈꯛꯅꯤ꯫ ꯌꯥ ꯑꯁꯤ ꯁꯥꯒꯤ ꯃꯌꯥꯗꯤ ꯅꯠꯇꯦ, ꯃꯤꯒꯤ ꯃꯌꯥꯅꯤ꯫ ꯌꯥ ꯑꯁꯤꯕꯨ ꯐꯧꯂꯦꯡ ꯂꯦꯡꯂꯔꯒ ꯀꯜꯂꯔꯕ ꯂꯪꯍꯤ ꯑꯃꯅ ꯃꯔꯤ ꯑꯣꯏꯔꯔꯒ ꯁꯤꯕ ꯂꯤꯛꯐꯥꯡ ꯑꯃꯅꯤ꯫ ꯅꯤꯄꯥ ꯃꯆꯥ ꯑꯗꯨꯗ ꯋꯥꯍꯩ ꯑꯃꯇ ꯍꯥꯏꯔꯛꯈꯤꯗ꯭ꯔꯦ꯫ ꯃꯗꯨꯕꯨ ꯃꯨꯟꯅ ꯃꯥꯏꯊꯣꯡꯗꯨ ꯍꯣꯡꯉ ꯌꯦꯡꯂꯒ ꯂꯩꯔꯤ꯫ ꯈꯣꯃꯩꯅ, "ꯂꯤꯛꯐꯥꯡꯗꯤ ꯅꯠꯇꯦ ꯍꯅꯨꯕ, ꯑꯗꯨ ꯆꯨꯝꯅꯒꯤ ꯃꯃꯜ ꯅꯥꯏꯗ꯭ꯔꯕ ꯁꯅꯥꯒꯤ ꯂꯤꯛꯐꯥꯡ ꯑꯃꯗꯒꯤ ꯍꯦꯟꯅ ꯃꯒꯨꯟ ꯂꯩꯔꯕ ꯑꯩꯒꯤ ꯂꯤꯛꯅꯤ꯫ ꯍꯟꯗꯣꯛꯑꯣ, ꯑꯩ ꯆꯠꯂꯒꯦ꯫" ꯁꯤ ꯍꯥꯏꯔꯒ ꯍꯅꯨꯕꯗꯨꯕꯨ ꯅꯥꯊꯩꯔꯝꯂꯒ ꯆꯠꯈꯤꯒꯦ ꯍꯥꯏꯗꯨꯅ ꯇꯧꯏ꯫ ꯍꯅꯨꯕꯗꯨꯅ ꯇꯥꯞ ꯂꯥꯎꯅ ꯃꯈꯣꯡ ꯑꯗꯨ ꯄꯥꯏꯈ꯭ꯔꯦ ꯈꯣꯃꯩ꯫ ꯑꯗꯨꯒ ꯁꯒꯣꯜꯗꯨꯗꯒꯤ ꯐꯠ ꯂꯥꯎꯅ ꯂꯩꯃꯥꯏꯗ ꯆꯤꯡꯊꯩ꯫ ꯈꯣꯃꯩꯁꯨ ꯅꯍꯥ ꯑꯣꯏꯔꯕꯁꯨ ꯃꯈꯣꯡꯗꯨ ꯆꯤꯡꯂꯛꯄꯅ ꯃꯍꯥꯛ ꯂꯩꯃꯥꯏꯗ ꯎꯞꯊꯨꯅꯅ ꯇꯥꯕꯅꯤ꯫ ꯁꯒꯣꯜꯗꯨꯗꯤ ꯃꯊꯟꯇ ꯊꯧꯔꯒ ꯆꯠꯈ꯭ꯔꯦ꯫ ꯉꯥꯏꯍꯥꯛꯇꯪ ꯇꯔꯪ ꯆꯠꯂꯤ ꯈꯗꯥꯡ ꯑꯗꯨꯒ ꯌꯩꯁꯤꯟꯈꯤꯕꯅ꯫ ꯄ꯭ꯔꯞ ꯄ꯭ꯔꯞ ꯆꯪꯁꯤꯜꯂꯛꯏ꯫ ꯀꯅꯥꯕꯨ? ꯍꯅꯨꯕ ꯂꯣꯃꯣꯟ꯫ ꯑꯗꯨꯒ ꯃꯐꯨ ꯐꯨꯔꯤꯠꯇꯨ ꯄꯥꯏꯔꯒ ꯆꯤꯡꯈꯠꯂꯤ꯫ "ꯈꯪꯕ꯭ꯔꯥꯗꯣ ꯅꯪ? ꯍꯥ? ꯑꯩꯒꯤ ꯃꯥꯌꯣꯛꯇ ꯂꯦꯞꯄ, ꯑꯩꯕꯨ ꯑꯍꯜꯒꯤ ꯃꯇꯝ ꯑꯣꯏꯔꯔꯦ, ꯍꯅꯨꯕꯅꯤ ꯍꯥꯏꯗꯅ ꯅꯪꯅ ꯍꯦꯛ ꯇꯝꯕ ꯌꯥꯕ꯭ꯔꯥ? ꯃꯇꯤꯛ ꯆꯥꯕ ꯆꯩꯔꯥꯛꯇꯣ ꯐꯪꯗ꯭ꯔꯤꯉꯩ ꯅꯍꯥꯛ ꯆꯠꯈꯤꯕ ꯌꯥꯔꯣꯏ꯫" ꯍꯅꯨꯕꯗꯨꯅꯗꯤ ꯂꯤꯛꯐꯥꯡꯗꯣ ꯍꯥꯞꯆꯤꯟꯈ꯭ꯔꯕꯅꯤ꯫ ꯃꯍꯥꯛ ꯅꯈꯥꯡꯀꯗꯣ ꯅꯍꯤ ꯇꯥꯅ ꯍꯧꯒꯠꯂꯛꯂꯒ, "ꯑꯣ, ꯑꯩꯒꯤ ꯀꯔꯨꯕꯤ, ꯑꯩꯒꯤ ꯀꯔꯨꯕꯤ" ꯍꯥꯏꯔ ꯌꯦꯡꯂꯒ ꯂꯩꯔꯤ꯫ ꯁꯒꯣꯜꯗꯨꯗꯤ ꯆꯨꯝꯗ꯭ꯔꯤꯡꯅ ꯑꯗꯨꯃꯛ ꯊꯧꯔꯒ ꯆꯠꯈ꯭ꯔꯦ, ꯃꯊꯟꯇ ꯆꯦꯟꯈ꯭ꯔꯦ꯫ ꯃꯁꯥꯗꯣ ꯆꯤꯡꯂ ꯆꯤꯡꯂꯒ ꯑꯍꯜꯒꯤ ꯃꯇꯝ ꯑꯣꯏꯔꯔꯕꯗꯨꯅ ꯄꯨꯁꯤꯜꯂꯛꯂꯤ꯫ ꯌꯨꯝꯗ ꯄꯨꯁꯤꯜꯂꯛꯄ ꯅꯠꯇꯦ, ꯂꯪꯊ꯭ꯔꯩ ꯄꯣꯛꯄꯤꯒꯤ ꯃꯐꯝ ꯈꯨꯜꯒꯤ ꯃꯈꯥ ꯊꯪꯕ ꯆꯤꯡꯃꯥꯏ ꯅꯥꯀꯜ ꯑꯁꯣꯝꯗ꯫ ꯆꯤꯡꯗ ꯇꯥꯕ ꯈꯨꯜꯅꯤꯀꯣ ꯂꯪꯊ꯭ꯔꯩ ꯄꯣꯛꯄꯤ꯫ ꯆꯤꯡꯃꯥꯏ ꯅꯥꯀꯜ ꯑꯗꯨꯗ ꯂꯥꯛꯂꯒ ꯏꯍꯥꯡ ꯍꯥꯡꯂꯕ, ꯏꯀꯣꯛ ꯀꯣꯛꯂꯕ ꯃꯐꯝ ꯑꯗꯨꯗ ꯄꯨꯁꯤꯜꯂꯛꯂꯤ꯫ ꯑꯗꯨꯒ ꯐꯠ ꯂꯥꯎꯅ ꯊꯥꯗꯣꯛꯂꯒ ꯂꯩꯃꯥꯏꯗ ꯏꯟꯊꯣꯏ ꯈꯣꯃꯩꯕꯨ꯫ "ꯃꯁꯤꯒꯤ ꯍꯅꯨꯕꯁꯦ ꯌꯥꯝ ꯐꯠꯇꯕ ꯃꯤꯅꯤ꯫ ꯃꯁꯤ ꯃꯄꯥꯡꯒꯜꯅ ꯁꯥꯃꯨꯃꯨꯛ ꯀꯜꯂꯤꯕ, ꯏꯍꯟ ꯍꯦꯛ ꯍꯅꯨꯔꯗꯅ ꯑꯩꯕꯨ ꯀꯔꯤ ꯏꯔꯥꯟꯒꯤꯗꯃꯛꯇꯅꯣ ꯅꯪꯅ ꯐꯥꯔꯤꯕꯁꯤꯕꯣ?" ꯍꯅꯨꯕꯗꯨ ꯈꯨꯝꯗꯦ꯫ ꯃꯍꯥꯛꯀꯤ ꯈꯥꯎ ꯃꯆꯥ ꯑꯃꯈꯛ ꯃꯃꯥꯡ ꯑꯣꯏꯅ ꯌꯥꯜꯂꯒ ꯂꯥꯛꯂꯤꯕꯗꯨꯗ ꯃꯗꯨꯗꯒꯤ ꯀꯔꯤꯒꯨꯝꯕ ꯃꯔꯨ ꯈꯔ ꯂꯧꯊꯣꯔꯛꯂꯤ꯫ ꯑꯗꯨꯒ ꯊꯥꯡ ꯁꯨꯔꯤ ꯃꯆꯥ ꯑꯃꯁꯨ ꯂꯧꯊꯣꯔꯛꯂꯒ ꯂꯩꯃꯥꯏ ꯍꯥꯡꯅꯔꯤꯕꯁꯤꯡ ꯑꯗꯨꯕꯨ ꯍꯜꯂ ꯍꯜꯂꯒ ꯊꯥꯔꯤ꯫ ꯑꯗꯨꯒꯁꯨ ꯍꯥꯏꯔꯛꯂꯤ ꯃꯉꯣꯟꯗꯗꯤ ꯌꯦꯡꯗꯕꯤꯗ, "ꯃꯔꯥꯜ ꯍꯥꯏꯕꯕꯨ ꯂꯪꯊ꯭ꯔꯩ ꯍꯨꯔꯥꯜꯂꯝꯕ, ꯂꯪꯊ꯭ꯔꯩ ꯊꯠꯂꯝꯕꯒꯤ꯫" "ꯀꯔꯤ ꯍꯥꯏꯕ ꯍꯅꯨꯕ? ꯂꯪꯊ꯭ꯔꯩ ꯑꯗꯨꯒꯤꯗꯃꯛꯇ? ꯑꯗꯨꯕꯨꯗꯤ ꯈꯪꯒꯅꯤꯗꯅ꯫ ꯅꯣꯡꯃ ꯅꯠꯇ꯭ꯔꯒ ꯅꯣꯡꯃꯗꯤ ꯏꯁꯥꯒꯤ ꯈꯨꯟꯗ ꯆꯠꯀꯅꯤꯗꯅ꯫ ꯍꯦꯛ ꯌꯧꯕꯒ ꯑꯩꯒꯤ ꯑꯣꯖꯥ ꯑꯃꯥꯏꯕꯗ ꯍꯥꯏꯗꯣꯛꯀꯗꯕꯅꯤ꯫" "ꯀꯔꯤ ꯍꯥꯏꯒꯗꯣꯔꯤꯕ? ꯍꯥ? ꯀꯔꯤ ꯇꯝꯒꯗꯣꯔꯤꯕ? ꯅꯪꯒꯤ ꯑꯣꯖꯥꯅ ꯀꯩꯗꯧꯕ ꯉꯝꯒꯗꯣꯔꯤꯕ?" "ꯑꯩꯒꯤ ꯑꯣꯖꯥꯅ ꯍꯅꯨꯕ ꯅꯪꯕꯨꯗꯤ ꯏꯔꯥꯏ ꯂꯥꯏꯅ ꯂꯥꯛꯍꯠꯄ ꯉꯝꯒꯅꯤꯅ꯫" "ꯑꯩꯒꯤ ꯑꯣꯖꯥ ꯃꯃꯤꯡ ꯐꯥꯎ ꯇꯥꯖꯗ꯭ꯔꯤꯕ꯭ꯔꯣ? ꯑꯣꯖꯥ ꯇꯣꯃꯥꯜꯅꯤ꯫" ꯃꯗꯨ ꯍꯥꯏꯔꯛꯄꯗ ꯊꯥꯔꯝꯂꯤꯕ ꯄꯣꯠꯇꯨ ꯆꯞ ꯂꯦꯞꯂꯒ ꯃꯨꯟꯅ ꯌꯦꯡꯂꯛꯂꯤ ꯅꯤꯄꯥ ꯃꯆꯥ ꯑꯁꯤꯗ꯫ ꯍꯅꯨꯕꯗꯨꯅ ꯌꯦꯡꯂꯛꯄꯗꯨꯗ ꯃꯍꯥꯛꯁꯨ ꯋꯥꯍꯩꯗꯨ ꯆꯞ ꯂꯦꯞꯄꯒ ꯐꯨꯛ ꯍꯧꯒꯠꯂꯤ ꯐꯝꯂꯝꯕꯗꯨꯗꯒꯤ꯫ ꯏ ꯇꯥꯈ꯭ꯔꯤꯕ ꯅꯥꯇꯣꯟ ꯑꯗꯨꯕꯨ ꯄꯥꯏꯔꯒ ꯆꯩꯅꯥꯈꯣꯜꯗꯨ ꯈꯥꯡꯕꯒꯤ ꯃꯑꯣꯡ ꯇꯧꯔꯤ꯫ ꯃꯈꯥ ꯇꯥꯔꯛꯂꯤ ꯈꯣꯃꯩꯅ, "ꯑꯗꯨ ꯉꯥꯏꯈꯣꯅꯦ, ꯄꯟꯊꯧꯃꯟꯕ꯫ ꯅꯈꯣꯏꯒꯤ ꯈꯨꯜꯁꯤꯗ ꯑꯣꯏꯔꯤꯕ ꯇꯧꯔꯤꯕꯁꯤꯕꯨ ꯀꯔꯤꯅꯣ? ꯄꯨꯛꯇꯥꯏ ꯇꯥꯏꯑꯣꯟꯅꯩ ꯍꯥꯏꯕꯅꯤꯗ꯫ ꯃꯤꯅ ꯁꯣꯛꯄ ꯅꯪꯂꯔꯕꯁꯨ ꯀꯟꯕꯤꯕꯒꯤ ꯋꯥꯈꯜ ꯂꯩꯇꯦ꯫ ꯅꯍꯥꯛꯅ ꯉꯔꯥꯡ ꯑꯍꯤꯡ ꯇꯧꯔꯤꯕꯗꯨꯕꯨ ꯅꯊ꯭ꯋꯥꯏ ꯍꯤꯡꯅꯕ ꯆꯦꯟꯕꯒꯤ ꯃꯑꯣꯡ ꯇꯧꯏ꯫ ꯀꯅꯥꯕꯨ ꯀꯤꯔꯤꯕꯅꯣ? ꯀꯔꯝꯕ ꯈꯨꯟꯗꯥꯅꯣ ꯈꯪꯗꯦꯅꯦ꯫ ꯂꯥꯡꯊ꯭ꯔꯩ ꯄꯣꯛꯄꯤ ꯀꯧꯋꯦꯗꯅ ꯂꯥꯏꯒꯨꯝ ꯂꯥꯏꯔꯝꯂꯦꯟ ꯑꯣꯏꯔꯝꯒꯗ꯭ꯔꯥ ꯈꯜꯂꯨꯕꯅꯤ꯫ ꯑꯗꯨꯒꯗꯤ ꯌꯥꯔꯦ, ꯅꯤꯄꯥ ꯃꯆꯥ, ꯃꯈꯥ ꯇꯥꯔꯛꯂꯒꯅꯨ꯫ ꯑꯗꯨꯒꯤ ꯁꯔꯨꯛꯄꯨꯗꯤ ꯑꯩꯅ ꯊꯥꯔꯔꯤꯕ ꯍꯩ ꯂꯩ ꯄꯥꯝꯕꯤꯁꯤꯡ ꯑꯁꯦ, ꯃꯁꯤꯕꯨ ꯅꯍꯥꯛꯅ ꯀꯥꯡꯈꯨꯟ ꯅꯥꯏꯅ ꯏꯁꯤꯡ ꯆꯥꯏꯔꯛꯀꯗꯕꯅꯤ꯫ ꯏꯁꯤꯡꯅꯅꯦ, ꯇꯨ, ꯂꯣꯛꯂꯝ ꯆꯤꯡꯈꯥꯗ ꯆꯦꯜꯂꯤꯕꯁꯦ, ꯃꯁꯤꯗꯒꯤ ꯅꯍꯥꯛꯅ ꯄꯥꯝꯕꯩ ꯑꯃ ꯅꯠꯇ꯭ꯔꯒ ꯄꯥꯝꯕꯩ ꯑꯃ ꯇꯧꯔꯒ ꯀꯜꯂꯒ ꯁꯣꯛꯂꯒ ꯄꯨꯔꯛꯀꯗꯕ꯫ ꯑꯗꯨꯒ ꯆꯤꯡꯃꯥꯏꯁꯤꯗ ꯊꯥꯔꯤꯕꯁꯦ, ꯃꯁꯤꯒꯤ ꯀꯥꯡꯈꯨꯜ ꯑꯃꯠꯇ ꯆꯤꯊꯕ ꯌꯥꯗꯦ, ꯂꯣꯏꯅꯃꯛ ꯏꯁꯤꯡ ꯆꯥꯏꯔꯛꯀꯗꯕꯅꯤ꯫ ꯃꯁꯤ ꯅꯪꯒꯤ ꯆꯩꯔꯥꯛꯅꯤ꯫ ꯍꯥ? ꯀꯔꯤ ꯍꯥꯏꯕ? ꯀꯔꯤ ꯍꯥꯏꯕ, ꯍꯅꯨꯕ? ꯅꯪꯅ ꯊꯥꯔꯤꯕꯁꯤꯡ ꯑꯁꯤꯕꯨ ꯑꯩꯅ ꯏꯁꯤꯡ ꯆꯥꯏꯗꯣꯔꯤꯕ? ꯐꯔꯦꯅꯦ, ꯑꯗꯨꯕꯨꯗꯤ ꯆꯥꯏꯕꯤꯒꯅꯤ꯫ ꯀꯗꯥꯏ? ꯏꯁꯤꯡ ꯀꯟꯅꯕ, ꯏꯁꯤꯡ ꯁꯣꯛꯅꯕ ꯄꯥꯇ꯭ꯔꯗꯤ? ꯅꯍꯥꯛꯅ ꯉꯝꯅꯕ ꯏꯁꯤꯡ ꯀꯟꯅꯕ, ꯏꯁꯤꯡ ꯁꯣꯛꯅꯕ ꯄꯥꯝꯕꯩ ꯊꯤꯔꯛꯀꯗꯕꯅꯤ꯫ ꯈꯨꯜꯗꯒꯤ ꯆꯪꯁꯤꯜꯂꯒꯅꯦ, ꯃꯤ ꯑꯃꯠꯇꯗꯒꯤ ꯄꯥꯇ꯭ꯔ ꯅꯤꯕꯁꯨ ꯌꯥꯔꯣꯏ꯫ ꯋꯥꯍꯩꯗꯣ ꯍꯥꯏꯔꯒ ꯃꯍꯥꯛꯇꯤ ꯃꯐꯝ ꯑꯗꯨꯗꯒꯤ ꯍꯣꯡꯂꯒ ꯑꯇꯣꯞꯄ ꯈꯔ ꯆꯠꯊꯣꯛꯄ ꯅꯥꯀꯜ ꯑꯃꯗ ꯑꯃꯨꯛ ꯀꯥꯡꯈꯨꯜ ꯍꯜꯂ ꯍꯜꯂꯒ ꯍꯩ ꯂꯩ ꯄꯥꯝꯕꯤꯁꯤꯡꯗꯣ ꯊꯥꯈꯤ꯫ ꯑꯁ, ꯀꯔꯤꯅꯣ ꯃꯁꯤ ꯍꯅꯨꯕꯁꯤꯕꯣ? ꯑꯩꯅꯅꯦ, ꯂꯪꯊ꯭ꯔꯩ ꯍꯦꯛꯄ ꯂꯥꯛꯄ꯭ꯔꯕꯨ, ꯂꯪꯊ꯭ꯔꯩ ꯂꯧꯕ ꯂꯥꯛꯄ꯭ꯔꯕꯨ, ꯀꯗꯥꯏꯗꯒꯤ ꯃꯊꯣꯡ ꯆꯥꯗꯕ ꯍꯅꯨꯕ ꯑꯃ ꯊꯦꯡꯅꯔꯨꯗꯅ꯫ ꯑꯗꯨꯕꯨꯗꯤ ꯏꯁꯤꯡ ꯆꯥꯏꯕꯁꯤ ꯂꯣꯏꯔꯝꯂꯒ ꯑꯩ ꯌꯨꯝꯗ ꯍꯜꯂꯒꯗꯕꯅꯤ꯫ ꯁꯒꯣꯜ ꯐꯪꯉꯤ ꯃꯍꯥꯛꯅ ꯊꯥꯗꯣꯛꯈ꯭ꯔꯦ꯫ ꯍꯣꯏꯗ, ꯈꯣꯡ ꯍꯦꯛꯇ ꯆꯦꯟꯈ꯭ꯔ ꯂꯣꯏꯔꯦꯗ꯫ ꯀꯌꯥꯝ ꯂꯥꯞꯆꯕꯅꯣꯗ? ꯁꯤ ꯍꯥꯏꯔꯒ ꯃꯍꯥꯛꯁꯨ ꯄ꯭ꯔꯞ ꯄ꯭ꯔꯞ ꯆꯤꯡꯃꯥꯏꯗꯨꯗꯒꯤ ꯆꯤꯡꯈꯥ ꯂꯣꯛꯂꯝ ꯑꯗꯨ ꯇꯝꯅ ꯀꯨꯝꯊꯔꯛꯂꯤꯗꯣ꯫ ꯀꯨꯝꯊꯔꯛꯂꯤꯕꯅꯤꯅ ꯇꯧꯔꯤꯕꯗꯨꯁꯨ ꯏꯁꯧ ꯂꯥꯡ ꯂꯥꯡꯗꯅ ꯃꯁꯥꯗꯨ ꯁꯧꯔꯥꯡꯅꯅꯤ ꯀꯨꯝꯊꯔꯛꯂꯤꯕ꯫ ꯉꯥꯏꯍꯥꯛꯀꯤ ꯃꯇꯨꯡꯗ ꯂꯣꯛꯂꯝꯗꯨ ꯌꯧꯔꯦ꯫ ꯃꯈꯨꯠ ꯑꯗꯨꯅ ꯏꯁꯤꯡ ꯈꯨꯖꯣꯛꯇꯨ ꯀꯜꯂꯤ꯫ ꯑꯗꯨꯒ ꯆꯤꯡꯃꯥꯏꯗꯣꯝꯗ ꯄꯨꯈꯠꯈꯤꯒꯦ ꯇꯧꯏ꯫ ꯊꯪꯅꯕ ꯃꯤꯀꯨꯞꯇ ꯆꯤꯡꯃꯥꯏ ꯑꯁꯣꯝꯗ ꯌꯦꯡꯈꯠꯂꯤ꯫ ꯑꯁ, ꯀꯃꯥꯏꯅ ꯈꯨꯖꯣꯛ ꯈꯨꯖꯣꯛ ꯀꯜꯂ ꯄꯨꯗꯣꯏꯅꯣ? ꯆꯤꯡꯃꯥꯏ ꯂꯥꯞꯈ꯭ꯔꯕꯁꯤꯗ꯫ ꯑꯣꯏꯔꯣꯏꯗ ꯃꯁꯤ꯫ ꯁꯤꯡ ꯑꯗꯨ ꯐꯠ ꯂꯥꯎꯅ ꯑꯃꯨꯛ ꯀꯣꯟꯊꯣꯛꯏ꯫ ꯀꯔꯤꯅꯣ? ꯀꯗꯥꯏꯗꯒꯤꯅꯣ ꯑꯩꯅ ꯂꯧꯗꯣꯏꯁꯤꯕꯣ? ꯀꯗꯥꯏꯗꯒꯤ ꯄꯥꯇ꯭ꯔꯅ ꯀꯟꯗꯣꯏꯅꯣ ꯍꯥꯏꯕꯅꯤ? ꯌꯥꯗ ꯍꯦꯛꯇ ꯑꯔꯩꯈꯩ ꯊꯛꯆꯤꯜꯂꯒ ꯄꯨꯔꯁꯤꯔꯥ? ꯑꯗꯨꯒ ꯑꯥꯗ ꯎꯠꯊꯣꯛꯎꯕ? ꯑꯁ, ꯑꯗꯨꯁꯨ ꯑꯣꯏꯔꯣꯏꯗ, ꯃꯀꯣꯛ ꯅꯥꯀꯜꯒ ꯍꯣꯠꯂꯤ꯫ ꯁꯨꯝꯅ ꯁꯨꯝ ꯋꯥꯈꯜꯗꯣ ꯈꯜꯂꯒ ꯃꯪꯂꯒ ꯂꯩꯔꯤꯉꯩ, ꯁꯤꯡꯃꯥꯏꯗꯨꯗꯒꯤ ꯀꯥꯍꯧꯕ ꯈꯣꯟꯖꯦꯜꯗ ꯃꯥꯂꯤ ꯂꯨꯃꯣꯟꯅ ꯂꯥꯎꯔꯛꯂꯤ, "ꯏꯁꯤꯡ ꯄꯣꯔꯛꯇ꯭ꯔꯤꯕ꯭ꯔꯣ, ꯏꯄꯥ ꯃꯆꯥ? ꯍꯦꯟꯅ ꯊꯦꯡꯊꯅ ꯄꯟꯊꯔꯕꯗꯤ ꯆꯩꯔꯥꯛ ꯑꯃꯒ ꯍꯥꯞꯀꯠꯈꯤꯅꯤ, ꯅꯤꯡꯁꯤꯡꯉꯨ!" ꯈꯣꯟꯖꯦꯜ ꯑꯗꯨ ꯇꯥꯕꯗ ꯑꯃꯨꯛ, "ꯍꯥ? ꯆꯩꯔꯥꯛ ꯑꯃꯒ ꯍꯥꯞꯀꯠꯈꯤꯅꯤ ꯍꯥꯏꯕ? ꯃꯁꯤꯒꯤ ꯍꯅꯨꯕꯁꯦ? ꯑꯩꯅ ꯁꯥꯎꯅꯤꯡꯉꯛꯇꯅꯀꯣ, ꯂꯣꯠꯅ ꯍꯨꯔꯥꯜꯂꯒ ꯆꯦꯟꯈꯤꯅꯤ꯫ ꯇꯥꯟꯅꯕꯁꯨ ꯐꯪꯂꯣꯏ, ꯂꯝꯖꯦꯟꯗꯤ ꯑꯩꯅꯅ ꯌꯥꯡꯒꯅꯤꯅ꯫ ꯃꯥꯗꯤ ꯃꯈ꯭ꯋꯥꯡ ꯀꯣꯟ ꯀꯣꯜꯂꯒ ꯃꯄꯥꯡꯒꯜ ꯀꯟꯖꯩ ꯍꯥꯏꯕ ꯋꯥꯅꯤ, ꯃꯥꯏ ꯂꯩꯖꯍꯧꯔꯗꯧꯅꯤꯗ꯫" ꯁꯤ ꯍꯥꯏꯔꯒ ꯃꯃꯥꯏ ꯐꯠ ꯂꯩꯊꯣꯔꯛꯄꯒ, ꯂꯣꯛꯇꯨꯒꯤ ꯃꯄꯥꯟꯗ ꯂꯐꯨ ꯄꯥꯝꯕꯤ ꯑꯆꯧꯕ ꯑꯋꯥꯡꯕ ꯃꯅꯥꯒꯤ ꯐꯟ ꯐꯟꯅ ꯍꯧꯔꯤꯕꯗꯨ ꯉꯁꯥꯏꯈꯩ ꯎꯔꯨꯗꯕꯗꯨ ꯍꯧꯖꯤꯛꯇꯗ ꯎꯔꯛꯂꯦ꯫ ꯏꯀꯥꯎ ꯀꯥꯎꯏꯅꯦ꯫ ꯂꯐꯨꯁꯨ ꯍꯧꯔꯤ, ꯑꯗꯨꯒ ꯍꯨꯉꯨ ꯀꯌꯥꯁꯨ ꯍꯧꯔꯤ, ꯃꯅꯥꯁꯨ ꯂꯣꯏꯅ ꯄꯥꯛꯏꯀꯣ꯫ ꯐꯔꯦ, ꯂꯥꯁꯤꯅꯅꯦ ꯀꯣꯟꯁꯤꯜꯂꯒ ꯄꯨꯕ ꯌꯥꯕ꯭ꯔꯥ ꯌꯦꯡꯂꯒꯦ, ꯃꯀꯣꯟ ꯀꯣꯜꯂꯒ꯫ ꯌꯥꯗ꯭ꯔꯒꯅ ꯍꯨꯉꯨ ꯃꯅꯥꯁꯤꯗ ꯑꯃꯨꯛ ꯌꯦꯡꯕ ꯍꯥꯏꯗꯨꯅꯤ꯫ ꯁꯤ ꯍꯥꯏꯔꯒ ꯂꯐꯨ ꯁꯤ ꯁꯤꯠ ꯅꯥꯟꯕꯗꯨꯕꯨ ꯀꯥꯈꯠꯂꯒ ꯂꯥ ꯄꯥꯛꯄ ꯑꯃ ꯍꯦꯛꯂꯤ꯫ ꯂꯥꯗꯨꯕꯨ ꯊꯗꯠꯂꯒ ꯀꯣꯟꯁꯤꯜꯂꯔꯦ ꯍꯥꯏꯔꯒ ꯏꯁꯤꯡꯗꯨꯕꯨ ꯁꯣꯛ ꯁꯣꯛꯅ ꯂꯥꯀꯣꯜ ꯆꯥꯎꯔꯕꯗꯨ ꯃꯈꯨꯠ ꯅꯥꯝꯃ ꯅꯥꯝꯃ ꯄꯥꯏꯔꯔꯦ ꯍꯥꯏꯔꯒ ꯆꯦꯟꯈꯠꯂꯛꯂꯤ꯫ ꯑꯗꯨꯒ ꯃꯥꯂꯤ ꯂꯨꯃꯣꯟꯅ ꯊꯥꯔꯤꯕ ꯍꯩ ꯂꯩꯒꯤ ꯃꯔꯨ ꯀꯥꯡꯈꯨꯜꯁꯤꯡ ꯑꯗꯨꯗ ꯏꯁꯤꯡꯗꯨ ꯆꯥꯏ꯫ ꯅꯨꯃꯤꯠ ꯆꯞ ꯌꯨꯡꯂꯛꯂꯕ ꯃꯇꯝ ꯑꯗꯨꯗ ꯂꯣꯏꯔꯔꯦ꯫ ꯉꯁꯥꯏꯈꯩ ꯍꯩ ꯂꯩꯁꯤꯡ ꯑꯗꯨ ꯊꯥꯕ ꯂꯣꯏꯔꯒ ꯏꯁꯤꯡ ꯆꯥꯏꯕꯗꯨ ꯂꯣꯏꯕ ꯃꯐꯝ ꯑꯃꯗ ꯐꯝꯂꯒ ꯉꯥꯏꯔꯤꯕꯅꯤꯀꯣ, ꯍꯨꯃꯥꯡ ꯍꯟꯗꯣꯛꯅ꯫ ꯃꯁꯥ ꯄꯨꯝꯅꯃꯛ ꯏꯁꯤꯡ ꯇꯥꯕꯒꯨꯝ ꯑꯣꯔꯣ ꯑꯣꯔꯣ ꯍꯨꯃꯥꯡ ꯇꯥꯔꯕ ꯈꯣꯃꯩꯁꯨ ꯆꯪꯁꯤꯜꯂꯛꯂꯤ, ꯍꯥ ꯍꯥ ꯀꯥꯝꯅ꯫ "ꯅꯨꯄꯥꯝꯆꯥ, ꯂꯣꯏꯔꯕ ꯅꯠꯇ꯭ꯔꯥ?" "ꯂꯣꯏꯔꯦ, ꯂꯣꯏꯔꯦ ꯄꯟꯊꯧ ꯃꯥꯟꯕ꯫ ꯑꯩ ꯑꯗꯨ ꯑꯣꯏꯔꯕꯗꯤ ꯆꯠꯂꯒꯦ, ꯌꯥꯔꯅꯤꯗꯅ?" "ꯅꯪꯕꯨ ꯆꯥꯛ ꯆꯥꯗ꯭ꯔꯕꯁꯨ ꯌꯥꯒꯗ꯭ꯔꯣ?" "ꯌꯥꯔꯅꯤ, ꯑꯩ ꯆꯥꯛꯀ ꯆꯥꯖꯅꯤꯡꯗ꯭ꯔꯦ꯫ ꯏꯁꯤꯡ ꯆꯥꯏꯕꯤꯒꯤ ꯏꯁꯤꯡꯗꯨ ꯑꯣꯏꯅ ꯄꯥꯛꯊꯔꯒ ꯆꯤꯡꯂꯨꯔꯒꯦ꯫" ꯁꯤ ꯍꯥꯏꯔꯒ ꯄꯨꯔꯥ ꯄꯨꯔꯥ ꯃꯃꯥꯡ ꯊꯥꯒꯠꯅ ꯆꯠꯈꯤ꯫ ꯂꯣꯃꯣꯟꯁꯨ ꯍꯧꯒꯠꯂꯛꯂꯒ, "ꯍꯩ, ꯉꯥꯏꯈꯣꯅꯦ ꯅꯪꯕꯣ꯫ ꯏꯁꯤꯡ ꯆꯥꯏꯕꯤꯗꯨꯗ ꯅꯪꯅ ꯑꯗꯨꯛ ꯌꯥꯝꯅ ꯆꯪꯅꯤꯡꯂꯤꯕꯗꯨꯅ ꯀꯔꯤꯒꯤꯅꯣ? ꯍꯣ, ꯅꯍꯥꯛꯀꯤ ꯌꯨꯝꯗ ꯆꯪꯗꯣꯏ ꯁꯔꯨꯛꯄꯨꯗꯤꯅꯦ, ꯏꯁꯤꯡ ꯆꯥꯏꯕꯤꯗ ꯄꯥꯛꯊꯔꯒ ꯏꯁꯤꯡꯗꯣ ꯆꯤꯡꯉꯨꯔꯒꯦ꯫" "ꯑꯩ, ꯌꯥꯔꯣꯏ, ꯌꯥꯔꯣꯏ, ꯉꯥꯏꯈꯣ," ꯍꯥꯏꯔꯒ ꯂꯨꯃꯣꯟꯗꯨ ꯃꯈ꯭ꯋꯥꯡ ꯀꯣꯜꯂꯤ ꯀꯣꯜꯂꯤ ꯇꯥꯟꯅꯔꯛꯂꯤ꯫ ꯑꯗꯨꯒ, "ꯍꯩ ꯅꯤꯄꯥ ꯃꯆꯥ, ꯏꯁꯤꯡ ꯆꯥꯏꯕꯤꯗꯨꯗ ꯅꯍꯥꯛ ꯆꯪꯕ ꯌꯥꯔꯣꯏꯅꯦ꯫ ꯂꯥꯎ, ꯌꯨꯝꯗ ꯑꯍꯥꯎ ꯑꯊꯨꯝ ꯀꯌꯥ ꯂꯩꯔꯤꯕꯗꯣ ꯆꯥꯔꯒ ꯏꯔꯦꯟꯖꯅ ꯆꯠꯂꯨ꯫ ꯅꯪꯅꯤꯅꯦ ꯅꯪꯕꯣ, ꯅꯈꯣꯡꯅ ꯆꯠꯄ ꯌꯥꯒꯗꯧꯔꯤꯕ꯭ꯔꯣ ꯅꯈꯨꯜ ꯇꯝꯅ?" "ꯌꯥꯅꯤꯗ, ꯈꯣꯡ ꯑꯁꯨꯛ ꯌꯥꯝꯅ ꯁꯤꯡꯂꯤꯕꯁꯤꯕꯨ ꯂꯝꯖꯦꯟ ꯆꯦꯜꯂꯒ ꯑꯗꯨꯝ ꯆꯠꯈ꯭ꯔ ꯂꯣꯏꯔꯦ꯫ ꯃꯤꯠ ꯎꯏꯁꯜꯂ ꯆꯦꯟꯈꯤꯕꯗ ꯈꯨꯟ ꯌꯧ ꯂꯩꯔꯝꯅꯤ꯫" "ꯋꯥꯖꯥꯎꯗꯤ, ꯂꯥ, ꯂꯥ, ꯂꯥ," ꯍꯥꯏꯔꯒ ꯍꯅꯨꯕꯗꯨꯒꯤ ꯃꯌꯨꯝ ꯆꯪꯂꯛꯂꯤ꯫ ꯑꯗꯨꯒ ꯍꯅꯨꯕꯗꯨꯅ ꯐꯝꯐꯝ ꯑꯗꯨꯗ ꯒꯤꯠ ꯂꯥꯎꯅ ꯐꯝꯊꯈ꯭ꯔꯒ, "ꯍꯥꯏ ꯅꯤꯄꯥ ꯃꯆꯥ, ꯆꯥꯛ ꯊꯣꯡꯈꯠꯂꯨ꯫ ꯃꯁꯤ ꯅꯪꯒꯤ ꯑꯔꯣꯏꯕ ꯗꯟꯗꯤꯅꯤ꯫ ꯆꯥꯛ ꯌꯦꯟꯁꯥꯡ ꯐꯖꯅ ꯊꯣꯡꯒꯠꯂꯒꯅꯦ ꯆꯥꯒꯗꯕꯅꯤ꯫ ꯉꯥꯏꯔꯕꯅꯤ ꯑꯩ꯫" "ꯑꯁ, ꯉꯝꯖꯄꯣꯠꯇꯦ꯫ ꯀꯅꯥꯅ ꯆꯥꯁꯦꯅ ꯀꯧꯁꯤꯜꯂꯛꯂꯒ ꯆꯠꯆꯒꯦꯁꯨ ꯌꯥꯗꯕ ꯆꯥꯛ ꯑꯃꯨꯛ ꯊꯣꯡꯍꯟꯒꯗꯣꯔꯤꯕ ꯑꯩ?" "ꯃꯈꯥ ꯇꯥꯔꯛꯂꯒꯅꯨ꯫ ꯆꯥꯛꯁꯦ ꯊꯣꯡꯉꯨ ꯌꯥꯗ꯭ꯔꯒꯅ ꯑꯇꯣꯞꯄ ꯊꯪꯅꯕ ꯆꯤꯡꯃꯥꯏꯗ ꯑꯃꯨꯛ ꯑꯩꯅ ꯍꯩ ꯂꯩ ꯀꯥꯡꯈꯨꯟ ꯅꯥꯏꯅ ꯊꯥꯕ, ꯅꯪꯅ ꯏꯁꯤꯡ ꯆꯥꯏꯕ ꯂꯣꯛꯇꯒꯤ ꯉꯁꯥꯏꯒꯨꯝꯅ, ꯃꯗꯨ ꯌꯥꯔꯕ꯭ꯔꯥ?" "ꯌꯥꯔꯦ, ꯃꯥꯒꯤ ꯑꯔꯣꯏꯕ ꯆꯥꯛꯁꯦ ꯊꯣꯡꯖꯤꯜꯂꯒꯦ꯫ ꯈꯪꯅꯤꯗꯅ, ꯃꯍꯤ ꯕ꯭ꯔꯦ ꯕ꯭ꯔꯦ ꯄꯦꯠꯂꯝꯒꯦ꯫" "ꯑꯗꯨꯒꯤꯁꯨ ꯆꯩꯔꯥꯛ ꯋꯥꯠꯂꯣꯏꯀꯣ ꯅꯤꯄꯥ ꯃꯆꯥ, ꯆꯩꯔꯥꯛ ꯋꯥꯠꯂꯣꯏ꯫ ꯄ꯭ꯔꯥꯟ ꯄ꯭ꯔꯣꯛ ꯄ꯭ꯔꯣꯛ ꯆꯥꯛꯂꯦꯗꯀꯣ ꯃꯩꯗꯤ꯫" ꯆꯥꯛꯈꯨꯝꯗꯨꯗ ꯀꯣꯟꯇꯠ ꯀꯣꯅꯥꯏ ꯈꯔ ꯂꯩꯔꯤꯕꯗꯨꯗ ꯆꯪꯁꯤꯜꯂꯒ ꯆꯥꯛ ꯊꯣꯡꯒꯠꯂꯤ꯫ ꯃꯥꯒꯤ ꯃꯑꯣꯡꯗꯨ ꯎꯕꯗ ꯍꯅꯨꯕ ꯂꯨꯃꯣꯟ ꯃꯍꯥꯛꯇꯤ ꯅꯣꯛꯂꯤ ꯊꯤꯛ ꯊꯤꯛ ꯍꯥꯏꯗꯅ꯫ ꯁꯨꯝꯅ ꯆꯥꯛꯇꯣ ꯃꯈꯣꯏ ꯑꯅꯤ ꯅꯝꯐꯨ ꯁꯥꯕꯨꯗ ꯊꯣꯡꯂꯔꯦ ꯍꯥꯏꯔꯒ ꯐꯣꯡ ꯐꯣꯡ ꯁꯥꯅ ꯆꯥꯕ ꯍꯧꯔꯛꯂꯤ꯫ "ꯍꯥꯎꯏꯅ ꯁꯤꯗꯤ꯫ ꯆꯥꯛ ꯏꯟꯁꯥꯡ ꯊꯣꯡꯕ ꯑꯣꯟꯊꯣꯛꯅ ꯍꯩꯈ꯭ꯔꯦꯗ ꯅꯤꯄꯥ ꯃꯆꯥ ꯅꯪꯗꯤ꯫" "ꯍꯥꯎꯅꯤ꯫ ꯑꯇꯣꯞꯄ ꯂꯝꯗꯒꯤ ꯃꯈꯨꯜꯁꯤꯗ ꯂꯪꯇ꯭ꯔꯩ ꯍꯦꯛꯄ ꯂꯥꯛꯄ ꯃꯤꯕꯨ ꯐꯥꯔꯒ ꯅꯝꯐꯨꯗ ꯊꯕꯛ ꯁꯤꯖꯤꯟꯅꯕ ꯆꯩꯔꯥꯛ ꯄꯤꯕꯅꯤ ꯍꯥꯏꯖꯜꯂꯒ, ꯅꯪꯒꯤꯁꯨ ꯃꯇꯝ ꯂꯥꯛꯈꯤꯅꯤꯗꯅ꯫ ꯑꯩꯒꯤ ꯑꯣꯖꯥ ꯑꯃꯥꯏꯕ ꯇꯣꯃꯥꯜꯗ ꯍꯥꯏꯗꯣꯛꯂꯒ ꯆꯞ ꯆꯥꯅ ꯅꯍꯥꯛꯀꯤ ꯐꯪꯐꯝ ꯊꯣꯛꯄ ꯐꯪꯍꯟꯒꯗꯕꯅꯤ꯫" "ꯌꯥꯔꯦ, ꯀꯩꯗꯧꯔꯒꯦ? ꯃꯈꯥ ꯇꯥꯔꯒꯅꯨ꯫" "ꯍꯥꯎꯏ꯫ ꯑꯩꯗꯤ ꯃꯁꯤꯅ ꯌꯥꯔꯒꯅꯤ꯫ ꯑꯇꯩꯁꯦ ꯅꯪ ꯆꯥꯖꯍꯧꯔꯣ꯫" "ꯑꯗꯨꯕꯨꯗꯤ ꯑꯩ ꯂꯣꯏ ꯆꯥꯗꯧꯔꯤꯕꯅꯤ꯫ ꯊꯕꯛꯁꯨ ꯁꯨꯗꯕ, ꯂꯩ ꯊꯥꯕ ꯈꯛꯇꯅ ꯍꯅꯨꯕ ꯅꯪꯅ ꯆꯥꯛ ꯌꯥꯝ ꯆꯥꯒꯦꯗꯤ ꯀꯗꯥꯏ ꯌꯥꯗꯣꯔꯤꯕ? ꯃꯁꯤꯗꯤ" ꯍꯥꯏꯔꯒ ꯍꯧꯒꯠꯈꯤ ꯂꯨꯃꯣꯟꯗꯣ꯫ ꯉꯥꯏꯍꯥꯛꯀꯤ ꯃꯇꯨꯡꯗ ꯃꯕꯨꯛꯇꯣ ꯆꯥꯛ ꯊꯥꯛꯀꯠꯇꯅ ꯄꯦꯛꯇꯝ ꯑꯃ ꯆꯥꯁꯤꯜꯂꯕꯅꯤꯅ ꯋꯥꯔ ꯃꯥꯜꯂꯦ ꯈꯣꯃꯩ꯫ ꯃꯍꯥꯛꯅ ꯉꯔꯥꯡ ꯍꯤꯞꯐꯝ ꯑꯗꯨꯗ ꯂꯣꯡꯈ꯭ꯔꯥꯛ ꯂꯣꯝꯅ ꯍꯤꯞꯂꯤ꯫ ꯂꯃꯣꯟꯁꯨ ꯐꯝꯐꯝꯗꯨꯗ ꯐꯝꯂꯤ꯫ ꯑꯗꯨꯒ, "ꯅꯪꯕꯨ ꯆꯠꯈꯤꯔꯣꯏꯗ꯭ꯔꯅꯦ? ꯃꯝꯁꯤꯜꯂꯛꯂꯦꯅꯦ꯫ ꯅꯨꯃꯤꯗꯥꯡꯒꯤ ꯃꯇꯝꯁꯦ ꯊꯦꯡꯖꯤꯜꯂꯛꯂꯒꯅꯤꯅꯦ꯫ ꯅꯈꯨꯜ ꯌꯧꯕꯗꯗꯤ ꯑꯍꯤꯡ ꯑꯣꯏꯔꯒꯅꯤꯅꯦ꯫" "ꯀꯅꯥꯅ ꯉꯝꯖꯕꯅꯣ? ꯆꯥꯛ ꯇꯛꯈꯠꯇꯅ ꯆꯥꯔꯨꯕꯒꯤ ꯋꯥꯔꯦ꯫ ꯅꯣꯡꯃꯒꯤ ꯆꯔꯥ ꯑꯃꯈꯛ ꯄꯤꯖꯕꯁꯤꯅ ꯅꯨꯃꯤꯗꯥꯡ ꯑꯗꯨꯃꯗꯤ ꯍꯧꯖꯤꯛꯀꯤꯗꯨꯗ ꯁꯛꯈ꯭ꯔꯦꯗꯅ, ꯑꯌꯨꯛ ꯍꯥꯏꯔꯦ ꯆꯥꯈꯤꯗ꯭ꯔꯦ꯫ ꯆꯠꯄꯒ ꯉꯝꯃꯔꯣꯏ ꯉꯁꯤꯗꯤ꯫ ꯃꯗꯨꯒꯤ ꯃꯍꯨꯠꯇꯅꯦ꯫" ꯁꯤ ꯍꯥꯏꯔꯒ ꯍꯅꯨꯕꯗꯨꯗ ꯐꯠ ꯂꯥꯎꯅ ꯂꯩꯁꯜꯂꯛꯏ, ꯃꯈꯨꯠꯅꯒ ꯃꯀꯣꯛꯇꯣ ꯉꯥꯛꯂꯒ꯫ "ꯄꯟꯊꯧ ꯃꯥꯟꯕ, ꯑꯩꯅ ꯈꯪꯅꯤꯡꯕ ꯑꯃꯈꯛ ꯂꯩ꯫ ꯃꯁꯤꯃꯇꯪꯗꯤ ꯄꯥꯎꯈꯨꯝ ꯄꯤꯕꯤꯌꯨ꯫" "ꯀꯔꯤꯅꯣ ꯅꯪꯅ ꯍꯪꯅꯤꯡꯂꯤꯕ ꯋꯥꯍꯪꯗꯨꯅ?" "ꯅꯈꯣꯏꯒꯤ ꯏꯁꯤꯡ ꯆꯥꯏꯕꯤꯗ ꯑꯍꯤꯡꯒꯤ ꯃꯇꯝꯗ ꯃꯤ ꯑꯗꯨꯃꯛ ꯇꯤꯜꯂꯤꯕꯁꯤ ꯀꯔꯤꯒꯤꯅꯣ? ꯍꯥꯏꯕꯗꯤ ꯏꯇꯤꯟꯐꯝꯗꯨꯗ ꯏꯔꯣꯏꯗꯨꯅꯒ ꯁꯥꯟꯅꯕ ꯑꯃ ꯊꯦꯡꯅꯩ ꯑꯩꯅ ꯉꯔꯥꯡ꯫ ꯅꯨꯄꯤꯗꯤ ꯅꯨꯄꯤꯅꯤ, ꯀꯔꯤꯝ ꯀꯤꯗꯕ꯭ꯔꯥ ꯈꯪꯗꯦ꯫" "ꯃꯗꯨꯗꯒꯤꯅꯦ ꯑꯩꯁꯨꯅꯦ ꯏꯔꯣꯏꯗꯅ ꯁꯥꯟꯅꯅꯤꯡꯉꯤꯕ ꯍꯣꯔꯦꯟ ꯅꯨꯃꯤꯗꯥꯡ ꯑꯍꯤꯡꯁꯦ꯫" ꯑꯃꯨꯛꯀꯁꯨ ꯃꯈꯥ ꯇꯥꯔꯛꯂꯤ ꯈꯣꯃꯩꯅ꯫ "ꯑꯗꯨꯒꯅꯦ ꯄꯟꯊꯧ ꯃꯥꯟꯕ, ꯀꯔꯤꯒꯤꯗꯃꯛꯇꯅꯣ ꯅꯈꯣꯏ ꯈꯨꯜꯒꯤ ꯈꯨꯟꯖꯤꯜꯁꯤꯗ ꯄꯥꯛ ꯁꯟꯅ ꯃꯁꯛ ꯈꯪꯗꯕ ꯎ ꯄꯥꯝꯕꯤ ꯀꯌꯥ ꯊꯥꯔꯤꯕꯁꯤ? ꯅꯍꯥꯛꯅꯕꯨꯗꯤ ꯆꯟꯗꯟ ꯄꯥꯝꯕꯤꯅꯤ ꯍꯥꯏꯔꯤ, ꯑꯩꯗꯤ ꯃꯁꯤ ꯀꯔꯤꯅꯣꯁꯨ ꯈꯪꯗꯦ꯫ ꯑꯗꯨꯒ ꯉꯔꯥꯡ ꯑꯍꯤꯡꯅ ꯀꯔꯤꯒꯤ ꯁꯣꯛꯄꯜꯂꯒ ꯇꯥꯔꯒ ꯂꯩꯔꯤꯕ ꯃꯤꯁꯛ ꯑꯗꯨꯕꯨ ꯅꯍꯥꯛꯅ ꯃꯇꯦꯡ ꯄꯥꯡꯕꯤꯗ꯭ꯔꯤꯕ?" ꯂꯨꯃꯣꯟ ꯃꯍꯥꯛꯀꯤ ꯋꯥꯍꯪ ꯑꯗꯨꯒꯤ ꯄꯥꯎꯈꯨꯝ ꯄꯤꯔꯛꯄꯒꯤ ꯃꯍꯨꯠꯇ ꯃꯍꯥꯛ ꯋꯥꯈꯜ ꯅꯨꯡꯉꯥꯏꯇꯅ ꯂꯣꯡꯂꯒ ꯍꯤꯞꯂꯤ꯫ ꯃꯗꯨꯗꯒꯤ ꯑꯃꯨꯛ ꯍꯪꯂꯛꯂꯤ, "ꯄꯟꯊꯧ ꯃꯥꯟꯕ, ꯑꯩꯒꯤ ꯋꯥꯍꯪꯁꯤꯒꯤ ꯄꯥꯎꯈꯨꯝ ꯄꯤꯕꯤꯔꯔꯣꯏꯗ꯭ꯔꯥ?" ꯂꯣꯃꯣꯟ, "ꯅꯤꯄꯥ ꯃꯆꯥ, ꯅꯪꯒꯤ ꯑꯣꯖꯥ ꯑꯃꯥꯏꯕ ꯇꯣꯃꯥꯜꯅ ꯀꯔꯤꯁꯨ ꯍꯥꯏꯔꯛꯈꯤꯗꯕ꯭ꯔꯥ ꯃꯁꯤꯒꯤ ꯃꯔꯝꯗ?" "ꯀꯔꯤꯁꯨ ꯍꯥꯏꯔꯛꯇꯦ ꯄꯟꯊꯧ ꯃꯥꯟꯕ꯫ ꯀꯔꯤꯅꯣ ꯃꯌꯦꯛ ꯁꯦꯡꯅ ꯍꯥꯏꯕꯤꯌꯨ꯫ ꯑꯩꯒꯤ ꯑꯣꯖꯥꯅ ꯀꯔꯤ ꯍꯥꯏꯕ ꯃꯊꯧ ꯇꯥꯔꯤꯕꯅꯣ?" "ꯅꯤꯄꯥ ꯃꯆꯥ, ꯍꯩ ꯂꯩ ꯆꯟꯗꯟ ꯄꯥꯝꯕꯤ ꯀꯌꯥ ꯊꯥꯔꯤꯕꯁꯤꯗꯤ ꯑꯩꯅ ꯊꯥꯕꯅꯤ꯫ ꯆꯟꯗꯟ ꯄꯥꯝꯕꯤꯁꯤꯡ ꯑꯁꯤꯕꯨ ꯑꯩꯅ ꯉꯥꯛ ꯁꯦꯟꯅꯗꯨꯅ ꯊꯝꯕꯅꯤ꯫ ꯈꯨꯜ ꯑꯁꯤꯗ ꯍꯧꯔꯤꯕ ꯄꯥꯝꯕꯤ ꯃꯅꯥ ꯃꯁꯤꯡ, ꯎꯍꯩ ꯋꯥꯍꯩ ꯑꯩꯅ ꯂꯣꯏꯅꯃꯛ ꯊꯥꯕꯅꯤ꯫ ꯆꯟꯗꯟ ꯄꯥꯝꯕꯤ ꯑꯁꯤ ꯑꯁꯨꯛꯀꯤ ꯃꯇꯤꯛ ꯇꯥꯡꯂꯔꯕ ꯎ ꯃꯈꯜ ꯑꯃꯅꯤ꯫ ꯎꯁꯤꯕꯨ ꯀꯛꯂꯔꯒ ꯌꯥꯜꯂꯔꯒ ꯍꯨꯔꯥꯟꯒꯗꯕꯒꯤ ꯁꯦꯟꯅꯗꯨꯅ ꯂꯩꯕ ꯃꯤꯑꯣꯏꯁꯨ ꯃꯁꯤꯡ ꯊꯤꯉꯝꯗꯅ ꯂꯩ꯫ ꯑꯗꯨꯒ ꯅꯤꯄꯥ ꯃꯆꯥ, ꯍꯌꯦꯡꯒꯤ ꯃꯇꯝꯗ ꯀꯅꯥꯒꯨꯝꯕ ꯑꯃꯠꯇ ꯅꯍꯥꯛꯅ ꯈꯨꯜ ꯑꯁꯤꯗ ꯅꯃꯥꯡꯗ ꯑꯁꯣꯛ ꯑꯄꯟ ꯅꯪꯂꯔꯕꯁꯨ, ꯁꯤꯒꯗꯕꯒꯤ ꯊꯔꯥꯛ ꯊꯔꯥꯛ ꯌꯥꯜꯂꯔꯕꯁꯨ, ꯅꯪꯒꯤ ꯅꯐꯝꯗꯒꯤ ꯃꯇꯦꯡ ꯅꯤꯔꯛꯂꯕꯁꯨ ꯃꯇꯦꯡ ꯄꯥꯡꯕ ꯌꯥꯗꯦ꯫ ꯀꯔꯤꯒꯤꯗꯃꯛꯇꯅꯣ ꯑꯗꯨꯗꯤ, ꯄꯟꯊꯧꯃꯥꯟꯕ? ꯌꯥꯗꯦ ꯍꯥꯏꯔꯕꯗꯤ ꯌꯥꯗꯦ꯫ ꯃꯇꯨꯡ ꯄꯥꯡꯒꯦ ꯈꯟꯒꯅꯨ꯫ ꯁꯥꯟꯅꯗꯕ ꯈꯪꯁꯟꯅꯗꯕ ꯁꯥꯅ ꯂꯥꯜꯂꯒ ꯆꯠꯀꯗꯕꯅꯤ꯫ ꯀꯔꯤꯒꯨꯝꯕ ꯑꯩꯈꯣꯏꯅ ꯃꯇꯦꯡ ꯄꯥꯡꯂꯨꯔꯕꯗꯤ ꯃꯍꯥꯛꯅ ꯌꯥꯝꯅ ꯁꯥꯎꯈꯤꯅꯤ꯫ ꯀꯅꯥꯅꯣ ꯏꯄꯨ? ꯃꯍꯥꯛ ꯍꯥꯏꯕꯕꯨ ꯀꯅꯥꯅꯣ? ꯃꯥꯂꯤꯀꯥ꯫ ꯃꯥꯂꯤꯀꯥꯅ ꯌꯥꯝꯅ ꯁꯥꯎꯈꯤꯒꯅꯤ꯫ ꯀꯔꯤ? ꯃꯥꯂꯤꯀꯥ ꯍꯥꯏꯕꯗꯤ ꯀꯅꯥ? ꯅꯪꯅ ꯉꯔꯥꯡ ꯎꯔꯤꯕ ꯏꯁꯤꯡ ꯆꯥꯏꯕꯤꯗ ꯄꯣꯊꯥꯐꯝ ꯑꯣꯏꯔꯗꯨꯅ, ꯁꯥꯟꯅꯗꯨꯅ, ꯏꯔꯣꯜꯅꯨꯡꯗ ꯂꯣꯠꯇꯨꯅ, ꯂꯩꯇꯣꯡ ꯊꯛꯇ ꯇꯥꯎꯗꯨꯅ ꯂꯩꯔꯤꯕ ꯃꯍꯥꯛ ꯑꯗꯨꯅꯤ ꯃꯥꯂꯤꯀꯥ꯫ ꯑꯦ, ꯄꯟꯊꯧꯃꯥꯟꯕ꯫ ꯑꯣ, ꯃꯥꯂꯤꯀꯥ ꯀꯧꯕ ꯑꯣꯏꯔꯦ꯫ ꯑꯩꯗꯤ ꯃꯃꯤꯡ ꯈꯪꯗꯗꯅ, ꯀꯅꯥꯅꯣ ꯑꯍꯤꯡꯁꯤꯗ ꯅꯥꯏꯇꯣꯝ ꯅꯊꯟꯇ ꯀꯤꯗꯕ꯭ꯔꯥ ꯍꯥꯏꯗꯨꯅ ꯍꯪꯂꯤꯕꯅꯤ꯫ ꯃꯍꯥꯛꯀꯤ ꯁꯥꯟꯅꯐꯝꯅꯤ ꯆꯤꯡꯆꯥꯏꯕꯤ꯫ ꯃꯍꯥꯛꯀꯤꯗꯤ ꯃꯌꯨꯝꯃꯛꯅꯤ꯫ ꯃꯐꯝ ꯑꯗꯨꯗ ꯀꯅꯥꯅ ꯆꯪꯅꯗꯕꯅꯤ꯫ ꯃꯍꯥꯛꯅ ꯃꯐꯝ ꯑꯗꯨ ꯀꯣꯟꯕꯅꯤ꯫ ꯀꯔꯤꯅꯣ ꯍꯥꯏꯔꯤꯕꯁꯤꯕꯨ? ꯃꯐꯝ ꯑꯗꯨ ꯃꯍꯥꯛꯅ ꯀꯣꯜꯂꯦꯕ? ꯐꯔꯦ ꯅꯤꯄꯥ ꯃꯆꯥ, ꯅꯪ ꯍꯟꯒꯗꯕ ꯑꯣꯏꯔꯕꯗꯤ ꯍꯜꯍꯧꯔꯣ꯫ ꯑꯩꯈꯣꯏꯒꯤ ꯈꯨꯜ ꯑꯁꯦ ꯂꯥꯟꯊꯣꯛꯈꯤꯕ ꯐꯥꯎꯕꯗꯤ ꯅꯪ ꯃꯝꯂꯤ ꯃꯝꯂꯤꯅ ꯐꯪꯒꯅꯤ꯫ ꯑꯗꯨꯕꯨ ꯅꯈꯨꯜ ꯌꯧꯕꯗꯗꯤ ꯄꯨꯡꯃꯝ ꯃꯝꯂꯒꯅꯤ꯫ ꯍꯌꯦꯡ ꯌꯧꯕ ꯌꯥꯔꯦ ꯅꯈꯨꯜ ꯐꯥꯎꯕꯗꯤ꯫ ꯑꯩ ꯉꯁꯤꯗꯤ ꯈꯨꯜꯁꯤꯗ ꯂꯩꯖꯔꯒꯦ꯫ ꯍꯌꯦꯡ ꯑꯣꯏꯅ ꯍꯟꯖꯔꯒꯦ꯫ ꯏꯁꯥꯁꯨ ꯇꯥꯈꯠꯇꯅ ꯆꯥꯁꯤꯜꯂꯨꯕꯒꯤ ꯌꯥꯝꯅ ꯋꯥꯔꯦ꯫ ꯑꯩꯗꯤ ꯄꯣꯊꯥꯔꯦꯀꯣ, ꯄꯟꯊꯧꯃꯥꯟꯕ꯫ ꯑꯩ ꯄꯣꯊꯥꯔꯦ꯫ ꯃꯥꯂꯤꯀꯥ ꯍꯥꯏꯕ ꯍꯧꯖꯤꯛꯀꯤꯗꯨꯕꯣ ꯍꯥꯏꯔꯒ ꯃꯆꯤꯜꯗ ꯁꯣꯟꯅ ꯃꯍꯥꯛꯇꯤ ꯍꯤꯞꯊꯈ꯭ꯔꯦ꯫ ꯃꯈꯥ ꯇꯥꯅꯁꯨ ꯃꯍꯥꯛ ꯋꯥꯍꯪ ꯍꯪꯈꯤꯗ꯭ꯔꯦꯗꯣ ꯍꯜꯒꯤ ꯃꯇꯝ ꯑꯣꯏꯔꯕ ꯃꯥꯂꯤ ꯂꯨꯃꯣꯟꯗ꯫ ꯂꯨꯃꯣꯟꯗꯤ ꯅꯤꯄꯥ ꯃꯆꯥ ꯑꯁꯤꯗ ꯅꯨꯡꯁꯤꯅ ꯃꯤꯠꯇ ꯃꯄꯤꯔꯥ ꯆꯦꯟꯅ ꯌꯦꯡꯂꯔꯤ꯫ ꯁꯨꯝꯅ ꯃꯇꯝꯗꯤ ꯍꯧꯖꯤꯟꯈꯤ, ꯅꯨꯃꯤꯗꯥꯡꯒꯤ ꯃꯇꯝ ꯑꯣꯏꯁꯤꯟꯈꯤ꯫ ꯅꯨꯃꯤꯗꯥꯡꯒꯤ ꯃꯇꯝꯁꯤꯗ ꯏꯆꯤꯛ ꯆꯤꯛꯏ ꯈꯨꯜ ꯑꯁꯤ, ꯃꯔꯨ ꯑꯣꯏꯅ ꯆꯟꯗꯟ ꯄꯥꯝꯕꯤ ꯊꯥꯔꯤꯕ, ꯍꯧꯔꯤꯕ ꯃꯐꯝ ꯑꯗꯨꯗꯅꯤ ꯆꯤꯛꯅ ꯂꯩꯔꯤꯕꯁꯦ꯫ ꯃꯤꯁꯤꯛ ꯃꯤꯔꯥꯎꯈꯣꯜ ꯇꯥꯗ꯭ꯔꯕ ꯃꯇꯝ ꯑꯁꯤꯗ ꯈꯣꯟꯖꯦꯜ ꯑꯃꯈꯛꯅꯗꯤ ꯃꯅꯤꯡ ꯇꯝꯅ ꯏꯁꯩ ꯁꯛꯅ ꯃꯍꯥꯛꯇꯤ ꯅꯨꯡꯁꯤꯠꯀꯤ ꯇꯥꯟꯊꯥꯗ ꯖꯟꯇ꯭ꯔ ꯑꯣꯏꯅ ꯁꯩꯌꯦꯛ ꯑꯗꯨꯕꯨ ꯁꯩꯊꯥꯔꯤꯗꯣ꯫ ꯁꯨꯝꯅ ꯅꯨꯃꯤꯗꯥꯡꯒꯤ ꯃꯇꯝ ꯈꯪꯍꯧꯗꯅ ꯑꯣꯏꯁꯤꯟꯈꯤꯕꯅ ꯊꯦꯡꯖꯤꯜꯂꯛꯂꯕ ꯄꯨꯡ 10ꯒ ꯇꯥꯁꯤꯜꯂꯛꯄꯗꯨꯗ ꯉꯟꯅ ꯇꯥꯈꯠꯇꯅ ꯆꯥꯔꯒ ꯄꯣꯊꯥꯈꯤꯕ ꯈꯣꯃꯩꯗꯤ ꯃꯃꯤꯠ ꯁꯤꯡꯂꯛꯂꯦ꯫ ꯃꯍꯥꯛꯅ ꯃꯃꯤꯠ ꯁꯤꯡꯂꯛꯄꯒ ꯅꯥꯀꯜ ꯑꯗꯨꯗ ꯉꯁꯥꯏ ꯂꯩꯍꯧꯕ ꯂꯨꯃꯣꯟꯗꯤ ꯂꯩꯔꯝꯗꯦ꯫ ꯀꯗꯥꯏ ꯆꯠꯈ꯭ꯔꯕꯖꯥꯠꯅꯣ? ꯃꯥꯅ ꯍꯥꯏꯕꯗ ꯃꯥꯗꯤ ꯃꯐꯝ ꯑꯁꯤꯒꯤ ꯍꯩ ꯂꯩ ꯎꯄꯥꯝꯕꯤ ꯂꯣꯏꯅ ꯊꯥꯕꯅꯤ ꯍꯥꯏ꯫ ꯑꯗꯨꯅ ꯁꯦꯟꯅꯗꯕ ꯌꯥꯗꯦ, ꯆꯟꯗꯟ ꯄꯥꯝꯕꯤ ꯍꯨꯔꯥꯟꯕ ꯂꯥꯛꯏ ꯍꯥꯏ꯫ ꯃꯍꯥꯛ ꯁꯣꯏꯗꯅ ꯆꯟꯗꯟ ꯄꯥꯝꯕꯤ ꯀꯌꯥ ꯊꯥꯔꯤꯕꯗꯨꯗ ꯆꯠꯂꯝꯂꯒꯅꯤ꯫ ꯑꯩ ꯃꯍꯥꯛꯀꯤ ꯃꯇꯨꯡ ꯏꯜꯂꯨꯗꯕ ꯌꯥꯗꯕꯅꯤ꯫ ꯑꯩꯁꯨ ꯅꯨꯃꯤꯗꯥꯡꯒꯤ ꯃꯇꯝꯗ ꯏꯁꯤꯡ ꯆꯥꯏꯕꯤꯗꯣ ꯃꯗꯨꯒꯤ ꯐꯖꯕꯗꯨ ꯌꯦꯡꯅꯤꯡꯏ꯫ ꯐꯨꯛ ꯍꯧꯒꯠꯂꯒ ꯌꯨꯝ ꯑꯗꯨꯗꯒꯤ ꯃꯍꯥꯛ ꯊꯣꯔꯛꯂꯤ꯫ ꯃꯥꯒꯤ ꯄꯥꯏꯇꯨ ꯈꯥꯎꯗꯨꯃꯁꯨ ꯌꯥꯟꯅ ꯊꯥꯕꯜꯒꯤ ꯃꯉꯥꯜꯅ ꯂꯪꯇ꯭ꯔꯤꯛ ꯂꯪꯂꯔꯕ ꯐꯖꯈ꯭ꯔꯕ ꯃꯐꯝ ꯑꯗꯨꯗꯒꯤ ꯊꯣꯛꯂꯛꯂꯤ꯫ ꯃꯍꯥꯛꯀꯤ ꯃꯃꯤꯠꯇ ꯎꯔꯤꯕꯗꯤ ꯈꯨꯜ ꯑꯁꯤꯒꯤ ꯐꯖꯕ ꯁꯛꯇꯝꯁꯤ ꯈꯛꯇꯅꯤ꯫ ꯑꯗꯨꯕꯨ ꯈꯨꯜ ꯑꯁꯤꯒꯤ ꯇꯣꯉꯥꯟꯕ ꯁꯛꯇꯝ ꯑꯃꯗꯤ ꯃꯍꯥꯛꯅ ꯂꯥꯝꯕ ꯈꯪꯕ ꯎꯕ ꯉꯝꯗ꯭ꯔꯤ꯫ ꯆꯥꯎꯔꯕ ꯂꯥꯡꯊ꯭ꯔꯩ ꯈꯨꯜ ꯑꯁꯤꯒꯤ ꯃꯐꯝ ꯑꯇꯩꯗ ꯈꯣꯏꯗꯥꯔꯨꯗꯦ꯫ ꯆꯟꯗꯟ ꯄꯥꯝꯕꯤ ꯀꯌꯥꯅ ꯍꯧꯔꯤꯕ ꯃꯗꯣꯝꯂꯣꯝꯗ ꯂꯥꯛꯂꯤ꯫ ꯇꯨꯡ ꯍꯟꯅꯅꯁꯨ ꯌꯦꯡꯂꯤ, ꯑꯍꯜ ꯑꯗꯨꯕꯨ ꯑꯀꯣꯏꯕꯗꯒ ꯂꯩꯕ ꯖꯥꯠꯂꯥ ꯍꯥꯏꯗꯅ꯫ ꯈꯪꯂꯕ ꯃꯤꯀꯨꯞꯇ ꯏꯁꯤꯡ ꯆꯥꯏꯕꯤ ꯑꯁꯣꯝꯗ ꯃꯍꯥꯛ ꯌꯧꯁꯤꯜꯂꯛꯂꯤꯗꯣ꯫ ꯉꯥꯏꯍꯥꯛꯀꯤ ꯃꯇꯨꯡꯗ ꯏꯁꯤꯡ ꯆꯥꯏꯕꯤ ꯑꯗꯣꯝꯗ ꯃꯍꯥꯛ ꯌꯧꯁꯤꯜꯂꯛꯂꯤꯗꯣ꯫ ꯏꯁꯤꯡ ꯆꯥꯏꯕꯤ ꯑꯗꯨ ꯍꯦꯛ ꯌꯧꯁꯤꯜꯂꯛꯄꯒ ꯐꯖꯔꯕ ꯏꯁꯤꯡꯅ ꯋꯥ ꯋꯥ ꯆꯥꯏꯔꯤꯕꯗꯨꯕꯨ ꯌꯦꯡꯂꯤ ꯃꯍꯥꯛ꯫ ꯑꯗꯨꯒ ꯏꯁꯤꯡ ꯆꯥꯏꯕꯤꯒꯤ ꯑꯀꯣꯏꯕꯗ ꯍꯧꯔꯤꯕ ꯍꯩ ꯂꯩ ꯃꯔꯛ ꯑꯗꯨꯗ ꯆꯠꯂ ꯆꯠꯂꯒ ꯂꯩꯅꯥ ꯑꯃꯒ ꯊꯠꯂꯗꯅ ꯃꯅꯥꯇꯣꯟ ꯑꯗꯨꯗ ꯅꯨꯡꯁꯤꯅ ꯅꯝꯂꯒ, "ꯃꯁꯤꯗꯤ ꯉꯁꯥꯏ ꯄꯟꯊꯧ ꯃꯥꯟꯕꯗꯨꯅ ꯍꯥꯏꯕ ꯀꯔꯤ? ꯃꯜꯂꯤꯀꯥ? ꯃꯜꯂꯤꯀꯥꯗꯨ ꯂꯩꯇꯦꯅꯦ꯫ ꯃꯜꯂꯤꯀꯥꯗꯨ ꯀꯗꯥꯏ ꯆꯠꯈ꯭ꯔꯕꯖꯥꯠꯅꯣ? ꯃꯜꯂꯤꯀꯥ꯫ ꯃꯤꯡꯗꯤ ꯑꯣꯟꯊꯣꯛꯅ ꯐꯖꯈ꯭ꯔꯦꯗ꯫ ꯁꯤ ꯍꯥꯏꯔꯒ ꯃꯍꯥꯛ ꯁꯣꯜꯂꯤ꯫ ꯑꯀꯣꯏꯕꯗꯨꯗꯁꯨ ꯌꯦꯡꯂꯤ꯫ ꯑꯗꯨꯕꯨ ꯈꯪꯗꯤ ꯎꯗꯦ꯫ ꯃꯇꯝ ꯑꯁꯤꯗ ꯃꯍꯥꯛꯅ ꯅꯥꯀꯜ ꯑꯁꯣꯝꯗ ꯏꯁꯤꯡꯅ ꯑꯣꯔꯣ ꯑꯣꯔꯣ ꯇꯥꯔꯤꯕ ꯑꯗꯣꯝꯗ ꯌꯦꯡꯂꯤꯉꯩꯗ, ꯃꯍꯥꯛꯀꯤ ꯍꯦꯛ ꯃꯇꯨꯡꯗꯨꯗ ꯍꯨꯠ ꯂꯥꯎꯅ ꯍꯨꯝꯂꯒ ꯏꯁꯤꯡ ꯆꯥꯏꯕꯒꯤ ꯏꯁꯤꯡꯒꯤ ꯊꯦꯜ ꯑꯗꯨꯗ ꯑꯉꯧꯕ ꯐꯤꯖꯣꯜ ꯁꯦꯠꯂꯕꯤ ꯅꯤꯡꯊꯤꯖꯔꯕꯤ ꯃꯜꯂꯤꯀꯥꯗꯨ ꯀꯨꯝꯊꯈꯤ꯫ ꯏꯁꯤꯡꯗꯨꯗ ꯀꯔꯤꯒꯨꯝꯕ ꯈꯣꯟꯖꯦꯜ ꯈꯔ ꯇꯣꯉꯥꯟꯅ ꯇꯥꯔꯛꯄꯗꯨꯗ ꯌꯦꯡꯊꯔꯨꯕꯗ, ꯃꯜꯂꯤꯀꯥꯗꯨ ꯃꯉꯣꯟꯗ ꯅꯣꯛꯐꯦꯠ ꯅꯣꯛꯐꯦꯠ ꯇꯧꯅ ꯌꯦꯡꯂꯒ ꯃꯁꯥꯗꯨ ꯏꯁꯤꯡꯒꯤ ꯊꯦꯜꯒꯤ ꯃꯌꯥꯏ ꯑꯗꯣꯝꯗ ꯏꯔꯣꯏꯈ꯭ꯔꯦ꯫ ꯃꯜꯂꯤꯀꯥ, ꯑꯦ, ꯅꯪꯗꯤ ꯀꯔꯝ ꯀꯥꯟꯗ ꯂꯥꯛꯏꯕ? ꯑꯩꯁꯨ ꯀꯨꯝꯊꯔꯛꯀꯦ꯫ ꯁꯤ ꯍꯥꯏꯗꯨꯅ ꯏꯁꯤꯡꯗꯨꯗ ꯃꯈꯣꯡ ꯊꯥꯡꯊꯒꯦ ꯇꯧꯕꯒ, ꯃꯁꯥꯗꯨ ꯑꯃꯨꯛ ꯂꯣꯃꯣꯟ ꯍꯥꯏꯈꯤꯕꯗꯨ ꯅꯤꯡꯁꯤꯡꯉꯛꯏ꯫ ꯃꯜꯂꯤꯀꯥ, ꯃꯍꯥꯛꯀꯤ ꯃꯌꯨꯝ ꯄꯣꯊꯥꯐꯝ, ꯃꯍꯥꯛꯀꯤ ꯀꯥꯏꯗꯣꯡꯐꯝꯅꯤ꯫ ꯀꯅꯥꯅꯁꯨ ꯃꯐꯝ ꯑꯗꯨꯗ ꯀꯌꯥ ꯆꯪꯅꯗꯦ꯫ ꯋꯥꯍꯩꯗꯣ ꯍꯥꯏꯕꯗꯨꯗ, "ꯃꯜꯂꯤꯀꯥ, ꯑꯩ ꯀꯨꯝꯊꯔꯛꯀꯦ ꯌꯥꯕ꯭ꯔꯣ? ꯅꯪꯒꯤ ꯑꯌꯥꯕ ꯌꯥꯎꯗ꯭ꯔꯕꯗꯤ ꯑꯩ ꯏꯁꯤꯡꯒꯤ ꯊꯦꯜꯁꯤꯗ ꯀꯨꯝꯊꯕ ꯉꯝꯗ꯭ꯔꯦ꯫" ꯈꯨꯝꯗꯦ, ꯅꯣꯛꯃꯤ ꯅꯣꯛꯃꯤ ꯃꯉꯣꯟꯗ ꯌꯦꯡꯂꯤ꯫ ꯃꯗꯨꯗꯒꯤ, "ꯑꯁ, ꯀꯩꯝꯇ ꯍꯥꯏꯔꯛꯇꯦꯅꯦ ꯁꯤꯕꯣ?" ꯁꯤ ꯍꯥꯏꯔꯒ ꯂꯩ ꯃꯔꯛ ꯑꯗꯨꯗ ꯃꯍꯥꯛ ꯐꯝꯊꯩ꯫ ꯍꯦꯛ ꯐꯝꯊꯕꯒ ꯃꯈꯨꯠ ꯑꯗꯨꯅ ꯀꯔꯤꯒꯨꯝꯕ ꯑꯃꯗ ꯅꯝꯂꯨꯏ꯫ ꯀꯔꯤꯒꯨꯝꯕ ꯊꯕꯦ ꯊꯕꯦ ꯂꯥꯎꯕ ꯂꯩꯈꯣꯝꯒꯨꯝꯂꯕ ꯑꯃꯗ꯫ ꯅꯝꯂꯨꯔꯤꯕꯗꯨ ꯀꯔꯤꯅꯣ ꯍꯥꯏꯗꯅ ꯊꯥꯡꯒꯠꯂꯒ ꯊꯥꯕꯜꯒꯤ ꯃꯉꯥꯜꯗꯨꯗ ꯌꯦꯡꯕꯗ, ꯀꯔꯤꯅꯣ, ꯑꯄꯣꯝ ꯑꯁꯥ ꯑꯃꯒꯤ ꯃꯑꯣꯡ ꯑꯣꯏꯅ ꯇꯧꯔꯦ꯫ ꯐꯨꯛ ꯂꯥꯎꯅ ꯍꯧꯒꯠꯂꯒ ꯃꯍꯥꯛꯅ ꯐꯝꯒꯦ ꯇꯧꯔꯤꯕ ꯃꯐꯝ ꯑꯁꯤꯗ ꯌꯦꯡꯂꯨꯕꯗ, ꯏꯁꯥꯡ ꯁꯥꯡꯅ ꯀꯅꯥꯒꯨꯝꯕ ꯑꯃ ꯍꯤꯞꯂꯝꯕꯒꯤ ꯃꯔꯝꯒꯨꯝꯅ ꯇꯥꯔꯤꯕꯗꯨ ꯎꯔꯦ꯫ ꯃꯥꯅꯤ, ꯃꯐꯝ ꯑꯁꯤꯗꯅꯤ꯫ ꯅꯍꯥꯟ ꯅꯣꯡꯃ ꯅꯤꯄꯥ ꯑꯃꯈꯛ ꯑꯁꯤꯕ ꯑꯣꯏꯅ ꯍꯩ ꯂꯩꯒꯤ ꯃꯔꯥꯁꯤꯡ ꯑꯁꯤꯅ ꯀꯨꯞꯁꯟꯈꯤꯕꯗꯨ꯫ ꯃꯗꯨꯗꯒꯤꯗꯤ ꯃꯍꯥꯛ ꯍꯟꯅ ꯌꯦꯡꯉꯨꯗ꯭ꯔꯦ ꯃꯗꯨꯗ꯫ ꯐꯠ ꯂꯥꯎꯅ ꯑꯃꯨꯛ ꯏꯁꯤꯡꯒꯤ ꯊꯦꯜ ꯑꯗꯨꯗ ꯂꯩꯔꯒ ꯌꯦꯡꯂꯛꯄꯗꯨꯗ ꯏꯁꯤꯡꯒꯤ ꯊꯦꯜꯗꯨꯗꯗꯤ ꯀꯅꯥꯁꯨ ꯂꯩꯔꯝꯗꯦ꯫ ꯊꯪꯅꯕ ꯃꯤꯀꯨꯞꯇ, "ꯃꯜꯂꯤꯀꯥ! ꯃꯜꯂꯤꯀꯥ!" ꯀꯧꯔꯒ ꯀꯣꯏꯆꯠ ꯆꯠꯂꯤ ꯏꯁꯤꯡ ꯆꯥꯏꯕꯗꯨꯒꯤ ꯑꯀꯣꯏꯕ꯫ ꯑꯁꯨꯝꯅ ꯃꯍꯥꯛꯅ ꯀꯣꯏꯆꯠ ꯆꯠ ꯑꯀꯣꯏꯕꯗꯨꯗ ꯏꯜꯂꯤꯔꯤꯉꯩ ꯌꯦꯡꯂꯤꯔꯤꯉꯩ ꯃꯇꯝꯗ ꯁꯣꯝꯗ ꯏꯁꯤꯡ ꯆꯥꯏꯕꯁꯤꯗꯒꯤ ꯆꯟꯗꯟ ꯄꯥꯝꯕꯤ ꯀꯌꯥ ꯍꯧꯔꯤꯕ ꯃꯔꯛ ꯑꯗꯣꯝꯗ ꯌꯦꯡꯊꯣꯛꯂꯨꯕꯗ ꯃꯜꯂꯤꯀꯥꯗꯣ ꯆꯪꯈ꯭ꯔꯤꯕꯗꯨ ꯎꯏ꯫ ꯃꯉꯣꯟꯂꯣꯝꯗꯁꯨ ꯍꯥꯏꯐꯦꯠ ꯌꯦꯡꯂꯝꯃꯤ꯫ ꯃꯗꯨꯗꯒꯤ, "ꯃꯂꯤꯀꯥ, ꯑꯩꯅ ꯁꯣꯝꯗ ꯊꯤꯔꯒ ꯂꯩꯔꯦ, ꯃꯥꯅ ꯁꯣꯝ ꯆꯪꯈ꯭ꯔꯦꯗꯅ?" ꯁꯤ ꯍꯥꯏꯔꯒ ꯃꯍꯥꯛꯁꯨ ꯆꯟꯗꯟ ꯄꯥꯝꯕꯤ ꯀꯌꯥ ꯍꯧꯔꯤꯕ ꯃꯔꯛ ꯑꯗꯨꯗ ꯆꯦꯟꯁꯤꯜꯂꯛꯂꯤ꯫ ꯑꯗꯨꯕꯨ ꯆꯟꯗꯟ ꯃꯔꯛ ꯑꯗꯨꯗ ꯃꯍꯥꯛꯅ ꯆꯦꯟꯁꯤꯜꯂꯛꯄꯗꯗꯤ ꯍꯧꯖꯤꯛꯀꯤ ꯅꯨꯄꯤꯗꯨꯗꯤ ꯂꯩꯔꯝꯗ꯭ꯔꯦ꯫ ꯀꯗꯥꯏ ꯆꯠꯈ꯭ꯔꯕ? ꯃꯂꯤꯀꯥ! ꯃꯂꯤꯀꯥ! ꯑꯀꯣꯏꯕꯗꯨꯗ ꯀꯣꯏꯂꯩ ꯂꯩꯔꯤ ꯌꯦꯡꯉꯤ꯫ ꯃꯇꯝ ꯑꯁꯤꯗ ꯑꯉꯥꯡ ꯑꯃꯅ ꯇꯦꯡꯊꯥꯅ ꯑꯣꯏꯅ ꯀꯞꯂꯛꯄꯒꯤ ꯃꯈꯣꯜ ꯑꯃ ꯇꯥꯏ꯫ ꯄꯣꯛꯄꯗ ꯉꯥꯏꯔꯤꯕ ꯑꯉꯥꯡ ꯑꯃꯅ ꯀꯞꯄꯒꯤ ꯃꯈꯣꯜꯅꯤ ꯇꯥꯔꯛꯂꯤꯕꯗꯨ꯫ ꯂꯩꯔ ꯂꯩꯔꯒ ꯑꯀꯣꯏꯕꯗꯨꯗ ꯁꯨꯝ ꯌꯦꯡ ꯎꯔꯔꯦ, ꯆꯟꯗꯟ ꯃꯔꯛ ꯑꯗꯨꯗ ꯈꯔ ꯂꯥꯞꯇꯛꯅ ꯇꯤꯟꯊꯥ ꯀꯌꯥꯅ ꯌꯣꯝꯂꯔꯦ ꯍꯥꯏꯔꯒ ꯑꯉꯥꯡ ꯑꯃ ꯇꯥꯔꯒ ꯂꯩꯔꯤꯕꯗꯨ꯫ ꯃꯗꯨ ꯇꯝꯅ ꯆꯦꯟꯁꯤꯟꯒꯦ ꯍꯦꯛ ꯇꯧꯕꯒ, "ꯍꯨꯝ, ꯍꯨꯝ, ꯍꯨꯝ" ꯍꯥꯏꯗꯨꯅ ꯏꯁꯩ ꯉꯪꯉꯛꯄꯒꯤ ꯃꯈꯣꯜ ꯑꯃ ꯇꯥꯏ꯫ ꯑꯀꯣꯏꯕꯗꯨꯗ ꯌꯦꯡꯕꯗ ꯎꯗꯦ, ꯑꯗꯨꯕꯨ ꯃꯊꯛꯂꯣꯝꯗ ꯐꯠ ꯌꯦꯡꯈꯠꯂꯨꯕꯗ ꯃꯁꯥꯗꯨ ꯈꯪꯄ꯭ꯔꯦꯛ ꯈꯪꯕꯅꯤ꯫ ꯃꯥꯅ ꯂꯦꯞꯂꯤꯕ ꯎ ꯑꯁꯤꯒꯤ ꯆꯟꯗꯟ ꯄꯥꯝꯕꯤꯁꯤꯒꯤ ꯃꯊꯛꯇ ꯃꯈꯣꯡꯗꯨ ꯐꯦꯔꯦ ꯐꯦꯔꯦ ꯍꯥꯏꯔꯒ ꯃꯂꯤꯀꯥꯗꯨ ꯇꯣꯡꯂꯒ ꯏꯁꯩ ꯁꯛꯂꯒ ꯂꯩꯔꯝꯃꯤ꯫ ꯑꯀꯣꯏꯕꯗꯨꯗ ꯌꯦꯡꯂꯒ ꯃꯂꯤꯀꯥ ꯎꯔꯤ ꯌꯥꯝꯅ ꯀꯤꯅ ꯃꯍꯥꯛ ꯁꯨꯝ ꯃꯍꯥꯛꯅ ꯀꯧꯔꯤꯉꯩꯗ ꯃꯈꯣꯡ ꯍꯥꯏꯅꯤ ꯏꯁꯩ ꯁꯛꯂꯝꯕꯗꯨ ꯐꯠ ꯂꯥꯎꯅ ꯃꯥꯡꯈ꯭ꯔꯦ꯫ "ꯑꯦ!" ꯍꯥꯏꯅ ꯈꯪꯄ꯭ꯔꯦꯛ ꯈꯪꯕꯅꯤ ꯃꯍꯥꯛꯇꯤ꯫ ꯇꯨꯡꯍꯜꯂꯤ꯫ ꯃꯍꯥꯛꯅ ꯃꯤꯅꯤ ꯈꯜꯂꯨꯔꯤꯕꯁꯤꯗꯤ ꯃꯤ ꯑꯣꯏꯔꯝꯗ꯭ꯔꯤ꯫ ꯃꯁꯤꯗꯤ ꯂꯥꯏꯅꯤ ꯍꯥꯏꯕꯗꯨ ꯈꯪꯂꯛꯄꯗ ꯃꯁꯥꯗꯨ ꯊꯛ ꯊꯛ ꯅꯤꯛꯏ꯫ ꯑꯀꯣꯏꯕꯗꯁꯨ ꯂꯩ ꯂꯩꯔꯒ ꯌꯦꯡꯂꯤ꯫ ꯁꯨꯝ ꯃꯇꯨꯡ ꯍꯜꯂ ꯍꯜꯂꯒ ꯂꯥꯛꯄꯗ ꯃꯈꯣꯡꯗꯨꯗ ꯀꯔꯤꯒꯨꯝꯕ ꯏ ꯑꯉꯧꯕꯅ ꯌꯦꯠꯁꯤꯜꯂꯛꯏ꯫ ꯈꯪꯉꯦ ꯌꯦꯠꯁꯤꯜꯂꯛꯄ꯫ ꯃꯗꯨꯗ ꯂꯧꯁꯤꯜꯂꯒ ꯑꯃꯨꯛ ꯊꯣꯛꯏ꯫ ꯍꯨꯛ ꯍꯧꯒꯠꯂꯒ ꯃꯁꯥꯗꯨ ꯀꯤꯅ ꯅꯤꯛꯅ ꯌꯦꯡꯕꯗ ꯉꯁꯥꯏ ꯑꯉꯥꯡ ꯀꯞꯂꯝꯈꯤꯕ ꯅꯤꯡꯊꯥ ꯐꯤ ꯑꯉꯧꯕ ꯀꯌꯥ ꯑꯗꯨꯗꯅꯤ ꯂꯧꯁꯤꯜꯂꯒ ꯇꯣꯛꯂꯤꯕꯗꯨ꯫ ꯑꯉꯥꯡꯗꯨꯗꯤ ꯀꯔꯤꯁꯨ ꯀꯞꯂꯛꯈꯤꯗ꯭ꯔꯦ꯫ ꯑꯗꯨꯕꯨ ꯐꯤ ꯑꯉꯧꯕꯗ ꯀꯨꯞꯁꯜꯂꯒ ꯂꯩꯕꯒꯤ ꯃꯑꯣꯡ ꯑꯣꯏꯅ ꯇꯧꯔꯤ꯫ ꯀꯔꯤꯒꯨꯝꯕ ꯑꯃ ꯏꯇꯣꯡ ꯇꯣꯡꯅ ꯄꯨꯔꯞ ꯄꯨꯔꯞ ꯆꯪꯁꯤꯜꯂꯒ ꯃꯗꯨꯕꯨ ꯐꯠ ꯂꯥꯎꯅ ꯍꯥꯏꯗꯣꯛꯂꯨꯕꯅꯤ꯫ ꯍꯥꯏꯗꯣꯛꯂꯨꯕ ꯃꯇꯝꯗ ꯀꯔꯤꯁꯨ ꯂꯩꯔꯝꯗꯦ꯫ ꯐꯤ ꯄꯨꯂꯞ ꯊꯨꯞꯆꯤꯜꯂꯒ ꯐꯤꯗꯨꯅ ꯀꯨꯞꯁꯤꯜꯂꯒ ꯊꯝꯕꯒꯤ ꯃꯑꯣꯡꯗ ꯂꯩꯔꯝꯃꯤ꯫ ꯁꯨꯝꯅ ꯂꯩꯔꯤꯉꯩ ꯈꯪꯍꯧꯗ ꯏꯁꯩꯗꯨ ꯈꯪꯁꯛ ꯁꯛꯂꯒ ꯃꯍꯥꯛꯀꯤ ꯅꯥꯀꯜꯗꯨꯗ ꯍꯨꯝꯂꯒ ꯐꯠ ꯂꯥꯎꯅ ꯀꯅꯥꯒꯨꯝꯕ ꯑꯃ ꯆꯦꯟꯈꯤꯕꯗꯨ ꯎꯔꯦ꯫ "ꯏꯃꯥ!" ꯍꯥꯏꯅ ꯈꯪꯉꯒ ꯃꯍꯥꯛ ꯃꯃꯥꯏ ꯂꯩꯊꯣꯛꯄꯗ ꯃꯂꯤꯀꯥꯅꯤ ꯅꯥꯀꯜꯗ ꯆꯦꯟꯈ꯭ꯔꯤꯕꯗꯨ ꯍꯥꯏꯕꯗꯨ ꯎꯍꯧꯔꯦ꯫ ꯀꯧꯔꯨꯗ꯭ꯔꯦ ꯃꯂꯤꯀꯥ ꯍꯥꯏꯗꯨꯅ꯫ ꯈꯖꯤꯛꯇꯪ ꯆꯦꯟꯈ꯭ꯔꯒ ꯎ ꯑꯃꯒꯤ ꯃꯔꯨꯝꯗ ꯐꯠ ꯂꯩꯁꯤꯜꯂꯒ ꯎꯈꯤꯗ꯭ꯔꯦ꯫ ꯑꯁꯨꯝꯅ ꯃꯍꯥꯛꯅ ꯀꯣꯏꯇꯥꯟ ꯇꯥꯟꯅꯔꯝꯕꯗꯨ ꯃꯤꯅꯗꯤ ꯈꯪꯂꯛꯄꯗꯒꯤ ꯃꯍꯥꯛ ꯑꯀꯤꯕꯅ ꯂꯥꯡꯒꯣꯏ ꯆꯜꯂꯦ꯫ ꯊꯪꯅꯕ ꯃꯤꯀꯨꯞꯇ ꯃꯐꯝ ꯑꯁꯤꯕꯨ ꯊꯥꯗꯣꯛꯂꯝꯂꯒ ꯑꯍꯜꯗꯨꯒꯤ ꯃꯌꯨꯝ ꯇꯝꯅ ꯃꯍꯥꯛ ꯆꯦꯜꯂꯒꯦ ꯈꯟꯅ ꯆꯟꯗꯟ ꯄꯥꯝꯕꯤ ꯃꯔꯛ ꯑꯗꯨꯗ ꯍꯨꯠ ꯍꯨꯠ ꯂꯩꯔꯒ ꯆꯦꯜꯂꯛꯂꯤ ꯃꯍꯥꯛ꯫ ꯀꯟꯕ ꯈꯣꯟꯖꯦꯜ ꯑꯃꯗ ꯅꯤꯡꯁꯥ ꯁꯣꯔꯁꯨ ꯍꯣꯜꯂꯤ꯫ ꯃꯇꯝ ꯑꯁꯤꯗ ꯎ ꯑꯃꯗꯒꯤ ꯎ ꯑꯃꯗ ꯐꯤꯉꯧ ꯁꯦꯠꯄꯤ ꯃꯂꯤꯀꯥꯅ ꯐꯟ ꯐꯟ ꯆꯣꯡꯂꯒ ꯃꯍꯥꯛꯄꯨ ꯇꯥꯟꯅꯔꯛꯄꯒꯤ ꯃꯑꯣꯡꯒꯨꯝꯅ ꯇꯧꯔꯤ꯫ ꯊꯪꯅꯕ ꯃꯤꯀꯨꯞꯇ ꯑꯍꯧꯕ ꯈꯣꯟꯖꯦꯜ ꯑꯃꯒ ꯂꯣꯏꯅꯅ ꯂꯥꯎꯔꯒ ꯃꯍꯥꯛ ꯇꯝꯅ ꯆꯣꯡꯁꯤꯜꯂꯛꯂꯤ꯫ ꯃꯍꯥꯛꯁꯨ ꯆꯦꯟꯅ ꯆꯦꯟꯅ ꯃꯃꯥꯏ ꯂꯩꯊꯣꯛꯂꯨꯕꯗ ꯑꯀꯤꯕ ꯐꯪꯂꯕ ꯈꯨꯖꯤꯟꯒꯤ ꯏꯁꯥꯡ ꯁꯥꯡꯕ ꯃꯑꯣꯡ ꯃꯇꯧ ꯆꯥꯗ꯭ꯔꯕ ꯃꯂꯤꯀꯥꯒꯤ ꯐꯤꯕꯝ ꯑꯗꯨ ꯏꯆꯧ ꯆꯧꯔꯕ ꯐꯤꯕꯝꯗ ꯆꯣꯡꯁꯤꯜꯂꯛꯏ꯫ "ꯏꯃꯥ!" ꯍꯥꯏꯗꯨꯅ ꯃꯍꯥꯛ ꯑꯗꯨ ꯀꯟꯅ ꯆꯦꯜꯂꯝꯕꯗꯒꯤ ꯃꯁꯥꯗꯨ ꯅꯥꯟꯊꯨꯔꯒ ꯐꯅ ꯌꯥꯝ ꯊꯔꯣ ꯃꯔꯣ ꯑꯣꯜꯂꯒ ꯆꯅꯟ ꯄꯥꯝꯕꯤ ꯑꯗꯨ ꯃꯁꯥꯗꯨ ꯌꯩꯁꯤꯜꯂꯒ ꯇꯥꯏ꯫ ꯊꯪꯅꯕ ꯃꯤꯀꯨꯞꯇ ꯃꯍꯥꯛ ꯃꯤꯠꯃꯥꯡꯃꯛꯇꯗ ꯎꯔꯤ꯫ ꯆꯥꯎꯔꯔꯕ ꯂꯃꯣꯛ ꯌꯥꯊꯤꯟ ꯐꯥꯎꯔꯕ ꯑꯃ ꯃꯍꯥꯛꯀꯤ ꯃꯃꯥꯡꯃꯛꯇꯗ ꯃꯉꯛ ꯁꯝꯗꯨꯗ ꯀꯔꯤꯒꯨꯝꯕ ꯑꯃꯅ ꯁꯥꯡꯅ ꯃꯔꯝ ꯇꯥꯅ ꯈꯣꯠꯈꯤꯕꯒꯤ ꯃꯑꯣꯡ ꯈꯣꯠꯂꯒ ꯁꯤꯕ ꯑꯣꯏꯅ ꯇꯥꯔꯒ ꯂꯩꯔꯤꯕꯗꯨ꯫ ꯐꯨꯛ ꯍꯧꯒꯠꯂꯦ ꯍꯥꯏꯔꯒ ꯃꯍꯥꯛ ꯀꯔꯤꯁꯨ ꯍꯟꯅ ꯌꯦꯡꯉꯝꯗꯕꯤꯗ ꯆꯦꯟꯈꯤ꯫ ꯃꯂꯤꯀꯥ ꯑꯗꯨꯅ ꯈꯣꯠꯂꯒ ꯍꯥꯠꯂꯝꯂꯤꯕꯅꯤ ꯂꯃꯣꯛꯇꯨ꯫ ꯍꯧ ꯊꯥꯗꯨꯅ ꯃꯍꯥꯛ ꯀꯤꯅ ꯆꯅꯟ ꯄꯥꯝꯕꯤ ꯃꯔꯛꯇꯨ ꯐꯥꯎ ꯐꯥꯎ ꯆꯦꯜꯂꯛꯄꯅ ꯌꯧꯔꯛꯂꯦꯗꯣ ꯍꯧꯖꯤꯛꯇꯤ ꯂꯥꯡꯇ꯭ꯔꯩ ꯄꯣꯛꯄꯤꯒꯤ ꯈꯨꯜ ꯆꯪꯁꯤꯜꯂꯛꯂꯦ꯫ ꯑꯍꯤꯡꯒꯤ ꯃꯇꯝ ꯑꯣꯏꯔꯕꯅꯤ꯫ ꯃꯍꯥꯛ ꯆꯪꯁꯤꯜꯂꯛꯄꯒ ꯀꯅꯥꯒꯨꯝꯕ ꯑꯃꯃꯨꯛ ꯂꯝꯕꯤ ꯃꯁꯤ ꯑꯗꯨꯗ ꯐꯝꯂꯒ ꯃꯃꯥꯏꯗꯨ ꯅꯥꯀꯜꯗ ꯑꯣꯟꯁꯤꯜꯂꯒ ꯂꯩꯔꯝꯂꯤꯕꯗꯨ ꯎꯕꯗ ꯈꯪꯄ꯭ꯔꯦꯛ ꯈꯪ ꯅꯤꯡꯁꯥ ꯁꯣꯔ ꯆꯥꯎꯅ ꯆꯥꯎꯅ ꯍꯣꯜꯂꯒ ꯃꯗꯨꯒꯤ ꯃꯅꯥꯛ ꯇꯝꯅ ꯆꯪꯁꯤꯜꯂꯤ꯫ ꯆꯪꯁꯤꯜꯂꯛꯄꯒ ꯃꯃꯥꯏ ꯑꯁꯣꯝꯗ ꯑꯣꯜꯂꯒ ꯐꯝꯂꯝꯂꯤꯕꯗꯨ ꯐꯠ ꯂꯥꯎꯅ ꯂꯩꯊꯣꯔꯛꯏ꯫ "ꯏꯃꯥ!" ꯍꯥꯏꯗꯅ ꯃꯥꯗꯤ ꯈꯪꯉ ꯃꯃꯤꯠ ꯎꯏꯁꯟꯕꯅꯤ꯫ ꯂꯣꯃꯣꯅ, "ꯅꯤꯄꯥ ꯃꯆꯥ, ꯅꯪꯗꯤ ꯀꯗꯥꯏ ꯆꯠꯂꯨꯔꯤꯕ?" ꯃꯃꯤꯠ ꯇꯞꯅ ꯄꯥꯡꯊꯣꯔꯛꯏ꯫ ꯃꯥꯅꯤ ꯂꯣꯃꯣꯟ ꯑꯣꯏꯔꯒ ꯂꯩꯔꯝꯃꯤ꯫ "ꯂꯥꯎ, ꯂꯥꯎ, ꯂꯥꯎ, ꯄꯥꯈꯠꯈꯤꯅꯨ, ꯑꯩꯅꯤꯅꯦ꯫" ꯂꯣꯃꯣꯟ ꯃꯃꯥꯏꯗꯣ ꯑꯃꯨꯛ ꯑꯣꯟꯁꯤꯜꯂꯒ ꯀꯥꯡꯈꯨꯜ ꯇꯧꯔ ꯇꯧꯔꯒ ꯍꯩ ꯂꯩ ꯄꯥꯝꯕꯤꯗꯣ ꯊꯥꯔꯤ꯫ "ꯄꯟꯊꯧ ꯁꯛꯂꯕ, ꯀꯔꯤꯅꯣ ꯇꯧꯔꯤꯕꯁꯤꯕꯣ?" ꯍꯩ ꯂꯩ ꯄꯥꯝꯕꯤ ꯊꯥꯔꯤꯕꯅꯤꯅꯦ꯫ ꯑꯍꯤꯡꯒꯤ ꯃꯇꯝꯁꯤꯗ꯫ ꯑꯩꯒꯤꯗꯤ ꯑꯍꯤꯡꯒꯤ ꯃꯇꯝ ꯑꯃ ꯍꯥꯏꯕ ꯂꯩꯇꯦ, ꯅꯨꯡꯊꯤꯜ ꯑꯌꯨꯛꯀꯤ ꯃꯇꯝ ꯍꯥꯏꯕ ꯑꯃ ꯂꯩꯇꯦ꯫ ꯈꯨꯜꯁꯤꯕꯨ ꯄꯨꯝꯅꯃꯛ ꯃꯐꯝ ꯈꯨꯗꯤꯡꯃꯛꯇ ꯏꯁꯪ ꯁꯪꯅ ꯊꯝꯕ, ꯃꯈꯜ ꯃꯈꯥꯒꯤ ꯍꯩ ꯔꯥ ꯎꯍꯩ ꯋꯥꯍꯩ ꯀꯌꯥ ꯍꯧꯕꯁꯤ ꯑꯩꯒꯤ ꯑꯄꯥꯝꯕꯅꯤ꯫ ꯁꯤ ꯍꯥꯏꯔꯒ ꯊꯥꯔꯤ ꯆꯪꯁꯤꯜꯂꯛꯂꯒ ꯍꯅꯨꯕꯗꯨꯗ ꯌꯦꯡꯂꯤ꯫ ꯃꯉꯣꯟꯗꯗꯤ ꯌꯦꯡꯂꯛꯇꯕꯤꯗ ꯂꯣꯃꯣꯅ, "ꯅꯪꯕꯨ ꯀꯗꯥꯏ ꯆꯠꯂꯨꯔꯤꯕꯅꯣꯅꯦ?" "ꯏꯁꯤꯡ ꯆꯥꯏꯕꯤꯗ꯫" "ꯍꯥ ꯍꯥ, ꯏꯁꯤꯡ ꯆꯥꯏꯕꯤꯗ? ꯑꯩꯅ ꯅꯉꯣꯟꯗ ꯃꯗꯨꯗ ꯆꯠꯀꯅꯨꯗꯤ ꯍꯥꯏꯕꯅꯤꯀꯣ꯫" "ꯑꯩ ꯃꯇꯨꯡꯗ ꯆꯠꯂꯔꯣꯏ꯫" "ꯃꯇꯨꯡꯗ ꯆꯠꯂꯔꯣꯏ? ꯅꯪꯗꯤ ꯍꯌꯦꯡ ꯆꯠꯈ꯭ꯔꯅꯤ, ꯑꯃꯨꯛ ꯍꯟꯅꯁꯨ ꯂꯥꯛꯁꯨ ꯂꯥꯛꯂꯔꯣꯏꯗꯕꯗ꯫" "ꯑꯗꯨ ꯄꯟꯗꯣꯛꯆꯠꯂꯕ ꯃꯂꯤꯀꯥ ꯀꯅꯥꯅꯣ?" "ꯃꯍꯥꯛ ꯃꯤ ꯅꯠꯇꯦ, ꯃꯍꯥꯛ ꯂꯥꯏꯅꯤ꯫ ꯑꯩ ꯇꯁꯦꯡꯅ ꯎꯔꯛꯂꯕꯅꯤ꯫" "ꯏꯄꯥ ꯃꯆꯥ, ꯅꯪꯕꯨ ꯃꯗꯨꯃꯛ ꯈꯪꯂꯕ꯭ꯔꯥꯅꯦ?" "ꯈꯪꯂꯦ, ꯃꯍꯥꯛ ꯂꯥꯏꯅꯤ꯫ ꯑꯩꯕꯨ ꯍꯥꯠꯀꯗꯕꯒꯤ ꯃꯍꯥꯛꯅ ꯇꯥꯟꯅꯔꯛꯂꯤꯕꯅꯤ꯫" ꯍꯅꯨꯕꯗꯨ ꯃꯃꯥꯏ ꯂꯩꯔꯒ ꯊꯥꯖꯗꯕꯒꯤ ꯃꯑꯣꯡꯗ ꯌꯦꯡꯂꯛꯂꯤ꯫ ꯀꯅꯥꯗ? ꯈꯣꯃꯩꯗ꯫ ꯑꯗꯨꯒ, "ꯏꯄꯥ ꯃꯆꯥ, ꯑꯣꯏꯗꯕꯅ ꯑꯣꯏꯕ ꯁꯥꯅ ꯉꯥꯡꯒꯅꯨ꯫" "ꯀꯔꯤ ꯍꯥꯏꯕꯅꯣ, ꯄꯟꯊꯧꯁꯛꯂꯕ? ꯎꯃꯪ ꯑꯁꯤꯗ ꯀꯅꯥꯒꯨꯝꯕ ꯑꯃꯠꯇ ꯑꯍꯤꯡꯗ ꯆꯪꯕꯗ ꯍꯤꯡꯗꯦ ꯍꯥꯏꯕꯗꯨ ꯑꯩ ꯉꯁꯤ ꯊꯥꯖꯔꯕꯅꯤ꯫ ꯑꯩꯁꯨ ꯁꯤꯔꯝꯒꯗꯕ ꯈꯖꯤꯛꯇ ꯉꯥꯏ꯫ ꯑꯩ ꯑꯃꯨꯛ ꯍꯟꯅ ꯄꯟꯊꯧ ꯁꯛꯂꯕꯅ ꯌꯥꯗꯕ ꯃꯐꯝ ꯑꯁꯤꯗ ꯆꯪꯖꯔꯔꯣꯏ꯫" "ꯍꯥ, ꯅꯤꯄꯥ ꯃꯆꯥ, ꯆꯪꯉꯨ, ꯆꯪꯉꯨ, ꯏꯔꯦꯟꯖꯅ ꯄꯣꯊꯥꯔꯨꯔꯣ꯫ ꯑꯩꯗꯤ ꯅꯣꯡꯉꯥꯜꯂꯝꯗꯥꯏ ꯃꯇꯝꯗ ꯆꯪꯂꯛꯀꯅꯤ꯫ ꯅꯍꯥꯛ ꯄꯣꯊꯥꯔꯣ, ꯍꯌꯦꯡ ꯅꯣꯡꯉꯥꯜꯂꯒ ꯏꯔꯦꯟꯖꯅ ꯅꯈꯨꯜꯗ ꯍꯟꯖꯈꯣ꯫ ꯑꯗꯨꯒ ꯅꯪꯒꯤ ꯑꯣꯖꯥ ꯇꯣꯃꯥꯜꯒꯤ ꯃꯐꯝꯗ ꯅꯍꯥꯛꯅ ꯍꯥꯏꯒꯗꯕ ꯋꯥꯐꯝ ꯑꯃꯗꯤ ꯂꯩ꯫ ꯃꯥꯂꯤ ꯂꯨꯃꯣꯟꯅ ꯅꯨꯡꯁꯤꯅ ꯁꯣꯜꯂꯛꯎꯏ ꯍꯥꯏꯌꯨꯀꯣ꯫" "ꯀꯔꯤ? ꯃꯥꯂꯤ ꯂꯨꯃꯣꯟ? ꯑꯩ ꯁꯣꯏꯗꯅ ꯍꯥꯏꯖꯒꯦ꯫ ꯑꯗꯨꯕꯨ ꯄꯟꯊꯧ ꯁꯛꯂꯕ, ꯑꯩꯅ ꯍꯦꯛ ꯈꯪꯂꯛꯄꯗꯒꯤ ꯑꯩꯒꯤ ꯏꯃꯥ ꯕꯕꯥꯗꯤ ꯂꯩꯈꯤꯗ꯭ꯔꯦ ꯍꯥꯏꯗꯨꯅ ꯑꯃꯥꯏꯕ ꯑꯩꯒꯤꯅ ꯑꯣꯖꯥ, ꯏꯄꯥ ꯁꯛꯅꯁꯨ ꯈꯟꯖꯔꯤꯕ ꯑꯃꯥꯏꯕ ꯇꯣꯃꯥꯜꯅ ꯍꯥꯏꯕꯤ꯫ ꯃꯍꯥꯛꯀꯤ ꯃꯅꯥꯛꯇ ꯑꯗꯨꯃꯛ ꯂꯩꯗꯨꯅ ꯑꯩ ꯃꯍꯥꯛꯅ ꯌꯣꯛꯄꯤ ꯊꯥꯛꯄꯤꯔꯛꯄꯅꯤ꯫ ꯑꯩꯅ ꯃꯄꯨꯡ ꯃꯔꯩ ꯐꯥꯔꯛꯂꯕ ꯀꯥꯟꯁꯤꯗ ꯃꯍꯥꯛꯀꯤ ꯑꯄꯥꯝꯕꯗꯨꯃꯛ ꯑꯩꯅꯁꯨ ꯑꯄꯥꯝꯕ ꯑꯣꯏꯗꯨꯅ ꯍꯤꯗꯥꯛ ꯂꯥꯡꯊꯛ ꯁꯦꯝꯕꯒꯤ ꯑꯃꯥꯏꯕ ꯑꯣꯏꯅꯅꯕꯒꯤꯗꯃꯛꯇ ꯃꯐꯝ ꯑꯁꯤꯗ ꯂꯪꯇ꯭ꯔꯩ ꯊꯤꯕ ꯂꯥꯛꯈꯤꯕꯅꯤ꯫ ꯑꯗꯨꯕꯨꯅꯤ ꯑꯩꯅ ꯁꯣꯜꯂꯣ ꯍꯥꯏꯔꯤꯕꯁꯤ꯫ ꯆꯪꯉꯣ, ꯆꯪꯉꯣ, ꯄꯣꯊꯥꯔꯨꯔꯣ꯫ ꯄꯟꯊꯧ ꯁꯛꯂꯕ, ꯑꯩ ꯄꯣꯊꯥꯕ ꯄꯥꯝꯗꯦ꯫ ꯀꯔꯤꯒꯨꯝꯕ ꯑꯃ ꯅꯨꯡꯗ ꯂꯣꯠꯂꯒ ꯂꯩꯔꯤꯕꯁꯤꯕꯨ꯫ ꯋꯥꯍꯩꯗꯨ ꯃꯈꯥ ꯇꯥꯗꯤ ꯂꯠꯂꯤ ꯂꯠꯂꯤ ꯇꯧꯔꯒ ꯂꯩ꯫ ꯀꯔꯤꯅꯣ ꯅꯍꯥꯛꯅ ꯍꯥꯏꯔꯤꯕꯗꯨꯕꯨ? ꯁꯨꯝꯅ ꯍꯥꯏꯔꯤꯉꯩꯗ ꯂꯥꯞꯅ ꯅꯨꯡꯁꯤꯕ ꯈꯣꯟꯊꯣꯛꯇ ꯏꯁꯩ ꯁꯛꯂꯛꯄꯒꯤ ꯃꯈꯣꯜ ꯑꯃ ꯇꯥꯔꯔꯦ꯫ ꯀꯅꯥꯅꯣ? ꯃꯂꯤꯀꯥ ꯀꯅꯥꯅꯣ? ꯃꯍꯥꯛ ꯀꯔꯝ ꯇꯧꯅ ꯃꯐꯝ ꯑꯗꯨꯗ ꯂꯩꯔꯤꯕꯅꯣ? ꯃꯍꯥꯛꯀꯤ ꯃꯔꯝꯗ ꯍꯥꯏꯕꯤꯌꯨ꯫ ꯂꯨꯃꯣꯟꯗꯣ ꯆꯞ ꯂꯦꯞꯂꯒ, ꯅꯤꯄꯥ ꯃꯆꯥ, ꯅꯪ ꯇꯁꯦꯡꯅ ꯊꯥꯡꯉꯩ ꯁꯦꯡꯅ ꯈꯧꯔꯥꯡꯂꯕ꯭ꯔꯥ? ꯃꯍꯥꯛꯄꯨ ꯀꯅꯥꯅꯣ ꯈꯪꯅꯤꯡꯂꯕ꯭ꯔꯥ? ꯈꯪꯅꯤꯡꯏ꯫ ꯃꯍꯥꯛ ꯀꯅꯥꯅꯣ? ꯃꯍꯥꯛ ꯑꯁꯤ ꯈꯨꯜ ꯑꯁꯤꯒꯤꯗꯤ ꯃꯕꯦꯝꯃꯅꯤ꯫ ꯑꯇꯩ ꯀꯅꯥꯁꯨ ꯅꯠꯇꯦ ꯃꯍꯥꯛ ꯑꯁꯤ꯫ ꯍꯩꯔꯥꯡ ꯂꯩꯔꯥꯡꯗ ꯄꯥꯝꯖꯕꯤ, ꯉꯥꯎꯖꯕꯤ, ꯈꯨꯜ ꯑꯁꯤꯒꯤ ꯑꯁꯦꯡꯕ ꯃꯃꯣꯝꯂꯣꯏꯅꯤ꯫ ꯃꯍꯥꯛ ꯂꯩꯔꯝꯕꯅ ꯈꯨꯜ ꯑꯁꯤꯕꯨꯁꯨ ꯂꯩꯈꯤꯕꯅꯤ꯫ ꯅꯠꯇ꯭ꯔꯕꯗꯤ ꯀꯩꯗꯧꯕ? ꯍꯥꯏꯔꯒꯦ ꯇꯥꯔꯣ ꯅꯤꯄꯥ ꯃꯆꯥ꯫ ꯈꯨꯜꯁꯤꯒꯤ ꯍꯧꯔꯛꯐꯝꯗꯤ ꯏꯁꯤꯡ ꯆꯥꯏꯕꯤ ꯑꯁꯤꯅꯅꯤ꯫ ꯏꯁꯤꯡ ꯆꯥꯏꯕꯤ ꯑꯁꯤꯗꯒꯤꯅꯤ ꯈꯨꯜ ꯑꯁꯤꯒꯤ ꯍꯧꯔꯛꯐꯝ ꯑꯣꯏꯔꯤꯕ ꯃꯌꯣꯜ ꯆꯣꯡꯂꯔꯤꯕ꯫ ꯃꯃꯥꯡꯉꯩꯒꯤ ꯃꯇꯝꯗ ꯃꯐꯝ ꯑꯁꯤ ꯆꯤꯡꯁꯥ ꯄꯔꯦꯡ ꯑꯁꯤ ꯎ ꯋꯥ ꯅꯥꯄꯤ ꯁꯤꯡꯕꯤ ꯑꯍꯤꯡꯕ ꯄꯥꯝꯕꯤ ꯑꯃꯠꯇ ꯍꯧ ꯍꯥꯏꯕ ꯌꯥꯗꯅ ꯂꯩꯀꯪꯂꯥ ꯑꯣꯏꯅ ꯂꯩꯔꯝꯕ ꯆꯤꯡꯅꯤ꯫ ꯑꯗꯨꯕꯨ ꯈꯪꯍꯧꯗꯅ ꯏꯁꯤꯡ ꯆꯥꯏꯕꯤ ꯑꯃꯈꯛ ꯐꯥꯎꯔꯛꯈꯤ ꯈꯨꯜꯁꯤꯗ꯫ ꯑꯗꯨꯗꯁꯨ ꯅꯠꯇꯅ ꯏꯁꯤꯡ ꯆꯥꯏꯕꯤꯒꯤ ꯇꯣꯔꯕꯥꯟ ꯑꯗꯨꯗ ꯀꯅꯥꯅ ꯊꯝꯂꯝꯂꯤꯕꯅꯣ, ꯀꯅꯥꯒꯤ ꯃꯆꯥꯅꯣ ꯈꯪꯗꯕ ꯑꯉꯥꯡ ꯅꯋꯥ ꯑꯃꯈꯛ ꯑꯣ ꯈꯣꯡꯅ ꯀꯞꯄ, ꯄꯂꯦꯞꯐꯝ ꯈꯪꯗꯅ ꯂꯥꯛꯄ ꯃꯤꯑꯣꯏ ꯈꯔꯅ ꯊꯦꯡꯅꯈꯤ꯫ ꯃꯤꯑꯣꯏꯁꯤꯡ ꯑꯗꯨꯅ ꯑꯩꯈꯣꯏ ꯈꯨꯜ ꯑꯁꯤꯒꯤꯗꯤ ꯑꯍꯜ ꯑꯣꯏꯔꯕ ꯈꯨꯜ ꯑꯁꯤꯕꯨ ꯐꯪꯕꯤꯈꯤꯕꯅꯤ꯫ ꯀꯅꯥꯒꯤ ꯃꯆꯥꯅꯣ ꯈꯪꯗ꯭ꯔꯕ ꯈꯣꯌꯨꯝ ꯃꯍꯥꯛꯅ ꯄꯤꯕꯤꯔꯛꯄ ꯏꯁꯤꯡ ꯆꯥꯏꯕꯤ ꯑꯁꯤꯅ ꯄꯣꯛꯂꯛꯄ ꯁꯤꯡꯆꯥꯏꯕꯤꯒꯤ ꯃꯆꯥꯅꯤ ꯃꯂꯤꯀꯥ꯫" "ꯀꯔꯤ ꯍꯥꯏꯕ ꯃꯂꯤꯀꯥ? ꯁꯤꯡꯆꯥꯏꯕꯤ ꯑꯁꯤꯒꯤ ꯃꯆꯥ, ꯑꯗꯨꯒ ꯃꯍꯥꯛꯀꯤꯗꯃꯛꯇ ꯈꯨꯜ ꯑꯁꯤ ꯁꯥꯐꯣꯡꯕ?" "ꯃꯍꯥꯛꯀꯤ ꯑꯄꯥꯝꯕꯗꯨꯃꯛꯅꯤ ꯑꯩꯅ ꯉꯁꯤ ꯍꯩ ꯂꯩ ꯊꯥꯔꯒ ꯈꯨꯜ ꯆꯤꯡꯁꯥ ꯅꯄꯣꯝ ꯑꯁꯤꯕꯨ ꯑꯁꯪ ꯑꯃꯥꯟ ꯍꯩꯔꯥꯡ ꯂꯩꯔꯥꯡꯇꯅ ꯊꯜꯍꯟꯅꯕ ꯍꯣꯠꯅꯔꯤꯕ꯫" "ꯄꯟꯊꯧ ꯁꯛꯂꯕ꯫" "ꯀꯔꯤ?" "ꯅꯤꯄꯥ ꯃꯆꯥ, ꯍꯥꯏꯔꯒꯦ ꯇꯥꯔꯣ꯫ ꯃꯂꯤꯀꯥ, ꯂꯩꯁꯥ ꯄꯨꯡꯀꯛ ꯐꯥꯔꯛꯂꯕ ꯐꯥꯎꯕ ꯑꯌꯨꯛ ꯅꯨꯡꯊꯤꯜ ꯑꯗꯨꯃꯛ ꯏꯁꯤꯡ ꯆꯥꯏꯕꯤ ꯑꯗꯨꯗ ꯃꯍꯥꯛꯀꯤ ꯄꯣꯊꯥꯐꯝ ꯑꯣꯏꯈꯤ꯫ ꯃꯍꯥꯛꯄꯨ ꯌꯣꯛꯄꯤꯔꯛꯄ ꯈꯨꯜ ꯑꯁꯤꯗ ꯅꯧꯅ ꯅꯧꯅ ꯈꯨꯟꯗꯥꯔꯕ ꯃꯈꯣꯏꯒꯤ ꯌꯨꯝ, ꯃꯈꯣꯏꯅ ꯃꯁꯥꯃꯛ ꯁꯛꯅ ꯌꯣꯛꯈ꯭ꯔꯕꯁꯨ, ꯏꯁꯤꯡ ꯆꯥꯏꯕꯤ ꯑꯁꯤꯗ ꯃꯍꯥꯛꯀꯤ ꯁꯥꯟꯅꯐꯝ ꯂꯩꯇꯥꯐꯝꯅꯤ꯫ ꯂꯩꯁꯥ ꯄꯨꯡꯀꯛ ꯐꯥꯔꯛꯂꯕ ꯃꯇꯝꯗ ꯏꯁꯤꯡ ꯆꯥꯏꯕꯤ ꯑꯁꯤꯗ ꯃꯍꯥꯛ ꯂꯩꯈꯤ꯫ ꯁꯤꯗꯁꯨ ꯅꯠꯇꯅ ꯃꯍꯥꯛꯀꯤ ꯅꯤꯡꯊꯤꯖꯔꯕ ꯐꯖꯔꯕ ꯁꯛꯇꯝꯗ ꯃꯐꯝ ꯈꯨꯗꯤꯡꯃꯛꯀꯤ ꯃꯤꯑꯣꯏ ꯀꯌꯥꯅ ꯈꯪꯅꯗꯕ ꯉꯥꯎꯅꯗꯕ ꯂꯩꯇꯦ꯫ ꯐꯖꯔꯕ ꯁꯛꯇꯝ, ꯏꯟꯈꯠꯂꯛꯄ ꯇꯊꯣꯠ ꯇꯊꯣꯠꯂꯕ, ꯑꯩꯅ ꯀꯔꯝꯅꯕꯨ ꯀꯥꯎꯔꯁꯤꯒꯦ ꯃꯂꯤꯀꯥ?" ꯁꯤ ꯍꯥꯏꯔꯒ ꯍꯧꯈ꯭ꯔꯕ ꯄꯨꯟꯁꯤꯒꯤ ꯋꯥꯔꯤꯗꯨ ꯂꯤꯔꯛꯂꯤꯗꯣ꯫ ꯃꯥꯅꯤ, ꯃꯇꯝꯗꯣ ꯂꯣꯃꯣꯟꯁꯨ ꯄꯥꯈꯪ ꯄꯨꯡꯀꯛ ꯐꯥꯔꯛꯄ ꯃꯇꯝꯅꯤ꯫ ꯃꯍꯥꯛꯅ ꯃꯂꯤꯀꯥ ꯑꯁꯤꯕꯨ ꯑꯁꯨꯛꯀꯤ ꯃꯇꯤꯛ ꯅꯨꯡꯁꯤꯖꯈꯤ꯫ ꯃꯍꯥꯛꯅ ꯃꯊꯃꯣꯏꯅꯨꯡꯗ ꯅꯤꯡꯖꯈꯤ꯫ ꯂꯣꯟꯅ ꯂꯣꯟꯅ ꯃꯂꯤꯀꯥꯅ ꯏꯁꯤꯡ ꯆꯥꯏꯕꯤ ꯑꯗꯨꯗ ꯄꯣꯊꯥꯗꯅ ꯁꯥꯟꯅꯗꯅ ꯂꯩꯕꯗꯣ ꯃꯍꯥꯛꯁꯨ ꯑꯗꯨꯃꯛ ꯌꯦꯡꯖꯈꯤ꯫ ꯑꯗꯨꯕꯨ ꯅꯣꯡꯃꯒꯤ ꯅꯨꯃꯤꯠꯇꯗꯤ ꯃꯍꯥꯛꯅ ꯂꯣꯠꯅ ꯌꯦꯡꯕꯗꯣ ꯃꯂꯤꯀꯥꯅ ꯎꯈ꯭ꯔꯕ ꯑꯣꯏꯔꯦ꯫ "ꯂꯨꯃꯣꯟ, ꯀꯔꯤꯅꯣ ꯅꯪ ꯑꯩ? ꯂꯨꯃꯣꯟ, ꯂꯥꯛꯑꯣ, ꯆꯪꯉꯛꯑꯣ꯫" ꯂꯨꯃꯣꯟꯁꯨ ꯂꯣꯟꯅ ꯌꯦꯡꯂꯝꯕꯗꯣ ꯊꯣꯛꯈꯤꯕꯗꯒꯤ ꯏꯀꯥꯏꯗꯅ ꯃꯃꯥꯏ ꯂꯩꯔꯒ ꯆꯦꯟꯒꯦ ꯇꯧꯏ꯫ "ꯍꯩꯃꯥ, ꯂꯨꯃꯣꯟ, ꯂꯥꯛꯑꯣ꯫ ꯀꯔꯤꯒꯤꯅꯣ ꯅꯪꯅ ꯆꯦꯟꯒꯦ ꯇꯧꯔꯤꯕꯗꯨꯕꯣ?" "ꯑꯩꯁꯨ ꯈꯪꯉꯤꯗ꯫" ꯂꯨꯃꯣꯟꯁꯨ ꯃꯃꯥꯏ ꯂꯩꯁꯤꯜꯂꯛꯂꯒ ꯆꯦꯟꯒꯦ ꯇꯧꯔꯝꯕꯗꯨꯗꯒꯤ ꯆꯪꯁꯤꯜꯂꯛꯂꯤ꯫ ꯑꯗꯨꯒ, "ꯂꯨꯃꯣꯟ, ꯂꯥꯛꯑꯣ꯫ ꯏꯁꯤꯡ ꯆꯥꯏꯕꯤꯒꯤ ꯊꯦꯟꯈꯣꯡꯁꯤꯗꯅꯦ ꯐꯝꯃꯨ ꯂꯥꯛꯑꯣ, ꯋꯥꯔꯤ ꯁꯥꯁꯤ ꯂꯥꯛꯑꯣ꯫" ꯂꯨꯃꯣꯟꯁꯨ ꯆꯪꯁꯤꯜꯂꯛꯂꯒ ꯐꯝꯃꯤ꯫ ꯂꯨꯃꯣꯟ ꯋꯥꯍꯩ ꯑꯃꯠꯇ ꯍꯥꯏꯗꯦ, ꯏꯀꯥꯏꯕꯣꯏ ꯀꯔꯤꯕꯣꯏ ꯌꯦꯡꯂꯤ꯫ ꯃꯂꯤꯀꯥꯅ, "ꯂꯨꯃꯣꯟ, ꯑꯩꯅ ꯄꯥꯝꯖꯕ ꯍꯩꯀꯣꯜ ꯑꯃ ꯏꯁꯤꯡ ꯆꯥꯏꯕꯤꯁꯨ ꯑꯣꯟꯊꯣꯛꯅꯤꯡꯏ꯫ ꯂꯩꯀꯪꯂꯥꯒꯤ ꯑꯅꯝꯕ ꯃꯐꯝꯅ ꯊꯜꯂꯔꯕ ꯑꯩꯈꯣꯏꯒꯤ ꯂꯪꯊ꯭ꯔꯩꯄꯣꯛꯄꯤ ꯈꯨꯜꯒꯤ ꯆꯤꯡꯃꯥꯏ ꯃꯐꯝ ꯀꯌꯥꯁꯦ ꯑꯁꯪ ꯑꯃꯥꯟ ꯍꯩꯔꯥꯡ ꯂꯩꯔꯥꯡꯇꯅ ꯊꯜꯍꯟꯅꯤꯡꯏ꯫ ꯁꯤꯅꯤ ꯑꯩꯒꯤ ꯑꯄꯥꯝꯕꯗꯤ꯫ ꯑꯗꯣ ꯅꯪꯒꯤ ꯑꯄꯥꯝꯕꯁꯨ ꯍꯥꯏꯌꯨꯗꯅ꯫" ꯂꯨꯃꯣꯟꯅ, "ꯃꯂꯤꯀꯥ, ꯑꯩ ꯅꯪꯒ ꯂꯨꯍꯣꯡꯕ ꯄꯥꯝꯃꯤ꯫" "ꯑꯁꯦꯡꯕꯒꯤꯔꯅꯤ ꯂꯨꯃꯣꯟ?" "ꯃꯥꯅꯤ, ꯑꯩ ꯅꯪꯕꯨ ꯊꯃꯣꯏ ꯁꯦꯡꯅ ꯅꯨꯡꯁꯤ꯫" "ꯅꯪꯒꯤ ꯑꯄꯥꯝꯕꯗꯣ ꯑꯩꯅ ꯌꯥꯔꯕꯅꯤ꯫" "ꯀꯔꯤ ꯍꯥꯏꯕ ꯃꯂꯤꯀꯥ? ꯑꯁꯦꯡꯕꯒꯤꯔꯥ?" "ꯑꯩꯁꯨ ꯅꯪꯕꯨ ꯊꯃꯣꯏ ꯁꯦꯡꯅ ꯅꯨꯡꯁꯤꯔꯒꯦ꯫ ꯌꯥꯔꯕꯅꯤ ꯑꯩꯅ꯫" ꯂꯨꯃꯣꯟ ꯑꯁꯨꯛꯀꯤ ꯃꯇꯤꯛ ꯍꯔꯥꯎꯈꯤ꯫ ꯃꯗꯨꯗꯒꯤ ꯃꯍꯥꯛꯁꯨ ꯄꯥꯎꯈꯨꯝ ꯑꯣꯏꯅ, "ꯑꯗꯨꯗꯤ ꯃꯂꯤꯀꯥ, ꯉꯁꯤꯗꯒꯤ ꯑꯩ ꯍꯩꯀꯣꯜ ꯂꯩꯀꯣꯜ ꯁꯦꯟꯅꯕ ꯃꯥꯂꯤ ꯍꯥꯏꯕꯗꯨ ꯑꯣꯏꯔꯒꯅꯤ꯫ ꯅꯍꯥꯛꯀꯤ ꯃꯥꯂꯤ꯫ ꯅꯪꯅ ꯄꯥꯝꯂꯤꯕ ꯃꯐꯝ ꯑꯁꯤꯒꯤ ꯑꯀꯣꯏꯕ ꯈꯨꯟꯖꯥ ꯆꯤꯡꯃꯥꯏꯁꯤꯡ ꯑꯁꯤ ꯑꯩꯅ ꯍꯩ ꯂꯩ ꯎꯄꯥꯝꯕꯤ ꯃꯔꯥꯡ ꯀꯥꯏꯅ ꯊꯥꯒꯅꯤ꯫ ꯅꯪꯒꯤ ꯑꯄꯥꯝꯕꯗꯨꯃꯛ ꯑꯩꯅ ꯅꯤꯡꯕ ꯊꯨꯡꯍꯟꯒꯅꯤ꯫ ꯃꯂꯤꯀꯥ, ꯏꯕꯥꯅꯤ ꯂꯨꯍꯣꯡꯉꯁꯤꯀꯣ?" "ꯂꯨꯍꯣꯡꯉꯁꯤ꯫" ꯑꯁꯨꯝꯅ ꯂꯨꯃꯣꯟ ꯑꯃꯗꯤ ꯃꯂꯤꯀꯥ ꯂꯨꯍꯣꯡꯈꯤ꯫ ꯂꯨꯃꯣꯟꯅ ꯃꯐꯝ ꯑꯁꯤꯒꯤ ꯑꯀꯣꯏꯕ, ꯏꯁꯤꯡ ꯆꯥꯏꯕꯤꯁꯤꯒꯤ ꯑꯀꯣꯏꯕꯗ ꯍꯩ ꯂꯩ ꯀꯌꯥ ꯃꯄꯨꯡ ꯐꯥꯅ ꯊꯥꯈꯤ꯫ ꯁꯤꯒꯤ ꯃꯇꯨꯡꯗ ꯂꯪꯊ꯭ꯔꯩꯄꯣꯛꯄꯤ ꯈꯨꯜ ꯑꯁꯤꯒꯤ ꯆꯤꯡꯃꯥꯏ ꯃꯐꯝ ꯃꯐꯝ ꯈꯨꯗꯤꯡꯃꯛꯇ ꯊꯥꯈꯤ꯫ ꯆꯟꯗꯟ ꯄꯥꯝꯕꯤ ꯀꯌꯥꯗꯁꯨ ꯃꯍꯥꯛꯅ ꯇꯥꯏ ꯂꯪꯊ꯭ꯔꯩꯄꯣꯛꯄꯤ ꯈꯨꯜꯒꯤ ꯆꯪꯐꯝ ꯂꯝꯂꯦꯟ ꯂꯝꯍꯥꯡ ꯑꯗꯨꯗ ꯊꯥꯈꯤ꯫ ꯑꯗꯨꯕꯨ ꯃꯂꯤꯀꯥꯒ ꯃꯈꯣꯏ ꯑꯅꯤ ꯃꯔꯥ ꯂꯨꯍꯣꯡꯕ ꯆꯍꯤ 3 ꯐꯥꯔꯛꯄꯗ ꯃꯂꯤꯀꯥ ꯃꯤꯇꯝꯂꯛꯂꯦ, ꯃꯤꯔꯣꯜꯂꯛꯂꯦ꯫ ꯃꯗꯨ ꯐꯥꯎꯕ ꯏꯁꯤꯡ ꯆꯥꯏꯕꯤꯗ ꯃꯍꯥꯛꯀꯤ ꯄꯣꯊꯥꯐꯝ ꯑꯣꯏ꯫ ꯏꯁꯤꯡ ꯆꯥꯏꯕꯤꯒꯤ ꯃꯐꯝ ꯑꯁꯤꯗ ꯂꯨꯃꯣꯟꯅ ꯅꯍꯥꯛꯀꯤ ꯄꯣꯊꯥꯐꯝ ꯑꯣꯏꯔꯤꯕ, ꯑꯩꯒꯤꯁꯨ ꯄꯣꯊꯥꯐꯝ ꯑꯣꯏꯔꯤꯕ ꯃꯐꯝ ꯑꯁꯤꯗ ꯈꯥꯡꯄꯣꯛ ꯃꯆꯥ ꯑꯃꯇꯪ ꯍꯩ ꯂꯩꯅ ꯌꯣꯝꯂꯒ ꯁꯥꯁꯤꯗꯅ꯫ "ꯅꯠꯇꯤꯌꯦ, ꯑꯩ ꯃꯗꯨꯃꯛꯇꯤ ꯄꯥꯝꯖꯗꯦ ꯅꯅꯥꯎ ꯑꯣꯏꯕꯤꯅ꯫ ꯏꯁꯥꯕꯤ ꯏꯕꯨꯡꯉꯣ, ꯃꯐꯝ ꯑꯁꯤꯗ ꯍꯤꯔꯝ ꯑꯃꯠꯇꯒꯤ ꯈꯥꯡꯄꯣꯛ ꯑꯣꯏꯔꯕꯁꯨ ꯁꯪ ꯑꯣꯏꯔꯕꯁꯨ ꯄꯥꯝꯖꯗꯦ꯫ ꯑꯗꯨꯒꯤ ꯃꯍꯨꯠꯇ ꯏꯁꯥꯕꯤ ꯑꯣꯏꯕ, ꯏꯁꯤꯡ ꯆꯥꯏꯕꯤ ꯑꯁꯤꯕꯨ ꯇꯔꯥꯏꯅ ꯌꯦꯡꯊꯔꯛꯄꯗ ꯎꯕ ꯉꯝꯕ ꯃꯐꯝꯗ ꯍꯩ ꯂꯩꯇꯅ ꯌꯣꯝꯂꯕ ꯌꯨꯝ ꯑꯃ ꯁꯥꯕꯤꯔꯒ ꯃꯗꯨꯗ ꯑꯣꯏꯅ ꯄꯣꯊꯥꯔꯒ ꯂꯩꯖꯅꯤꯡꯉꯤꯗꯣ꯫ ꯑꯁꯦꯡꯃꯛꯀꯤꯔ ꯃꯂꯤꯀꯥ? ꯃꯗꯨ ꯑꯩꯅ ꯁꯣꯏꯗꯅ ꯁꯥꯒꯅꯤ꯫" ꯂꯨꯃꯣꯟ ꯋꯥꯔꯤꯗꯨ ꯂꯤꯅ ꯂꯤꯅ ꯃꯄꯤ ꯇꯥꯅ ꯀꯞꯂꯤ꯫ ꯋꯥꯔꯤꯗꯨ ꯇꯥꯕꯗ ꯑꯉꯛꯄꯇꯅ ꯊꯟꯈ꯭ꯔꯦꯗꯣ ꯈꯣꯃꯩꯁꯨ꯫ ꯃꯣꯟꯅ, "ꯌꯦꯡꯉꯨ ꯅꯤꯄꯥ ꯃꯆꯥ, ꯃꯐꯝ ꯑꯁꯤꯗꯒꯤ ꯉꯥꯅ ꯎꯔꯤꯕ ꯑꯩ ꯌꯨꯝ ꯑꯁꯤꯁꯨ ꯃꯍꯥꯛꯀꯤ ꯑꯄꯥꯝꯕꯒꯤ ꯃꯇꯨꯡ ꯏꯟꯅ ꯁꯥꯈꯤꯕꯅꯤ꯫ ꯑꯗꯨꯕꯨ ꯅꯤꯄꯥ ꯃꯆꯥ, ꯆꯍꯤ ꯐꯥꯔꯛꯂꯕ ꯃꯇꯝꯗ ꯑꯩꯒꯤ ꯏꯆꯥ ꯑꯗꯨꯕꯨ ꯊꯝꯂꯝꯂꯦ ꯍꯥꯏꯔꯒ ꯃꯍꯥꯛꯇꯤ ꯃꯣꯡ ꯍꯥꯗꯅ ꯁꯤꯡ ꯆꯥꯏꯕꯒꯤ ꯇꯣꯔꯕꯥꯟꯗ ꯍꯧꯔꯤꯕ ꯑꯩꯒꯤ ꯈꯨꯠꯅ ꯊꯥꯖꯈꯤꯕ ꯍꯩ ꯂꯩ ꯃꯔꯛ ꯑꯗꯨꯗ ꯃꯥꯏꯊꯣꯡ ꯃꯃꯣꯟ ꯅꯣꯛꯅ ꯃꯈꯨꯠ ꯑꯅꯤꯅ ꯄꯨꯛ ꯈꯣꯏꯗꯧ ꯃꯈꯥꯗ ꯊꯝꯅ ꯃꯈꯣꯡ ꯑꯃꯒꯤ ꯃꯊꯛꯇ ꯃꯈꯣꯡ ꯑꯃ ꯇꯤꯡꯊꯣꯛꯅ ꯏꯔꯦꯟꯖꯅ ꯁꯝꯂꯥꯡ ꯑꯗꯨꯅ ꯃꯣꯟꯈꯥꯡꯅꯔꯒ ꯇꯨꯝꯈꯤꯕꯗꯒꯤ ꯑꯗꯨꯃꯛ ꯌꯥꯍꯧꯔꯛꯈꯤꯗꯦ꯫ ꯃꯥꯅꯤ, ꯅꯨꯃꯤꯠ ꯑꯗꯨ ꯑꯉꯥꯡ ꯑꯗꯨꯕꯨ ꯄꯨꯔꯔꯦ ꯍꯥꯏꯔꯒ ꯃꯍꯥꯛꯁꯨ ꯃꯂꯤꯀꯥꯒꯤ ꯃꯅꯥꯛ ꯇꯝꯅ ꯂꯥꯛꯄꯅꯤ꯫ ꯃꯂꯤꯀꯥꯗꯤ ꯑꯌꯨꯛꯇꯒꯤ ꯑꯉꯥꯡ ꯑꯗꯨꯕꯨ ꯊꯝꯂꯒ ꯉꯁꯤꯗꯤ ꯌꯥꯝꯅ ꯍꯔꯥꯎ ꯇꯌꯥꯝꯅ ꯏꯁꯤꯡ ꯆꯥꯏꯕꯤꯗ ꯆꯠꯈꯤꯕꯅꯦꯅ ꯆꯠꯈꯤ꯫ ꯂꯨꯃꯣꯟꯁꯨ ꯑꯉꯥꯡ ꯑꯗꯨ ꯇꯨꯝꯂꯝꯕꯗꯒꯤ ꯍꯧꯔꯛꯄꯗꯒꯤ ꯃꯃꯥꯒꯤ ꯃꯅꯥꯛꯇ ꯏꯁꯤꯡ ꯆꯥꯏꯕꯤꯗꯨ ꯇꯝꯅ ꯂꯥꯛꯈꯤꯕꯅꯤ꯫ ꯑꯗꯨꯕꯨ ꯃꯇꯝ ꯃꯍꯥꯛꯇꯤ ꯌꯧꯔꯛꯂꯕ ꯑꯣꯏ꯫ ꯍꯩ ꯂꯩ ꯃꯔꯛ ꯑꯗꯨꯗ ꯇꯨꯝꯕ ꯃꯥꯅ ꯃꯂꯤꯀꯥꯗꯤ ꯃꯃꯣꯟ ꯃꯤꯅꯣꯛ ꯅꯣꯛꯅ ꯃꯃꯤꯠ ꯎꯏꯁꯟꯅ ꯑꯔꯣꯏꯕ ꯏꯍꯤꯞ ꯇꯥꯟꯈꯤ꯫ ꯂꯨꯃꯣꯟ ꯑꯉꯥꯡ ꯑꯗꯨꯕꯨ ꯀꯣꯟꯅ ꯃꯂꯤꯀꯥꯕꯨ ꯀꯧꯅ ꯀꯞꯆꯈꯤ, ꯃꯃꯤꯠꯇ ꯃꯄꯤ ꯇꯥꯅ꯫ ꯃꯇꯝ ꯑꯗꯨꯗ ꯍꯥꯏꯔꯝꯈꯤꯕꯗꯨꯁꯨ ꯅꯤꯡꯁꯤꯡꯏ ꯃꯂꯤꯀꯥꯅ, "ꯁꯥꯕꯤ ꯑꯣꯏꯕ, ꯅꯅꯥꯎ ꯑꯩꯅ ꯇꯥꯏꯕꯪꯗ ꯈꯣꯡꯗꯥꯔꯛꯄꯗꯤ ꯃꯇꯝ ꯄꯨꯟꯁꯤ ꯆꯦꯡꯖꯦꯜ ꯈꯔ ꯈꯛꯇꯒꯤꯗꯃꯛꯇꯅꯤ, ꯑꯀꯛꯅꯕ ꯑꯃꯒꯤꯗꯃꯛꯇꯅꯤ꯫ ꯃꯇꯝ ꯑꯗꯨ ꯌꯧꯔꯛꯂꯕꯗ ꯑꯩꯗꯤ ꯇꯥꯏꯕꯪꯄꯥꯟ ꯊꯥꯗꯣꯛꯇꯨꯅ ꯀꯅꯥꯁꯨ ꯍꯥꯏꯔꯝ ꯇꯥꯛꯂꯝꯗꯅ ꯆꯠꯈꯤꯒꯅꯤ꯫ ꯃꯗꯨꯃꯛꯅ ꯑꯩ ꯅꯍꯥꯛꯀꯤ ꯈꯟꯕꯗ ꯌꯥꯝꯅ ꯋꯥꯏ꯫" "ꯃꯂꯤꯀꯥ, ꯑꯗꯨꯝꯅ ꯁꯣꯏꯔꯣꯟ ꯉꯥꯡꯒꯅꯨꯗ꯫ ꯑꯩꯅ ꯅꯍꯥꯛꯄꯨ ꯏꯊꯥꯅꯨꯡꯗ ꯁꯦꯠꯅ ꯀꯣꯜꯂꯒ ꯊꯝꯒꯅꯤ꯫ ꯇꯥꯏꯕꯪ ꯀꯅꯥꯅ ꯅꯍꯥꯛꯄꯨ ꯑꯩꯒꯤ ꯏꯊꯥꯗꯒꯤ ꯁꯦꯠꯂꯒ ꯄꯨꯒꯗꯕꯅꯣ?" ꯅꯨꯃꯤꯠꯇꯨꯗ ꯍꯥꯏꯔꯝꯈꯤꯕ ꯋꯥꯍꯩꯗꯨ ꯂꯨꯃꯣꯟ ꯅꯤꯡꯁꯤꯡꯅ ꯄꯦꯟꯗꯅ ꯀꯞꯈꯤ꯫ ꯃꯂꯤꯀꯥꯒꯤ ꯑꯄꯥꯝꯕꯃꯛ ꯑꯔꯣꯏꯕ ꯃꯐꯝꯁꯨ ꯑꯣꯏꯈꯤꯕ ꯏꯁꯤꯡ ꯆꯥꯏꯕꯤꯒꯤ ꯐꯖꯔꯕ ꯍꯩꯀꯣꯜ ꯂꯩꯀꯣꯜ ꯑꯣꯏꯅ ꯁꯥꯠꯂꯔꯤꯕ ꯃꯔꯛ ꯑꯗꯨꯗ ꯃꯍꯥꯛꯀꯤ ꯍꯛꯆꯥꯡꯕꯨꯁꯨ ꯂꯩꯔꯣꯜ ꯆꯟꯈꯤ꯫ ꯑꯗꯨꯒ ꯅꯤꯄꯥ ꯃꯆꯥ, ꯑꯉꯥꯡ ꯑꯗꯣ ꯅꯍꯥꯛ ꯅꯍꯥꯛ ꯑꯩꯒꯤ ꯏꯆꯥꯅꯤ꯫ ꯃꯂꯤꯀꯥꯅ ꯅꯍꯥꯛꯀꯤ ꯅꯃꯥꯅꯤ꯫ ꯏꯄꯥꯒꯤ ꯏꯕꯨꯡꯉꯣ ꯈꯣꯃꯩ꯫" ꯁꯤ ꯍꯥꯏꯔꯒ ꯃꯍꯥꯛ ꯂꯣꯠꯇꯨꯅ ꯊꯝꯕ ꯉꯝꯗꯕꯗꯒꯤ ꯏꯔꯥꯡꯒ ꯂꯣꯏꯅꯗꯨꯅ ꯈꯣꯃꯩꯕꯨ ꯆꯦꯠꯅ ꯀꯣꯟꯁꯤꯜꯂꯛꯏ꯫ ꯈꯣꯃꯩ ꯄꯨꯡꯉꯛ ꯉꯛꯅ ꯃꯃꯤꯠꯇ ꯃꯄꯤꯔꯥ ꯆꯦꯠꯅ ꯌꯦꯡꯂꯤ꯫ ꯊꯥꯖꯕꯁꯨ ꯉꯝꯗ꯭ꯔꯦ꯫ ꯃꯪꯂ ꯍꯥꯔ ꯍꯥꯏꯗꯨꯅ ꯈꯜꯂꯤ꯫ ꯂꯣꯃꯣꯅ, "ꯏꯄꯥꯒꯤ ꯏꯕꯨꯡꯉꯣ, ꯅꯍꯥꯛ ꯑꯩꯒꯤ ꯏꯆꯥꯅꯤ꯫ ꯑꯩꯅ ꯌꯣꯛꯄ ꯉꯝꯂꯣꯏꯗꯕꯗꯒꯤ ꯑꯩꯒꯤ ꯄꯨꯟꯁꯤ ꯑꯁꯤꯗꯤ ꯃꯂꯤꯀꯥꯒꯤꯗꯃꯛ ꯈꯨꯜ ꯑꯁꯤꯕꯨ ꯑꯁꯪ ꯑꯃꯥꯟ ꯍꯩꯔꯥꯡ ꯂꯩꯔꯥꯡꯇꯅ ꯊꯜꯍꯜꯂꯒꯦ ꯍꯥꯏꯗꯨꯅ ꯈꯟꯈꯤꯕꯗꯒꯤ, ꯅꯪꯒꯤ ꯅꯅꯤꯡ ꯊꯨꯡꯂꯣꯏꯗꯕ ꯀꯌꯥ ꯂꯩꯕꯗꯒꯤ ꯑꯩꯅ ꯑꯩꯒꯤ ꯃꯔꯨꯞ ꯋꯥꯔꯨꯀꯣꯛ ꯆꯤꯡꯁꯥꯒꯤ ꯑꯃꯥꯏꯕ ꯇꯣꯃꯥꯜꯒꯤ ꯃꯐꯝꯗ ꯅꯪꯕꯨ ꯄꯤꯈꯤꯕꯅꯤ꯫ ꯅꯪꯕꯨ ꯃꯍꯥꯛꯀꯤ ꯃꯐꯝꯗ ꯌꯣꯛꯍꯟꯈꯤꯕꯅꯤ, ꯏꯄꯥꯒꯤ ꯏꯕꯨꯡꯉꯣ" ꯍꯥꯏꯔꯒ ꯀꯞꯂꯤ꯫ ꯀꯔꯤ ꯍꯥꯏꯕ? ꯀꯔꯤ ꯍꯥꯏꯕ ꯄꯟꯊꯧ ꯁꯛꯂꯕ? ꯑꯩꯒꯤ ꯍꯦꯛ ꯑꯄꯣꯛꯄ ꯏꯄꯥꯅ ꯅꯍꯥꯛ ꯄꯟꯊꯧ ꯁꯛꯂꯕ ꯅꯠꯇꯦ, ꯄꯟꯊꯧꯅꯤ꯫ ꯅꯍꯥꯛꯀꯤ ꯅꯄꯥꯅꯤ ꯑꯩꯁꯦ, ꯅꯍꯥꯛꯀꯤ ꯅꯄꯥꯅꯤ꯫ ꯌꯦꯡꯉꯨ, ꯌꯥꯝꯅ ꯅꯨꯡꯁꯤꯔꯕ ꯈꯣꯟꯖꯦꯜꯗ ꯁꯛꯂꯔꯤꯕ ꯃꯍꯥꯛ ꯑꯁꯤꯅ ꯅꯪꯒꯤ ꯅꯃꯥ ꯃꯂꯤꯀꯥꯅꯤ꯫ ꯏꯄꯥꯒꯤ ꯏꯕꯨꯡꯉꯣ, ꯇꯥꯏꯕꯪ ꯀꯅꯥꯅ ꯃꯝꯂꯔꯕ ꯅꯨꯃꯤꯗꯥꯡꯒꯤ ꯊꯦꯡꯂꯔꯕ ꯃꯇꯝꯗ ꯁꯤꯡꯆꯥꯏꯕꯤꯗ ꯆꯪꯕ ꯑꯃꯗꯤ ꯆꯟꯗꯟ ꯃꯔꯛꯇ ꯆꯠꯄꯗ ꯑꯍꯤꯡꯕ ꯍꯥꯏꯕꯗꯨ ꯂꯩꯈꯤꯗꯦ꯫ ꯑꯗꯨꯕꯨ ꯏꯆꯥꯅ ꯆꯠꯄꯗꯗꯤ ꯅꯃꯥꯅ ꯃꯇꯨ ꯅꯥꯝꯃ ꯁꯣꯛꯂꯛꯇ꯭ꯔꯤꯕꯗꯨ ꯅꯄꯥ ꯑꯩꯁꯨ ꯃꯍꯥꯛꯅ ꯉꯥꯛꯄꯤ ꯁꯦꯟꯕꯤꯗꯨꯅ ꯊꯝꯖꯔꯤꯕꯅꯤ꯫ ꯍꯧꯖꯤꯛꯇꯗ ꯋꯥꯈꯜꯗ ꯅꯤꯡꯁꯤꯡꯂꯛꯂꯤ, ꯃꯍꯥꯛꯅ ꯉꯁꯥꯏ ꯃꯂꯤꯀꯥꯒꯤ ꯑꯀꯤꯕ ꯐꯪꯂꯕꯗꯨꯅ ꯆꯣꯡꯁꯤꯜꯂꯛꯈꯤꯕꯗꯨꯗ ꯀꯤꯈꯤꯕꯗꯨ ꯃꯍꯥꯛꯄꯨ ꯍꯥꯠꯀꯦꯗꯨꯅ ꯆꯣꯡꯁꯤꯜꯂꯛꯄ ꯅꯠꯇꯦ꯫ ꯂꯃꯨꯛ ꯇꯝꯊꯤꯔꯕꯗꯨ ꯃꯍꯥꯛꯄꯨ ꯋꯥꯏꯒꯗꯕꯒꯤ ꯂꯨꯝꯃꯒ ꯂꯩꯔꯝꯂꯤꯕꯗꯨꯕꯨꯅꯤ ꯃꯆꯥꯗ ꯁꯣꯛꯈꯤꯕ ꯇꯥꯔꯦ ꯍꯥꯏꯗꯨꯅ ꯃꯂꯤꯀꯥꯒꯤ ꯊꯋꯥꯏꯗꯨꯅ ꯃꯗꯨꯕꯨ ꯍꯥꯠꯈꯤꯕꯗꯨ꯫ ꯍꯧꯖꯤꯛꯇ ꯅꯤꯡꯁꯤꯡꯂꯛꯂꯗꯨꯅ ꯃꯍꯥꯛꯁꯨ ꯃꯃꯥꯒꯤ ꯅꯨꯡꯁꯤꯔꯕ ꯈꯣꯟꯖꯦꯜꯂꯛ ꯑꯗꯨꯗ ꯃꯄꯤ ꯇꯥꯅ ꯀꯞꯂꯤ꯫ ꯃꯁꯤꯕꯨꯁꯨ ꯈꯪꯖꯔꯁꯅꯨ ꯍꯥꯏꯗꯅ ꯋꯥꯔꯨꯀꯣꯛ ꯆꯤꯡꯁꯥꯒꯤ ꯇꯧꯕꯤꯃꯟ ꯈꯪꯂꯔꯕ ꯅꯨꯡꯁꯤꯔꯕ ꯂꯨꯃꯣꯟꯒꯤ ꯃꯔꯨꯞ ꯑꯃꯥꯏꯕ ꯇꯣꯃꯥꯜꯅ ꯃꯍꯥꯛꯅ ꯃꯆꯥ ꯁꯪꯅ ꯌꯣꯛꯂꯛꯂꯕ ꯈꯣꯃꯩ ꯑꯁꯤꯕꯨ ꯊꯥꯔꯛꯈꯤꯕꯅꯤ꯫ ꯂꯥꯡꯊ꯭ꯔꯩ ꯄꯣꯛꯄꯤ ꯑꯁꯤꯗ ꯃꯄꯥꯕꯨ ꯁꯛꯈꯪꯂꯨꯔꯁꯅꯨ ꯍꯥꯏꯗꯅ꯫ ꯁꯨꯝꯅ ꯆꯍꯤ ꯀꯌꯥ ꯍꯧꯈ꯭ꯔꯦ꯫ ꯆꯍꯤ 7ꯀꯤ ꯃꯇꯨꯡꯗꯅꯤ ꯂꯣꯃꯣꯟꯁꯨ ꯇꯥꯏꯕꯪꯄꯥꯜ ꯊꯥꯗꯣꯛꯈ꯭ꯔꯦ꯫ ꯃꯄꯥ ꯂꯨꯃꯣꯟꯒꯤ ꯍꯛꯆꯥꯡꯗꯨꯁꯨ ꯃꯃꯥ ꯃꯂꯤꯀꯥꯒꯤ ꯐꯨꯝꯈꯤꯕ ꯃꯐꯝ ꯍꯩꯔꯥꯡ ꯂꯩꯔꯥꯡ ꯃꯔꯛ ꯑꯗꯨꯗ ꯑꯗꯨꯃꯛ ꯂꯩꯔꯣꯜ ꯆꯟꯈꯤ꯫ ꯇꯁꯦꯡꯅꯃꯛꯀꯤꯁꯨ ꯃꯂꯤꯀꯥꯅ ꯐꯨꯝꯈꯤꯕꯗꯨꯒꯤ ꯍꯦꯛ ꯊꯪꯅꯅ ꯆꯟꯈꯤꯕꯅꯤ꯫ ꯑꯗꯨꯕꯨ ꯍꯧꯖꯤꯛꯇꯤ ꯃꯄꯥꯅ ꯄꯥꯝꯖꯔꯝꯕ ꯃꯃꯥꯒꯤ ꯑꯄꯥꯝꯕꯗꯨꯁꯨ ꯉꯥꯛꯅ ꯂꯥꯡꯊ꯭ꯔꯩ ꯄꯣꯛꯄꯤ ꯈꯨꯜ ꯑꯁꯤꯗ ꯃꯍꯥꯛ ꯃꯥꯂꯤ ꯑꯣꯏꯔꯦꯗꯣ ꯈꯣꯃꯩ꯫ ꯁꯤꯗꯁꯨ ꯅꯠꯇꯅ ꯌꯣꯛꯄꯤꯔꯛꯄ ꯃꯍꯥꯛꯀꯤ ꯃꯄꯥ ꯑꯃꯥꯏꯕ ꯇꯣꯃꯥꯜꯒꯤ ꯄꯥꯝꯖꯕ ꯑꯃꯥꯏꯕꯒꯤ ꯁꯤꯟꯐꯝꯁꯨ ꯑꯣꯏꯅ ꯃꯥꯂꯤ ꯑꯃꯥꯏꯕ ꯈꯣꯃꯩ ꯍꯥꯏꯕꯗꯣ ꯑꯣꯏꯅ ꯃꯐꯝ ꯑꯁꯤꯗ ꯃꯍꯥꯛ ꯂꯩꯕ ꯇꯥꯈꯤ꯫ ꯅꯨꯃꯤꯗꯥꯡꯒꯤ ꯃꯇꯝ, ꯑꯍꯤꯡꯒꯤ ꯃꯇꯝꯗ ꯃꯍꯥꯛꯅ ꯃꯐꯝ ꯑꯁꯤꯕꯨ ꯉꯥꯛ ꯁꯦꯜꯂꯤ꯫ ꯃꯆꯥꯒꯤ ꯃꯑꯣꯡꯗꯨ ꯅꯨꯡꯁꯤꯔꯗꯨꯅ ꯃꯂꯤꯀꯥꯒꯤ ꯊꯋꯥꯏꯗꯨꯅꯁꯨ ꯃꯆꯥꯒꯤ ꯀꯨꯝꯍꯩꯕꯨ ꯌꯦꯡꯖꯔꯤ꯫ ꯅꯣꯡꯃꯒꯤ ꯅꯨꯃꯤꯠꯅꯤ, ꯑꯌꯨꯛꯀꯤ ꯃꯇꯝꯅꯤ꯫ ꯏꯁꯤꯡ ꯆꯥꯏꯕꯤꯒꯤ ꯍꯩꯀꯣꯜ ꯂꯩꯀꯣꯜ ꯃꯔꯛ ꯑꯗꯨꯗ ꯐꯝꯂꯒ ꯑꯀꯣꯏꯕꯗꯨꯕꯨ ꯌꯦꯡꯂꯤ ꯈꯣꯃꯩ꯫ ꯃꯇꯝ ꯑꯁꯤꯗ ꯇꯨꯡꯂꯣꯝꯗꯒꯤ, "ꯑꯩꯕꯨ ꯑꯃꯨꯛꯇ ꯀꯟꯕꯤꯌꯨ, ꯑꯩꯕꯨ ꯑꯃꯨꯛꯇ ꯀꯟꯕꯤꯌꯨ!" ꯅꯨꯄꯤ ꯑꯃ ꯆꯦꯟꯁꯤꯜꯂꯛꯂꯤ꯫ ꯐꯨꯛ ꯂꯥꯎꯅ ꯍꯧꯒꯠꯂꯤ ꯈꯣꯃꯩ꯫ ꯌꯦꯡꯂꯨꯕꯗ ꯃꯁꯛ ꯃꯇꯧꯅ ꯆꯪꯈꯣꯜꯂꯕꯤ ꯅꯨꯄꯤ ꯑꯃꯈꯛ ꯌꯥꯝꯅ ꯄꯥꯈꯠꯅ ꯃꯍꯥꯛꯀꯤ ꯃꯥꯏꯀꯩ ꯇꯝꯅ ꯆꯦꯟꯁꯤꯜꯂꯛꯂꯤꯕꯗꯨ ꯎꯔꯦ꯫ ꯐ꯭ꯔꯞ ꯆꯦꯟꯁꯤꯜꯂꯛꯏ꯫ ꯅꯨꯄꯤ ꯑꯗꯨ ꯃꯍꯥꯛꯀꯤ ꯇꯨꯡꯂꯣꯝꯗ ꯂꯣꯠꯂꯒ ꯂꯩꯈ꯭ꯔꯦ꯫ ꯈꯣꯃꯩꯅ ꯌꯦꯡꯂꯨꯕꯗ ꯎꯔꯔꯦ ꯂꯝꯒꯤ ꯑꯉꯥꯎꯕ ꯂꯝꯁꯟ ꯑꯃꯅ ꯇꯥꯟꯅꯔꯛꯂꯤꯕꯗꯨ꯫ ꯃꯗꯨꯗꯒꯤ ꯃꯍꯥꯛꯅ ꯍꯦꯛ ꯄꯥꯏꯕ ꯂꯤꯆꯩ ꯃꯔꯤꯗꯨ ꯄꯥꯏꯔꯒ ꯇꯥꯟꯅꯔꯛꯂꯤꯕ ꯂꯝꯁꯟꯗꯨꯒꯤ ꯃꯥꯏꯀꯩꯗ ꯊꯥꯡꯒꯠꯂꯒ ꯈꯣꯟꯖꯦꯜ ꯍꯧꯅ ꯂꯥꯎꯔꯒ ꯆꯦꯟꯁꯟꯕꯗꯒꯤ ꯂꯝꯁꯟꯗꯨꯁꯨ ꯃꯃꯥꯏ ꯂꯩꯔꯒ ꯆꯠꯈ꯭ꯔꯦ꯫ ꯈꯣꯃꯩꯅ, "ꯅꯨꯖꯥ ꯑꯣꯏꯕꯤ ꯅꯍꯥꯛꯄꯨ ꯀꯔꯤ ꯃꯔꯝꯒꯤꯗꯃꯛ, ꯀꯅꯥꯅꯣ, ꯃꯐꯝ ꯑꯁꯤꯗ ꯂꯥꯛꯈꯤꯕꯅ ꯀꯔꯤꯒꯤ?" ꯅꯨꯄꯤꯗꯨꯅ, "ꯑꯩꯒꯤ ꯃꯤꯡ ꯃꯦꯅꯀꯥ ꯀꯧꯏ꯫ ꯑꯩ ꯂꯥꯡꯊ꯭ꯔꯩ ꯄꯣꯛꯄꯤ ꯈꯨꯜ ꯑꯁꯤꯗ ꯐꯖꯔꯕ ꯍꯩꯔꯥꯡ ꯂꯩꯔꯥꯡ ꯀꯌꯥ ꯑꯁꯤꯕꯨ ꯌꯦꯡꯖꯒꯦ ꯍꯥꯏꯗꯅ ꯑꯩꯒꯤ ꯈꯣꯡꯕꯨꯔꯣꯏ ꯁꯒꯣꯜ ꯊꯧꯕ ꯃꯈꯣꯏꯁꯤꯡꯒ ꯂꯥꯛꯃꯤꯟꯅꯈꯤꯕꯅꯤ꯫ ꯑꯗꯨꯕꯨ ꯑꯩꯅ ꯈꯥꯝꯃꯣ ꯍꯥꯏꯗꯨꯅ ꯈꯥꯝꯅ ꯑꯩꯅ ꯀꯨꯝꯊꯔꯤꯉꯩ ꯃꯈꯣꯏꯗꯤ ꯂꯝꯁꯟꯅ ꯇꯥꯟꯅꯕꯗꯒꯤ ꯀꯤꯗꯅ ꯂꯣꯏꯅꯃꯛ ꯆꯦꯟꯅꯈ꯭ꯔꯦ꯫ ꯑꯩꯁꯨ ꯑꯩꯕꯨ ꯂꯪꯊꯣꯛꯂꯝꯂꯒ ꯆꯦꯟꯈꯤꯕꯗꯨꯗꯒꯤ ꯊꯋꯥꯏ ꯍꯤꯡꯅꯅꯕ ꯆꯦꯜꯂꯛꯄꯗ ꯇꯝꯕ ꯑꯣꯏꯕ ꯅꯍꯥꯛꯀ ꯊꯦꯡꯅꯔꯤꯕꯁꯤ꯫ ꯍꯥ, ꯀꯔꯤ ꯂꯝꯂꯦꯟꯗꯒꯤꯅꯣ ꯅꯨꯡꯁꯥ ꯑꯣꯏꯕꯤ? ꯋꯥꯏꯀꯣꯛꯄꯤ ꯂꯝꯗꯒꯤꯅꯤ ꯑꯩꯗꯤ꯫ ꯀꯔꯤ ꯋꯥꯏꯀꯣꯛꯄꯤ ꯂꯝ? ꯑꯣ, ꯑꯗꯨꯗꯤ ꯂꯥꯛꯂꯣ꯫ ꯏꯁꯤꯡ ꯆꯥꯏꯕꯤꯒꯤ ꯐꯖꯔꯕ ꯁꯛꯇꯝꯁꯤꯡꯁꯦ ꯌꯦꯡꯂꯣ ꯂꯥꯎ, ꯅꯄꯥꯡ ꯀꯌꯥꯅ ꯈꯣꯡꯒꯨꯜ ꯂꯤꯔꯛꯇ꯭ꯔꯤꯉꯩꯗ꯫ ꯅꯨꯄꯤ ꯑꯗꯨꯁꯨ ꯃꯥꯏꯊꯣꯡ ꯃꯃꯣꯟ ꯅꯣꯛꯅ ꯈꯣꯃꯩꯕꯨ ꯅꯨꯡꯁꯤꯕꯒꯤ ꯃꯃꯤ ꯑꯃ ꯇꯥꯅ ꯈꯣꯃꯩꯒ ꯐꯝꯃꯤꯟꯅꯗꯨꯅ ꯏꯁꯤꯡ ꯆꯥꯏꯕꯤꯒꯤ ꯊꯦꯜ ꯑꯗꯨꯗ ꯃꯈꯣꯡ ꯌꯥꯟꯊꯔꯒ ꯐꯖꯔꯕ ꯑꯀꯣꯏꯕꯒꯤ ꯁꯛꯇꯝꯗꯨꯕꯨ ꯌꯦꯡꯅ ꯃꯈꯣꯏ ꯑꯅꯤ ꯃꯥꯏꯊꯣꯡ ꯃꯃꯣꯟ ꯅꯣꯛꯅ ꯅꯨꯡꯁꯤ ꯋꯥꯔꯤꯒꯨꯝꯂꯕ ꯋꯥꯔꯤ ꯀꯌꯥꯁꯨ ꯁꯥꯈꯤ꯫ ꯃꯇꯥꯡ ꯑꯁꯤꯗ ꯏꯁꯤꯡ ꯆꯥꯏꯕꯤ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯤ꯫ ꯃꯌꯥꯝꯕꯨ ꯑꯃꯨꯛ ꯍꯟꯅ ꯕꯤꯀꯥꯁ NBSꯅ ꯏꯀꯣꯛ ꯅꯣꯟꯅ ꯈꯨꯔꯨꯝꯖꯔꯤ꯫